ꯌꯦꯡꯕꯤꯔꯤꯕ, ꯇꯥꯕꯤꯔꯤꯕ ꯄꯨꯝꯅꯃꯛꯄꯨ ꯑꯍꯥꯟꯕꯃꯛꯇꯗ ꯂꯥꯏꯕ꯭ꯔꯦꯔꯤ ꯑꯣꯐ ꯃꯅꯤꯄꯨꯔꯅ ꯈꯨꯔꯨꯝꯖꯔꯤ꯫ ꯂꯦꯡꯁꯤꯟꯕꯤꯗꯨꯅ ꯂꯩꯔꯦ, ꯏꯝꯐꯥꯜ, ꯃꯅꯤꯄꯨꯔꯗ ꯍꯧꯖꯤꯛ ꯍꯧꯖꯤꯛ ꯂꯦꯡꯁꯤꯟꯕꯤꯗꯨꯅ ꯑꯩꯅ ꯌꯥꯝꯅ ꯅꯨꯡꯁꯤꯅ ꯏꯃꯥ ꯍꯥꯏꯅ ꯀꯧꯖꯕꯤ, ꯑꯗꯨꯒ ꯄꯨꯝꯅꯃꯛꯅ ꯑꯣꯖꯥ ꯁꯔꯣꯖꯅ ꯂꯤꯡꯉꯤ ꯍꯥꯏꯅ ꯃꯤꯡꯒꯧꯕꯤꯕ ꯏꯃꯥꯕꯨꯁꯨ ꯈꯨꯔꯨꯝꯖꯔꯤ꯫ ꯑꯩꯍꯥꯛꯅꯁꯨ ꯉꯁꯤ ꯄꯨꯟꯕꯤꯔꯤꯕ ꯑꯍꯜ ꯂꯃꯟ, ꯂꯥꯏ ꯒꯨꯔꯨꯁꯤꯡ, ꯏꯆꯥꯁꯤꯡ, ꯏꯅꯥꯎꯁꯤꯡ, ꯏꯄ꯭ꯋꯥꯁꯤꯡ, ꯏꯁꯨꯁꯤꯡ, ꯈ꯭ꯋꯥꯏꯗꯒꯤ ꯕꯤꯀꯨ ꯈꯨꯕꯥꯝ 10 ꯂꯣꯟꯅꯖꯔꯒ ꯚꯛꯇꯤ ꯀꯠꯆꯔꯤ, ꯈꯣꯏꯔꯝꯖꯔꯤ, ꯀꯣꯛ ꯅꯣꯟꯖꯔꯤ꯫ ꯄꯨꯝꯅꯃꯛꯅꯁꯨ ꯑꯃꯨꯛꯇꯪ ꯇꯦꯛꯅꯤꯀꯦꯜꯂꯤ ꯆꯦꯛ ꯇꯧꯕꯤꯌꯨ, ꯑꯗꯨꯒ ꯀꯗꯥꯏꯗꯒꯤ ꯌꯦꯡꯕꯤꯔꯛꯏꯕꯅꯣ ꯍꯥꯏꯕꯗꯨ ꯁꯣꯏꯗꯅ ꯀꯃꯦꯟꯇ ꯇꯧꯕꯤꯔꯛꯎ꯫ ꯑꯗꯨꯒ ꯑꯩꯅꯁꯨ ꯇꯦꯛꯅꯤꯀꯦꯜꯂꯤ ꯑꯝꯇꯪ ꯆꯦꯛ ꯇꯧꯖꯒꯦ꯫ ꯑꯗꯣ ꯑꯩꯈꯣꯏ ꯃꯌꯥꯝꯅ ꯇꯦꯛꯅꯤꯀꯦꯜꯂꯤ ꯆꯦꯛ ꯇꯧꯔꯒ ꯁꯤꯌꯔ ꯇꯧꯔꯤꯉꯩꯁꯤꯗ ꯏꯃꯥꯅ ꯏꯃꯥ ꯀꯃꯥꯏꯅ ꯇꯧꯕꯤꯔꯤ ꯍꯥꯏꯕꯗꯨ ꯑꯩꯈꯣꯏ ꯃꯌꯥꯝꯗ ꯑꯝꯇꯪ ꯄꯥꯎꯗꯝꯕꯤꯌꯨ꯫ ꯃꯅꯤꯄꯨꯔꯒꯤ ꯋꯥꯔꯤꯁꯨ ꯈꯤꯇꯪ ꯄꯥꯎꯗꯝꯕꯤꯌꯨ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯑꯩꯍꯥꯛ ꯇꯁꯦꯡꯅ ꯉꯔꯥꯡꯒꯤ ꯋꯥꯐꯝ ꯑꯝꯇꯪ ꯑꯩꯅ ꯌꯥꯝ ꯅꯨꯡꯉꯥꯏꯈꯤꯕ ꯍꯥꯏꯖꯕ ꯇꯥꯔꯦ, ꯑꯗꯨꯃꯗꯤ ꯑꯩꯅ ꯇꯝꯖꯔꯒꯦ꯫ ꯑꯗꯨꯒ ꯂꯣꯏꯅꯅ ꯍꯧꯖꯤꯛ ꯍꯧꯖꯤꯛꯁꯦ ꯋꯦꯗꯔꯒꯤ ꯃꯇꯥꯡꯗꯁꯨ ꯌꯥꯝꯅ ꯁꯥꯒꯠꯂꯛꯄꯅ ꯃꯔꯝ ꯑꯣꯏꯗꯅ ꯐꯦꯟꯒꯨꯝꯕ ꯌꯥꯎꯗ꯭ꯔꯒꯗꯤ ꯌꯥꯝꯅ ꯑꯋꯥꯕ ꯑꯣꯏ꯫ ꯄꯨꯝꯅꯃꯛꯀꯤꯅꯤ, ꯋꯦꯗꯔ ꯍꯥꯏꯗꯤ ꯅꯦꯆꯔꯁꯤ ꯆꯦꯟꯖ ꯇꯧꯔꯛꯄꯒꯤ ꯑꯩꯈꯣꯏ ꯈꯥꯡꯐꯝ ꯊꯣꯛꯏ ꯍꯥꯏꯅ ꯑꯩ ꯑꯗꯨꯝ ꯂꯩꯖꯔꯤ꯫ ꯑꯗꯨꯒ ꯂꯣꯏꯅ ꯂꯣꯏꯅꯅ ꯉꯔꯥꯡꯁꯤ ꯑꯍꯜ ꯂꯨꯞꯇ ꯂꯩꯕꯤ ꯑꯩꯒꯤ ꯔꯥꯖꯀꯨꯃꯥꯔꯤ ꯅꯤꯔꯃꯂꯥꯅ ꯃꯥꯒꯤ ꯇꯣꯉꯥꯟꯕ ꯌꯥꯝꯅ ꯃꯃꯤꯡ ꯂꯩꯒꯗꯧꯔꯕ, ꯀꯔꯤ ꯍꯥꯏꯇꯥꯔꯦ, ꯑꯉꯥꯡꯒꯤ ꯇ꯭ꯌꯨꯁꯟ ꯁꯦꯟꯇꯔ ꯑꯃ ꯍꯥꯡꯗꯣꯛꯄꯒꯤ ꯊꯧꯔꯝ ꯑꯃ ꯌꯥꯎꯕ ꯆꯠꯆꯔꯨꯏ꯫ ꯃꯣꯏ ꯏꯆꯥ ꯏꯕꯨꯡꯉꯣ ꯑꯃ ꯂꯧꯕ ꯂꯥꯛꯄꯤꯗꯅ ꯄ꯭ꯔꯣꯒ꯭ꯔꯥꯝꯗꯨ ꯄꯨꯡ 4 ꯑꯗꯨꯋꯥꯏꯗ, 3:30, 4 ꯑꯗꯨꯋꯥꯏꯗꯒꯤ ꯍꯧꯔꯒ ꯑꯗꯨꯃꯥꯏꯅ ꯄ꯭ꯔꯣꯒ꯭ꯔꯥꯝ ꯂꯣꯏꯕ ꯐꯥꯎ ꯑꯩ ꯑꯗꯨꯝ ꯌꯥꯎꯖꯩ꯫ ꯌꯥꯝꯁꯨ ꯅꯨꯡꯉꯥꯏ꯫ ꯑꯩꯈꯣꯏ ꯄꯦꯔꯦꯟꯁꯁꯤꯡ ꯑꯗꯨꯒ ꯁ꯭ꯇꯨꯗꯦꯟꯠꯁꯤꯡ ꯂꯣꯏꯅꯃꯛ ꯊꯋꯥꯏ ꯆꯪꯕ ꯑꯣꯏꯕ, ꯊꯋꯥꯏ ꯌꯥꯎꯅ ꯃꯆꯥꯁꯤꯡꯒꯤꯗꯃꯛꯇꯅꯤ, ꯑꯣꯊꯣꯔꯤꯇꯤ ꯑꯗꯒꯤ ꯑꯩꯈꯣꯏꯒꯤ ꯀꯩꯅꯣꯁꯤꯕꯨ, ꯁꯦꯟꯇꯔꯁꯤꯕꯨ ꯂꯤꯡꯈꯠꯄꯤꯔꯤꯕ ꯏꯆꯥ ꯏꯕꯦꯝꯃ, ꯏꯆꯥ ꯏꯕꯦꯝꯃꯅ ꯄꯣꯛꯄ ꯃꯆꯥꯁꯤꯡ ꯑꯗꯨꯒ ꯐꯦꯃꯤꯂꯤꯅ ꯇꯧꯖꯔꯤ꯫ ꯑꯗꯨꯕꯨ ꯀꯣꯑꯣꯄꯔꯦꯠ ꯑꯣꯏꯕ ꯑꯃꯈꯛ ꯎꯖꯔꯛꯄ, ꯑꯗꯨꯒꯤ ꯑꯩꯅ ꯄꯥꯎ ꯇꯝꯖꯅꯤꯡꯗꯅ ꯌꯥꯝ ꯅꯨꯡꯉꯥꯏ꯫ ꯂꯣꯏꯔꯒꯁꯨ ꯑꯩꯕꯨ ꯑꯃꯨꯛ ꯊꯤꯟꯕꯤꯔꯛꯇꯅ ꯔꯥꯖꯀꯨꯃꯥꯔꯤꯁꯨ ꯌꯥꯎꯅ ꯂꯣꯏꯅꯈꯤꯕ, ꯑꯗꯨꯒ ꯃꯇꯨꯡꯗꯁꯨ ꯃꯥꯒꯤ ꯇ꯭ꯌꯨꯁꯟ ꯁꯦꯟꯇꯔꯁꯦ ꯑꯩꯈꯣꯏ ꯃꯥꯏ ꯄꯥꯛꯄ ꯑꯃ ꯑꯣꯏꯒꯅꯤ ꯍꯥꯏꯅ ꯑꯩ ꯊꯥꯖꯖꯩ꯫ ꯁꯤꯃ ꯂꯩꯔꯦ꯫ ꯑꯗꯒꯤ ꯑꯃꯨꯛ ꯃꯊꯪ ꯃꯊꯪ ꯁꯨꯝ ꯄꯥꯕꯅ ꯀꯔꯤ, ꯊꯧꯗꯣꯛꯅ ꯀꯔꯤ, ꯑꯗ ꯍꯌꯦꯡꯅ ꯀꯔꯤ, ꯉꯁꯤꯅ ꯀꯔꯤ ꯍꯥꯏꯕꯁꯤꯅ ꯑꯩꯒꯤ ꯔꯨꯇꯤꯟ ꯋꯥꯔꯛ ꯑꯣꯏꯅ ꯑꯗꯨꯝ ꯑꯩ ꯆꯠꯊꯖꯔꯤ꯫ ꯑꯗꯣ ꯉꯁꯤ ꯍꯧꯖꯤꯛ ꯍꯧꯖꯤꯛꯅ ꯑꯩ ꯖꯦꯅꯔꯦꯜ ꯁꯋꯥꯏꯖꯝꯕ ꯕꯂꯔꯥꯝꯒꯤ ꯄꯨꯟꯁꯤ ꯋꯥꯔꯤꯒꯤ ꯃꯇꯥꯡ ꯑꯃꯈꯛꯇꯪ ꯂꯧꯈꯠꯆꯒꯦ ꯍꯥꯏꯗꯅ ꯑꯩ ꯊꯧꯔꯥꯡꯖꯔꯤ꯫ ꯌꯥꯝ ꯅꯨꯡꯉꯥꯏ ꯑꯗꯨꯃꯥꯏꯅ ꯏꯃꯥꯅ ꯄꯥꯎ ꯇꯝꯕꯤꯕ꯫ ꯑꯗꯨꯗꯤ ꯑꯩꯈꯣꯏꯅ ꯉꯁꯤꯒꯤ ꯄ꯭ꯔꯣꯒ꯭ꯔꯥꯝ ꯑꯁꯤ ꯑꯗꯨꯝ ꯑꯩꯈꯣꯏ ꯌꯦꯡꯕꯤꯔꯤꯕ ꯄꯨꯝꯅꯃꯛꯅ ꯑꯗꯨꯝ ꯑꯩꯈꯣꯏ ꯁꯥꯎꯟꯁꯦ ꯑꯃꯨꯛꯇꯪ ꯀ꯭ꯂꯤꯌꯥꯔ ꯑꯣꯏꯕ꯭ꯔꯥ ꯍꯥꯏꯅ ꯑꯃꯨꯛꯇꯪ ꯐꯤꯗꯕꯦꯛ ꯑꯃꯨꯛꯇꯪ ꯇꯧꯕꯤꯔꯒꯗꯤ ꯅꯨꯡꯉꯥꯏꯖꯒꯅꯤ꯫ ꯑꯩꯒꯤꯁꯤꯗ ꯁꯥꯎꯟꯁꯦ ꯈꯤꯇꯪ ꯐꯖꯅ ꯇꯥꯗꯕ, ꯑꯗꯣ ꯏꯃꯥꯅ ꯉꯥꯡꯕꯁꯦ ꯐꯖꯅ ꯇꯥꯕꯤꯕ꯭ꯔꯥ ꯍꯥꯏꯕꯗꯣ ꯑꯃꯨꯛꯇꯪ ꯇꯝꯐꯥ ꯌꯦꯡꯕꯤꯔꯤ, ꯇꯝꯐꯥꯅ ꯑꯃꯨꯛꯇꯪ ꯀ꯭ꯂꯦꯔꯤꯐꯥꯏ ꯇꯧꯕꯤꯔꯒꯗꯤ ꯅꯨꯡꯉꯥꯏꯖꯒꯅꯤ꯫ ꯏꯆꯥ, ꯈꯤꯇꯪ ꯐꯖꯅ ꯍꯥꯏꯕꯤꯔꯛꯑꯣ꯫ ꯁꯥꯎꯟꯁꯦ ꯑꯩꯅ ꯉꯁꯤ ꯇꯦꯛꯅꯤꯀꯦꯜꯂꯤ ꯑꯩꯈꯣꯏꯁꯦ ꯑꯍꯥꯟꯕ ꯆꯪꯉꯛꯄꯗ ꯈꯤꯇꯪ ꯀꯩꯅꯣ ꯇꯧꯕ, ꯑꯗꯨ ꯈꯤꯇꯪ ꯀ꯭ꯔꯦꯛ ꯀ꯭ꯔꯦꯛ ꯂꯥꯎꯕ ꯑꯃ ꯇꯥꯕ꯭ꯔꯥ ꯍꯥꯏꯅ ꯈꯟꯕꯗ ꯑꯩꯒꯤ ꯁꯥꯏꯠꯇ ꯈꯤꯇꯪ ꯑꯣꯏꯔꯝꯕꯁꯨ ꯌꯥꯏ꯫ ꯏꯆꯦ ꯁꯥꯗꯅꯥꯁꯨ ꯌꯦꯡꯕꯤꯔꯤ꯫ ꯅꯦꯁꯤꯁꯨ ꯌꯦꯡꯕꯤꯔꯤ꯫ ꯌꯥꯝ ꯅꯨꯡꯉꯥꯏ꯫ ꯈꯔ ꯁꯦꯡꯗꯦ ꯍꯥꯏꯔꯤ ꯑꯩꯈꯣꯏꯒꯤ ꯁꯥꯎꯟꯁꯦ, ꯑꯗꯨꯅ ꯑꯗꯣ ꯏꯃꯥꯅ ꯉꯥꯡꯕꯁꯤ ꯐꯖꯅ ꯇꯥꯗꯤ ꯇꯥꯕ꯭ꯔꯥ? ꯑꯩꯅꯁꯨ ꯏꯃꯥꯒꯤ ꯁꯥꯎꯟꯁꯦ ꯉꯁꯤ ꯈꯤꯇꯪ ꯀꯩꯅꯣ ꯇꯧꯕ ꯃꯥꯜꯂꯦ꯫ ꯃꯁꯤꯗꯤ ꯅꯣꯛꯇꯣꯗ ꯉꯥꯏꯁꯜꯂꯦ꯫ ꯀꯩꯒꯤꯅꯣꯒ ꯑꯩꯅ ꯂꯥꯞꯅ ꯂꯩꯕꯅꯤꯅ ꯑꯩꯈꯣꯏ ꯃꯥꯏ ꯃꯅꯥꯛꯇ ꯆꯪꯉꯒ ꯐꯝꯕꯁꯤ ꯉꯝꯗꯕ꯫ ꯕ꯭ꯔꯦꯛ ꯇꯧꯔꯤꯁꯦ ꯑꯩꯒꯤ ꯁꯥꯎꯟꯁꯤꯔꯥ, ꯏꯃꯥꯒꯤ ꯁꯥꯎꯟꯂꯥ? ꯑꯗꯨꯝꯇꯪꯒ ꯁꯦꯡꯗꯣꯛꯄꯤꯔꯛꯑꯣ꯫ ꯏꯃꯥ, ꯅꯪ ꯀꯥꯏ ꯀꯥꯏꯗ ꯀꯔꯤ ꯀꯔꯤ ꯆꯠꯂꯨꯔꯕ? ꯋꯥꯔꯤ ꯈꯤꯇꯪ ꯁꯥꯕꯤꯔꯛꯑꯣ, ꯁꯥꯎꯟꯁꯦ ꯈꯔ ꯆꯦꯛ ꯇꯧꯈꯤꯁꯦ꯫ ꯀꯩꯅꯣꯅꯤ, ꯑꯩ ꯉꯔꯥꯡꯒꯤ ꯔꯥꯖꯀꯨꯃꯥꯔꯤꯈꯣꯏꯒꯤꯗꯨ ꯅꯠꯇꯕ, ꯑꯩ ꯅꯣꯡꯃꯗ ꯑꯩ ꯃꯐꯝ ꯑꯅꯤ ꯆꯠꯄꯗꯤ ꯍꯥꯟꯅꯁꯨ ꯑꯩ ꯀꯌꯥ ꯇꯧꯖꯗꯦ꯫ ꯅꯣꯡꯃꯒꯤ ꯃꯐꯝꯗꯨꯗ ꯑꯩꯒꯤ ꯏꯝꯄꯣꯔꯇꯦꯟ ꯄꯤꯖꯕ, ꯑꯩꯒꯤ ꯋꯥꯈꯜ ꯂꯩꯖꯕ ꯑꯗꯨꯃꯥꯏꯅ ꯇꯧꯕ꯫ ꯑꯗꯨꯒ ꯑꯅꯤꯒ ꯆꯠꯄꯁꯤꯁꯨ ꯋꯥꯏ꯫ ꯒꯥꯔꯤꯅ ꯐꯅ ꯇꯣꯡꯉꯒꯁꯨ ꯃꯐꯝ ꯑꯅꯤꯗ ꯆꯠꯄꯁꯦ ꯑꯩ ꯀꯌꯥ ꯇꯧꯖꯗꯦ꯫ ꯂꯩꯀꯥꯏꯒꯤꯒꯨꯝꯕ ꯆꯠꯇ ꯌꯥꯗꯕ, ꯑꯌꯨꯛ ꯉꯟꯇꯥ ꯆꯠꯄ ꯌꯥꯕꯒꯨꯝꯕ, ꯑꯗꯨꯒꯨꯝꯕꯗꯤ ꯑꯗꯨꯝ ꯊꯧꯗꯣꯛ ꯉꯥꯛꯇꯅꯤꯀꯣ ꯍꯥꯏꯁꯦ꯫ ꯊꯧꯗꯣꯛꯁꯦ ꯌꯥꯝ ꯀꯨꯡꯕ, ꯍꯥꯏꯕꯗꯤ ꯑꯩꯈꯣꯏꯒꯤ ꯃꯔꯤ ꯃꯇꯥ, ꯕꯥꯔꯤ ꯁꯝꯕꯟꯗ ꯏꯃꯥ ꯏꯆꯥ ꯂꯣꯏꯅ ꯂꯩꯃꯤꯟꯅꯕ ꯂꯝꯗꯝ ꯑꯣꯏꯕꯅ, ꯑꯩ ꯈꯛꯇꯗ ꯆꯤꯟꯕ ꯅꯠꯇꯦ, ꯃꯤ ꯈꯨꯗꯤꯡꯃꯛꯁꯦ꯫ ꯐꯪꯁꯟ ꯃꯆꯥ ꯃꯆꯥ, ꯑꯗꯒꯤ ꯉꯔꯥꯡꯁꯤ ꯑꯩꯈꯣꯏꯒꯤ ꯀꯩꯅꯣ, ꯑꯩꯈꯣꯏ ꯕꯟꯅꯤ ꯀꯥꯏꯅ ꯍꯥꯏꯗꯅ ꯑꯩꯈꯣꯏꯁꯨ ꯈꯤꯇꯪ ꯃꯤꯄꯥꯏꯔꯨꯔꯕꯅꯤ꯫ ꯕꯟꯁꯦ ꯑꯩꯈꯣꯏ ꯃꯅꯤꯄꯨꯔꯁꯤ ꯌꯥꯝ ꯁꯥꯊꯤꯕ ꯁꯥꯊꯤꯕ ꯊꯧ ꯌꯥꯝ ꯑꯩꯈꯣꯏꯒꯤ ꯂꯥꯏꯐꯁꯤꯗ ꯊꯦꯡꯅꯈ꯭ꯔꯦ꯫ ꯕꯟ ꯀꯣꯝꯊꯣꯛꯑꯦꯅ, ꯕꯟ ꯀꯣꯝꯊꯣꯛꯑꯦ, ꯕꯟ ꯇꯣꯛꯑꯦ, ꯌꯩꯊꯣꯛꯑꯦ, ꯕꯟ ꯇꯧꯔꯝꯕꯗꯒꯤ ꯍꯦꯟꯅ ꯍꯥꯏꯔꯀꯥꯟꯗ ꯑꯩꯒꯤ ꯍꯦꯛ ꯍꯛ ꯊꯣꯛꯄ ꯏꯅꯥꯎꯅꯨꯄꯤ ꯌꯥꯝ ꯅꯧꯔꯤꯕꯤ ꯑꯃꯒꯤ ꯃꯄꯨꯔꯣꯏꯕꯁꯨ ꯂꯩꯈꯤꯗꯦ꯫ ꯄꯦꯇ꯭ꯔꯣꯜ ꯕꯣꯝ ꯂꯪꯁꯤꯜꯂꯛꯇꯅ ꯆꯥꯛꯇꯅ ꯂꯩꯈꯤꯗꯕ, ꯑꯗꯨꯒꯨꯝꯕꯗꯨ ꯅꯤꯡꯁꯤꯡꯕꯗ ꯑꯩꯈꯣꯏꯒꯤ ꯀꯩꯅꯣꯁꯦ, ꯕꯟꯒꯨꯝꯕ ꯇꯧꯔꯒꯗꯤ ꯑꯩꯈꯣꯏꯁꯦ ꯃꯄꯥꯟꯒ ꯊꯣꯛꯅꯤꯡꯗꯕ꯫ ꯕꯟ ꯇꯣꯛꯑꯦ, ꯀꯩꯁꯨ ꯌꯥꯝ ꯀꯜꯂꯣꯏ ꯍꯥꯏꯔꯒꯁꯨ ꯑꯩꯉꯣꯟꯗ ꯏꯆꯤꯡ ꯆꯤꯡꯅꯕꯒꯨꯝꯕ, ꯃꯤ ꯈꯨꯗꯤꯡꯃꯛ ꯂꯣꯏ ꯆꯤꯡꯅꯕꯒꯨꯝꯕ ꯑꯃ ꯐꯥꯎꯕ꯫ ꯑꯗꯨꯕꯨ ꯉꯔꯥꯡꯗꯤ ꯏꯁꯣꯔꯅ ꯂꯥꯏꯕꯛ ꯐꯕꯗꯒꯤ ꯀꯔꯤꯒꯨꯝꯕ ꯑꯃꯠꯇ ꯑꯄꯟ ꯑꯔꯥꯛ ꯂꯩꯇꯦ꯫ ꯑꯗꯨꯝ ꯕꯟꯗꯨ ꯌꯥꯝ ꯀꯟꯕ ꯑꯣꯏꯈꯤꯗ꯭ꯔꯦ꯫ ꯑꯗꯨꯝ ꯁꯣꯔꯣꯛꯇ ꯒꯥꯔꯤ ꯆꯠꯂꯤ, ꯑꯗꯨꯒ ꯑꯁꯣꯝꯗꯒꯤ ꯂꯥꯛꯄ ꯃꯇꯝꯗꯗꯤ ꯀꯩꯊꯦꯜ ꯐꯖꯅ ꯀꯥꯗꯅ, ꯑꯗꯨꯒ ꯗꯨꯀꯥꯟ ꯊꯣꯡ ꯍꯥꯡꯗꯅ, ꯃꯩꯅ ꯄꯨꯡꯂꯪ ꯂꯪꯗꯅ, ꯁꯉꯥꯛꯐꯝꯒꯤ ꯕꯖꯥꯔꯒꯤ ꯑꯦꯔꯤꯌꯥꯒꯗꯣ ꯀꯔꯤꯒꯨꯝꯕ ꯑꯝꯇ ꯃꯃꯤ ꯇꯥꯍꯧꯗꯦ꯫ ꯑꯩꯈꯣꯏꯒꯤ ꯇꯤꯗꯤꯝ ꯔꯣꯗ ꯂꯥꯛꯑꯒꯁꯨ ꯇꯥꯗꯦ꯫ ꯑꯗꯨꯕꯨ ꯃꯤ ꯆꯤꯛꯄꯒꯨꯝꯕ ꯀꯩꯒꯨꯝꯕꯗꯤ ꯑꯩꯈꯣꯏꯅ ꯈꯔ ꯊꯦꯡꯅꯩ꯫ ꯑꯗꯨ ꯑꯗꯨꯃꯥꯏꯅ ꯇꯧꯗꯅ ꯃꯤ ꯍꯥꯏꯕꯗꯤ ꯃꯤꯁꯤꯡꯁꯤꯅ ꯑꯗꯨꯝ ꯃꯉꯣꯟꯗ ꯗꯥꯎꯠ ꯑꯃ ꯂꯩꯗꯅ ꯌꯥꯝ ꯊꯣꯛꯅꯤꯡꯕ ꯂꯩꯔꯒꯁꯨ ꯀꯥ ꯍꯦꯟꯅ ꯊꯣꯛꯇꯕꯗꯣ ꯑꯗꯨ ꯑꯣꯏꯕ꯫ ꯑꯗꯨꯅꯤ ꯉꯔꯥꯡ ꯐꯥꯎꯒꯤ ꯃꯅꯤꯄꯨꯔꯒꯤ ꯁꯤꯆꯨꯋꯦꯁꯟꯁꯦ꯫ ꯑꯗꯨꯅꯤ꯫ ꯑꯗꯨꯅ ꯍꯧꯖꯤꯛ ꯍꯧꯖꯤꯛ ꯑꯩꯈꯣꯏ ꯄꯥꯕꯒꯤ ꯊꯧꯔꯝꯁꯤꯗ ꯁꯥꯎꯟꯁꯤ ꯌꯥꯔꯒꯗꯤ ꯑꯩ ꯍꯧꯔꯛꯄ ꯌꯥꯔꯕ꯭ꯔꯥ, ꯀꯃꯥꯏꯅ ꯇꯧꯏ ꯍꯥꯏꯕꯗꯨ ꯑꯝꯇꯪ ꯃꯤꯌꯥꯝꯗꯒꯤ ꯑꯣꯏꯔꯒꯁꯨ ꯑꯩ ꯈꯪꯕ ꯄꯥꯝꯖꯩ꯫ ꯁꯥꯎꯟ ꯁꯨꯡꯊꯣꯛ ꯏꯃꯥꯁꯦ ꯑꯃꯨꯛ ꯃ꯭ꯌꯨꯠ ꯇꯧꯕꯤꯔꯦꯀꯣ ꯑꯩꯅ꯫ ꯑꯩꯈꯣꯏꯒꯤ ꯁꯥꯎꯟꯁꯦ ꯑꯩꯅ ꯉꯥꯡꯕ ꯀꯥꯟꯗ ꯏꯃꯥꯁꯦ ꯃ꯭ꯌꯨꯠ ꯇꯧꯔꯒꯗꯤ ꯈꯔ ꯀ꯭ꯂꯤꯌꯥꯔ ꯑꯣꯏꯔꯦ꯫ ꯑꯗꯣ ꯀꯩꯅꯣ, ꯑꯩꯈꯣꯏꯒꯤ ꯂꯤꯁꯅꯔꯗꯒꯤ ꯇꯥꯔꯦ, ꯏꯃꯥꯒꯤ ꯁꯥꯎꯟꯁꯦ ꯇꯥꯔꯦ ꯍꯥꯏꯕꯒꯤ ꯑꯩꯈꯣꯏ ꯀꯩꯅꯣ, ꯀꯟꯐꯔꯃꯦꯁꯟ ꯐꯪꯉꯦ꯫ ꯑꯗꯨꯗꯤ ꯑꯩꯅ ꯏꯃꯥꯗ ꯁꯤꯟꯅꯖꯗ꯭ꯔꯤꯉꯩꯗ ꯑꯩꯈꯣꯏꯅ ꯉꯁꯤ ꯑꯍꯨꯝꯁꯨꯕ ꯄꯥꯔꯠꯅꯦꯀꯣ ꯑꯩꯈꯣꯏꯅ ꯇꯧꯖꯔꯤꯁꯦ꯫ ꯖꯦꯅꯔꯦꯜ ꯃꯤꯡ ꯑꯣꯏꯅ ꯄꯟꯖꯔꯕꯗ ꯖꯦꯅꯔꯦꯜ ꯕꯂꯔꯥꯝ ꯁꯧꯒꯥꯏꯖꯝꯕꯒꯤ ꯄꯤꯛꯆꯔꯁꯦ ꯑꯩ ꯆꯥꯎꯅ ꯑꯃꯨꯛꯇꯪ ꯄꯨꯊꯣꯛꯆꯔꯛꯀꯦ꯫ ꯑꯗꯨꯒ ꯏꯆꯦ ꯁꯥꯗꯅꯥꯅ ꯏꯙꯧ ꯀꯧꯋꯦ, ꯑꯗꯨꯅ ꯑꯩꯈꯣꯏꯅ ꯏꯙꯧ ꯀꯧꯕ ꯌꯥꯏ꯫ ꯏꯙꯧ ꯀꯧꯔꯒ ꯑꯩꯈꯣꯏ ꯃꯌꯥꯝꯁꯦ ꯑꯝꯇꯪ ꯈꯣꯏꯔꯝꯃꯤꯟꯅꯁꯤ꯫ ꯃꯥꯒꯤ ꯂꯥꯏꯔꯤꯛꯁꯤꯗꯩꯁꯤꯗ ꯑꯩꯈꯣꯏꯅ ꯈꯪꯗꯕ ꯃꯌꯥꯝꯁꯦ ꯑꯩꯈꯣꯏ ꯌꯥꯝꯅ ꯍꯧꯖꯤꯛ ꯈꯪꯕ ꯉꯝꯃꯛꯄ ꯃꯥꯒꯤ ꯋꯥꯔꯤꯁꯤꯗꯒꯤ꯫ ꯑꯩꯈꯣꯏ ꯑꯃꯨꯛꯇꯪ ꯃꯌꯥꯝ ꯈꯨꯔꯝꯃꯤꯟꯅꯁꯤ ꯏꯙꯧꯒꯤ ꯃꯐꯝꯗ, ꯖꯦꯅꯔꯦꯜ ꯕꯂꯔꯥꯝ ꯁꯧꯒꯥꯏꯖꯝꯕ꯫ ꯑꯗꯒꯤ ꯑꯩꯅ ꯏꯃꯥꯗ ꯁꯤꯟꯅꯖꯔꯒꯦ, ꯏꯃꯥꯅ ꯉꯁꯤꯒꯤ ꯄ꯭ꯔꯣꯒ꯭ꯔꯥꯝ ꯑꯍꯨꯝꯁꯨꯕ ꯄꯥꯔꯠꯁꯤ ꯍꯧꯕꯤꯅꯕ ꯈꯨꯔꯨꯝꯖꯔꯤ꯫ ꯄꯨꯝꯅꯃꯛꯀꯤ ꯃꯐꯝꯗ ꯑꯩꯅ ꯍꯪꯒꯠꯆꯔꯤ꯫ ꯄꯥꯖꯗ꯭ꯔꯤꯉꯩꯒꯤ ꯃꯃꯥꯡꯗ ꯑꯩꯅ ꯏꯝꯄꯣꯔꯇꯦꯟ ꯑꯣꯏꯕ, ꯃꯔꯨꯑꯣꯏꯕ ꯃꯅꯤꯄꯨꯔꯒꯁꯨ ꯍꯥꯏꯔꯞ, ꯃꯅꯤꯄꯨꯔꯒꯤ ꯍꯧꯖꯤꯛ ꯍꯧꯖꯤꯛꯀꯤ ꯁꯤꯆꯨꯋꯦꯁꯟꯁꯦ ꯕꯔꯃꯤꯁ ꯔꯣꯝꯒꯤ ꯀꯔꯤ ꯀꯔꯥ ꯂꯥꯛꯄꯅꯤꯅ, ꯌꯥꯝꯅ ꯏꯝꯄꯣꯔꯇꯦꯟ ꯑꯣꯏꯕ ꯑꯃ ꯊꯦꯡꯅꯖꯔꯦ꯫ ꯑꯩꯅ ꯀꯥꯜꯂ ꯀꯥꯜꯂꯒꯗꯤ ꯄꯥꯖꯔꯦ, ꯃꯌꯥꯝ ꯄꯨꯝꯅꯃꯛꯅ ꯉꯥꯛꯄꯤꯒꯅꯤ꯫ ꯉꯁꯤ ꯑꯩꯅ ꯄꯥꯖꯒꯗꯧꯔꯤꯕꯁꯤ ꯑꯍꯨꯝꯁꯨꯕ ꯑꯦꯡꯒ꯭ꯂꯣ ꯕꯔꯃꯤꯁ ꯋꯥꯔ꯫ ꯃꯁꯤꯁꯤꯗ ꯖꯦꯅꯔꯦꯜ ꯏꯙꯧ ꯏꯕꯨꯡꯉꯣ ꯕꯂꯔꯥꯝ ꯁꯤꯡꯍꯅ ꯇꯧꯔꯝꯕ ꯊꯧꯗꯥꯡꯁꯨ, ꯑꯗꯨꯒ ꯑꯇꯣꯞꯄ ꯃꯅꯤꯄꯨꯔꯒꯤ ꯀꯟ ꯊꯧꯔꯕ ꯃꯌꯥꯝꯒꯤ ꯃꯇꯤꯛ ꯃꯒꯨꯟ ꯀꯌꯥ ꯑꯃꯁꯨ ꯁꯤꯡꯊꯥꯕꯤꯔꯤꯕ ꯄ꯭ꯔꯀꯥꯞꯁꯦ ꯑꯩ ꯂꯧꯈꯠꯆꯒꯦ꯫ ꯍꯧꯖꯤꯛ ꯍꯧꯖꯔꯛꯂꯒꯦ꯫ ꯑꯍꯨꯝꯁꯨꯕ ꯑꯦꯡꯒ꯭ꯂꯣ ꯕꯔꯃꯤꯁ ꯋꯥꯔ꯫ ꯕꯔꯃꯤꯁꯁꯤꯡꯅ ꯕ꯭ꯔꯤꯇꯤꯁꯁꯤꯡꯒ ꯉꯥꯏꯍꯥꯛ ꯂꯩꯇꯅ ꯅꯤꯡꯉꯥꯏ ꯁꯪꯗꯥꯅꯕꯗꯒꯤ ꯌꯨꯔꯣꯞꯀꯤ ꯂꯂꯣꯟꯕ ꯂꯨꯞ ꯐ꯭ꯔꯦꯟꯁ ꯃꯆꯥꯁꯤꯡꯅ ꯏꯟꯁꯤꯟꯕꯗ ꯃꯈꯣꯏꯅ ꯕꯔꯃꯥꯗ ꯃꯈꯣꯏꯒꯤ ꯈꯨꯗꯣꯡ ꯆꯥꯅꯅꯕ ꯕ꯭ꯔꯤꯇꯤꯁꯁꯤꯡꯕꯨ ꯆꯪꯍꯟꯗꯅꯅꯕ ꯍꯣꯠꯅꯕꯗꯒꯤꯅꯤ꯫ ꯍꯥꯏꯗꯤ ꯑꯃꯒ ꯑꯃꯒ ꯃꯣꯅꯣꯄꯣꯂꯤ ꯍꯥꯏꯒꯗ꯭ꯔꯥ, ꯑꯗꯨꯒ ꯏꯟꯊꯣꯛ ꯏꯟꯁꯤꯟ ꯇꯧꯕꯁꯤ ꯃꯤꯑꯣꯏꯕ ꯖꯒꯠꯇꯒꯤ ꯑꯗꯨꯝ ꯆꯠꯅꯔꯛꯄ ꯑꯣꯏ꯫ ꯃꯈꯣꯏ ꯕꯔꯃꯤꯁꯁꯤꯡꯅ ꯕ꯭ꯔꯤꯇꯤꯁꯁꯤꯡꯒ ꯈꯨꯠ ꯊꯣꯛꯅꯈꯤꯕ ꯑꯍꯥꯟꯕ ꯑꯦꯡꯒ꯭ꯂꯣ ꯕꯔꯃꯤꯁ ꯋꯥꯔ 1824ꯗꯒꯤꯅ 26 ꯑꯃꯁꯨꯡ ꯑꯅꯤꯁꯨꯕ ꯑꯦꯡꯒ꯭ꯂꯣ ꯕꯔꯃꯤꯁ ꯋꯥꯔ 1852ꯁꯨ ꯐ꯭ꯔꯦꯟꯁ ꯃꯆꯥꯁꯤꯡꯅ ꯏꯟꯁꯤꯟꯗꯨꯅ, ꯐ꯭ꯔꯦꯟꯁ ꯃꯆꯥꯁꯤꯡ ꯏꯟꯁꯤꯜꯂꯤꯕ ꯈꯨꯠꯁꯨ ꯈꯨꯠꯂꯥꯏꯅꯆꯤꯡꯕ ꯃꯇꯦꯡꯁꯤꯡ ꯄꯤꯁꯤꯟꯗꯨꯅ ꯊꯣꯛꯍꯟꯈꯤꯕ ꯉꯥꯛꯇꯅꯤ꯫ ꯃꯥꯏꯊꯤꯕꯒꯤ ꯃꯇꯝꯗꯗꯤ ꯃꯈꯣꯏ ꯐ꯭ꯔꯦꯟꯁ ꯃꯆꯥꯁꯤꯡ ꯌꯥꯎꯗ꯭ꯔꯒꯁꯨ ꯂꯥꯟ ꯊꯣꯛꯍꯟꯅꯅꯕ ꯁꯤꯟꯕ ꯁꯤꯜꯂꯝꯗꯥꯏꯒꯤ ꯃꯇꯝꯗꯗꯤ ꯃꯈꯣꯏ ꯍꯦꯛꯇꯃꯛ ꯆꯣꯡꯊꯣꯔꯛꯏ, ꯐ꯭ꯔꯦꯟꯁ ꯃꯆꯥꯁꯤꯡꯁꯦ꯫ ꯃꯔꯝ ꯑꯁꯤꯅ ꯑꯍꯨꯝꯁꯨꯕ ꯑꯦꯡꯒ꯭ꯂꯣ ꯕꯔꯃꯤꯁ ꯋꯥꯔꯁꯨ ꯊꯣꯛꯅꯅꯕꯒꯤ ꯃꯈꯣꯏꯅ ꯁꯤꯟꯕ ꯍꯧꯈꯔꯦ꯫ ꯐ꯭ꯔꯦꯟꯁ ꯑꯃꯁꯨꯡ ꯕ꯭ꯔꯤꯇꯤꯁꯁꯤꯡꯅ ꯑꯦꯁꯤꯌꯥꯒꯤ ꯂꯝꯗꯝ, ꯃꯔꯨꯑꯣꯏꯅ ꯏꯟꯗꯤꯌꯥ ꯑꯃꯁꯨꯡ ꯕꯔꯃꯥꯗ ꯂꯂꯣꯟ ꯏꯇꯤꯛꯀꯤ ꯂꯝꯗꯥꯡꯁꯤꯡꯗ ꯍꯤꯗꯥꯟꯅꯕꯒꯨꯝ ꯃꯨꯛꯅꯔꯛꯂꯤꯕꯁꯦ ꯀꯨꯏꯔꯕꯅꯤ꯫ ꯔꯣꯕꯥꯔꯠ ꯀ꯭ꯂꯥꯏꯚꯀꯤ ꯃꯈꯨꯠꯇ ꯗ꯭ꯌꯨꯄ꯭ꯂꯦꯛꯁ ꯃꯥꯏꯊꯤꯈꯤꯕꯒꯤ ꯋꯥꯐꯝ ꯏꯟꯗꯤꯌꯥꯒꯤ ꯂꯂꯣꯟ ꯏꯇꯤꯛꯀꯤ ꯁ꯭ꯇꯦꯖꯗ ꯂꯩꯈ꯭ꯔꯦ꯫ ꯃꯔꯝ ꯑꯁꯤꯅ ꯐ꯭ꯔꯦꯟꯁꯁꯤꯡꯅ ꯕ꯭ꯔꯤꯇꯤꯁꯁꯤꯡꯕꯨ ꯁꯨꯛꯅꯨꯡ ꯅꯨꯡꯁꯤꯗꯦ ꯑꯃꯁꯨꯡ ꯃꯈꯣꯏꯕꯨ ꯕꯔꯃꯥꯒꯤ ꯂꯂꯣꯟ ꯏꯇꯤꯛꯀꯤ ꯂꯝꯗꯝꯁꯤꯗ ꯆꯪꯍꯟꯅꯤꯡꯗꯦ꯫ ꯑꯗꯨꯅ ꯃꯈꯣꯏꯅ 1885ꯁꯤꯗ ꯕꯔꯃꯥꯒꯤ ꯅꯤꯡꯊꯧ ꯑꯃꯁꯨꯡ ꯃꯥꯒꯤ ꯀꯣꯔꯠꯇ ꯃꯈꯣꯏꯅ ꯁꯦꯟ ꯄꯨꯊꯣꯛꯇꯨꯅ ꯃꯇꯝꯗꯨꯗ ꯕꯔꯃꯥꯒꯤ ꯀꯣꯅꯨꯡ ꯃꯟꯗꯂꯦꯗ ꯕꯦꯡꯛ ꯑꯃ ꯍꯥꯡꯗꯣꯛꯅꯕꯒꯤ ꯋꯥꯐꯝ ꯊꯝꯗꯨꯅ ꯊꯕꯛ ꯄꯥꯏꯈꯠꯇꯨꯅ ꯕ꯭ꯔꯤꯇꯤꯁꯄꯨ ꯕꯔꯃꯥꯗ ꯆꯪꯍꯟꯗꯅꯕ ꯍꯣꯠꯅꯔꯝꯃꯤ꯫ ꯍꯥꯏꯔꯤꯕ ꯊꯧꯔꯥꯡꯁꯤꯡꯁꯤꯒꯤ ꯃꯥꯌꯣꯛꯇ ꯕ꯭ꯔꯤꯇꯤꯁꯅ ꯄꯥꯏꯈꯠꯂꯛꯄ ꯊꯕꯛꯁꯤꯡꯒꯤ ꯃꯔꯝꯗ ꯊꯝꯕꯤꯔꯝꯕ ꯈꯔꯗꯤ ꯀꯔꯤ ꯀꯔꯤꯅꯣꯕꯣ? ꯃꯤꯁꯇꯔ A.J. Morgan ꯍꯥꯏꯅ ꯕꯣꯝꯕꯦ ꯕꯔꯃꯥ ꯇ꯭ꯔꯦꯗꯤꯡ ꯀꯣꯔꯄꯣꯔꯦꯁꯟꯒꯤ ꯃꯦꯅꯦꯖꯔꯅ ꯖꯣꯟꯁꯇꯣꯟꯗ ꯑꯁꯨꯝꯅ ꯏꯔꯛꯂꯝꯃꯤ, ꯁꯥꯔ ꯖꯦꯝꯁ ꯖꯣꯟꯁꯇꯣꯟꯗ, ꯈ꯭ꯔꯤꯁꯇꯥꯕꯗ 1885ꯒꯤ ꯅꯕꯦꯝꯕꯔ ꯇꯥꯡ 15ꯗ ꯀꯕꯣ ꯇꯝꯄꯥꯛ ꯐꯥꯎꯅ ꯖꯍꯥꯖ ꯇꯣꯡꯗꯨꯅ ꯂꯥꯛꯂꯒ ꯑꯦꯂꯦꯟ ꯑꯃꯗꯤ T. ꯔꯤꯛꯁꯇꯔ ꯑꯗꯨꯒ J. ꯕ꯭ꯔꯤꯇꯣꯗ ꯇꯝꯈꯤ꯫ ꯑꯗꯨꯒ ꯃꯈꯣꯏ ꯄꯨꯝꯅꯃꯛ ꯀꯂꯦ ꯐꯥꯎꯗꯨꯅ ꯀꯣꯔꯄꯣꯔꯦꯁꯟ ꯑꯁꯤꯅ ꯁꯤꯖꯤꯟꯅꯔꯕ ꯐꯣꯔꯦꯁꯇꯔ ꯃꯌꯥꯝ ꯑꯗꯨ ꯌꯦꯡꯁꯤꯟꯅꯅꯕꯒꯤ ꯊꯕꯛ ꯄꯨꯝꯅꯃꯛ ꯃꯣꯔꯒꯥꯟꯗ ꯁꯤꯟꯅꯔꯝꯕ ꯃꯔꯝꯅ ꯃꯍꯥꯛ ꯃꯐꯝ ꯑꯗꯨ ꯊꯥꯗꯣꯛꯇꯨꯅ ꯆꯠꯂꯔꯣꯏ ꯍꯥꯏꯅ ꯂꯦꯞꯂꯝꯃꯤ꯫ ꯔꯛꯁꯇꯜ ꯕ꯭ꯔꯦꯇꯣ ꯆꯠꯂꯔꯣꯏ ꯍꯥꯏꯔꯝꯃꯤ꯫ ꯃꯔꯝ ꯑꯗꯨꯅ ꯑꯦꯂꯦꯟ ꯑꯃꯁꯨꯡ ꯔꯣꯖꯅ ꯃꯈꯣꯏ ꯌꯥꯎꯗꯅ 1885ꯒꯤ ꯅꯕꯦꯝꯕꯔ ꯇꯥꯡ 16ꯇ ꯇꯝꯄꯥꯛ ꯑꯗꯨ ꯊꯥꯗꯣꯛꯇꯨꯅ ꯆꯠꯈꯤ꯫ ꯃꯣꯔꯒꯥꯟꯅ ꯑꯃꯨꯛ ꯍꯥꯏꯔꯤꯕꯅ, ꯈ꯭ꯔꯤꯁꯇꯥꯕꯗ 1885ꯗ ꯅꯕꯦꯝꯕꯔꯒꯤ ꯇꯥꯡ 19 ꯐꯥꯎꯕ ꯀꯕꯣ ꯇꯝꯄꯥꯛꯀꯤ ꯀꯦꯟꯗꯥꯠ ꯗꯤꯕꯤꯖꯟꯗ ꯁꯥꯟꯇꯤ ꯑꯣꯏꯅ ꯂꯩꯔꯝꯃꯤ ꯑꯁꯤꯅꯤ꯫ ꯑꯗꯨꯕꯨ ꯇꯥꯡ 20ꯗꯗꯤ ꯕꯔꯃꯤꯁ ꯁꯔꯀꯥꯔꯒꯤ ꯍꯨꯀꯨꯝ ꯃꯇꯨꯡ ꯏꯟꯅ ꯃꯍꯥꯛ ꯃꯁꯥꯃꯛ ꯑꯃꯗꯤ ꯃꯍꯥꯛꯀꯤ ꯃꯔꯨꯞ ꯑꯅꯤꯃꯛꯄꯨ ꯔꯛꯁꯇꯜ ꯑꯃꯗꯤ ꯕ꯭ꯔꯤꯇꯣ ꯐꯥꯔꯒ ꯖꯦꯜꯗ ꯊꯝꯈꯤ꯫ ꯑꯗꯨꯒ ꯀꯣꯔꯄꯣꯔꯦꯁꯟꯒꯤ ꯄꯣꯠꯆꯩ ꯃꯔꯜ ꯃꯊꯨꯝ ꯄꯨꯝꯅꯃꯛ ꯃꯨꯟꯈꯤ ꯑꯁꯤꯅꯤ꯫ ꯃꯟꯗꯂꯦꯒꯤ ꯊꯨꯟꯗꯥꯎꯁꯤꯟ ꯍꯥꯏꯕ ꯑꯣꯐꯤꯁꯥꯔ ꯑꯃ ꯂꯥꯛꯂꯒ ꯑꯦꯂꯦꯟ ꯔꯣꯕꯥꯔꯠ ꯖꯦꯜꯗ ꯊꯝꯈꯤ ꯑꯁꯤꯅꯤ꯫ ꯍꯥꯏꯔꯤꯕ ꯁꯥꯍꯦꯕ ꯃꯌꯥꯝ ꯑꯁꯤꯅ ꯐꯥꯔꯤꯕꯁꯤꯗꯒꯤ ꯊꯥꯗꯣꯛꯀꯦ, ꯄꯩꯁꯥ ꯄꯤꯌꯨ ꯍꯥꯏꯗꯨꯅ ꯃꯣꯔꯒꯥꯟꯅ ꯑꯃꯨꯛꯀ ꯃꯈꯥ ꯇꯥꯅ ꯍꯥꯏꯔꯛꯂꯝꯃꯤ꯫ ꯂꯨꯄꯥ 700 ꯄꯤꯗꯨꯅ ꯕ꯭ꯔꯤꯇꯣꯕꯨ ꯊꯥꯗꯣꯛꯍꯟꯈꯤ, ꯑꯗꯨꯒ ꯑꯇꯣꯞꯄ ꯕ꯭ꯔꯤꯇꯤꯁ ꯃꯆꯥ ꯃꯌꯥꯝ ꯐꯥꯔꯤꯕ ꯑꯗꯨꯕꯨ ꯑꯃꯃꯝꯗ ꯂꯨꯄꯥ 150ꯗꯒꯤꯅ 500 ꯐꯥꯎꯕ ꯄꯤꯗꯨꯅ ꯊꯥꯗꯣꯛꯍꯟꯈꯤ꯫ ꯃꯣꯔꯒꯥꯟꯅ ꯃꯁꯥꯃꯛ ꯂꯥꯛꯂꯒ ꯕꯔꯃꯤ ꯑꯣꯐꯤꯁꯥꯔ ꯑꯗꯨꯒ ꯃꯅꯤꯄꯨꯔꯒꯤ ꯄꯣꯂꯤꯇꯤꯀꯦꯜ ꯑꯦꯖꯦꯟꯠꯀꯤ ꯃꯈꯥꯗ ꯁꯤꯐꯥꯏ ꯃꯌꯥꯝ ꯑꯃ ꯊꯨꯡꯂꯔꯒꯅꯤ ꯍꯥꯏꯅ ꯄꯥꯎ ꯑꯃ ꯇꯝꯂꯝꯃꯤ꯫ ꯄꯥꯎ ꯑꯁꯤ ꯐꯪꯕꯗ ꯊꯨꯟꯗꯥꯎꯟ ꯁꯤꯡ ꯑꯗꯨ ꯌꯥꯝ ꯁꯥꯎꯔꯝꯃꯤ꯫ ꯃꯔꯝ ꯑꯁꯤꯅ ꯑꯣꯐꯤꯁꯥꯔ ꯑꯁꯤꯅ ꯃꯣꯔꯒꯥꯟ ꯑꯃꯗꯤ ꯔꯛꯁꯔꯕꯨ ꯍꯥꯠꯈꯤꯕ ꯌꯥꯏ ꯍꯥꯏꯅ ꯆꯤꯡꯅꯕꯗꯒꯤ ꯃꯈꯣꯏꯕꯨ ꯖꯍꯥꯖꯗ ꯃꯈꯣꯏꯒ ꯂꯣꯏꯅꯅ ꯄꯨꯗꯨꯅ ꯆꯠꯈꯤꯒꯦ ꯍꯥꯏꯕꯗꯨ ꯎꯟ ꯑꯁꯤꯅ ꯌꯥꯈꯤꯗꯦ꯫ ꯃꯇꯧ ꯑꯁꯨꯝ ꯇꯧꯅ ꯕ꯭ꯔꯤꯇꯤꯁꯀꯤ ꯄ꯭ꯔꯖꯥ ꯑꯃꯠꯇ ꯄꯨꯈꯤꯗꯅ ꯊꯨꯟꯗꯥꯎꯟ ꯁꯤꯡ, ꯃꯤꯟꯖꯤꯟ ꯑꯃꯗꯤ ꯀꯜꯂꯦꯒꯤꯗꯃꯛꯇ ꯀꯦꯟꯗꯥꯠ ꯊꯥꯗꯣꯛꯇꯨꯅ ꯆꯠꯈꯤ꯫ ꯄꯥꯎ ꯑꯁꯤ ꯍꯦꯛ ꯐꯪꯕꯒ ꯖꯣꯟꯁꯇꯣꯟꯅ 1885ꯒꯤ ꯗꯤꯁꯦꯝꯕꯔ ꯊꯥꯗ ꯑꯌꯥꯄꯨꯔꯦꯜ ꯑꯣꯏꯔꯝꯕ ꯑꯗꯨꯒꯤ ꯃꯈꯥꯗ ꯃꯅꯤꯄꯨꯔ ꯁꯤꯐꯥꯏ, ꯗꯤꯁꯦꯝꯕꯔ ꯊꯥꯗ ꯕꯦꯡꯒꯣꯜ ꯏꯟꯐꯦꯟꯇ꯭ꯔꯤꯒꯤ ꯁꯤꯐꯥꯏ 50 ꯑꯃꯗꯤ ꯕꯂꯔꯥꯝ ꯁꯤꯡꯍ ꯍꯥꯏꯕ ꯃꯇꯝ ꯑꯗꯨꯒꯤ ꯑꯌꯥꯄꯨꯔꯦꯜ ꯑꯣꯏꯔꯝꯕ ꯑꯗꯨꯒꯤ ꯃꯈꯥꯗ ꯃꯅꯤꯄꯨꯔꯤ ꯁꯤꯐꯥꯏ 900 ꯄꯨꯔꯒ ꯕꯔꯃꯤꯒꯤꯗꯃꯛ ꯈꯣꯡꯁꯥꯟꯈꯤꯔꯝꯃꯤ꯫ ꯀꯕꯣ ꯇꯝꯄꯥꯛ ꯌꯧꯔꯒꯗꯤ ꯐꯤꯕꯝ ꯑꯗꯨ ꯀꯥ ꯍꯦꯟꯅ ꯐꯠꯇ꯭ꯔꯦ ꯍꯥꯏꯕꯁꯦ ꯖꯣꯟꯁꯇꯣꯟꯅ ꯈꯪꯈꯤ꯫ ꯃꯔꯝ ꯑꯗꯨꯅ ꯃꯍꯥꯛꯅ ꯆꯟꯗ꯭ꯔꯀꯤꯔꯇꯤ ꯃꯍꯥꯔꯥꯖꯗ ꯊꯪꯒꯥꯜꯒꯤ ꯃꯈꯥꯗ ꯃꯣꯔꯦꯗ ꯃꯍꯥꯛꯄꯨ ꯉꯥꯏꯗꯨꯅ ꯂꯩꯅꯅꯕ ꯃꯅꯤꯄꯨꯔꯤ ꯂꯥꯟꯃꯤ 1000 ꯑꯗꯨꯒ ꯑꯇꯣꯞꯄ ꯁꯤꯐꯥꯏ 500 ꯑꯃꯅ ꯀꯦꯟꯗꯥꯠ ꯌꯧꯅ ꯃꯍꯥꯛꯀꯤ ꯃꯅꯥꯛꯇ ꯊꯨꯅ ꯊꯥꯔꯛꯅꯕ ꯍꯥꯏꯖꯔꯝꯃꯤ꯫ ꯄꯥꯎ ꯑꯁꯤ ꯍꯦꯛ ꯐꯪꯕꯒ ꯆꯟꯗ꯭ꯔꯀꯤꯔꯇꯤ ꯃꯍꯥꯔꯥꯖꯅ ꯃꯇꯝ ꯆꯥꯅ ꯖꯣꯟꯁꯇꯣꯟꯒꯤ ꯃꯅꯥꯛ ꯌꯧꯈꯤꯅꯕ ꯂꯥꯟꯃꯤ ꯊꯥꯈꯤ꯫ ꯑꯦꯖꯦꯟ ꯑꯁꯤꯅ ꯃꯅꯤꯄꯨꯔꯤ ꯂꯥꯟꯃꯤꯒꯤ ꯃꯇꯦꯡꯇꯅ ꯀꯦꯟꯗꯥꯠ ꯏꯔꯥꯏ ꯂꯥꯏꯅ ꯂꯧꯁꯤꯟꯈꯤ꯫ ꯑꯍꯨꯝꯁꯨꯕ ꯕꯔꯃꯥꯒꯤ ꯂꯥꯟ ꯍꯧꯕꯒꯤ ꯃꯇꯨꯡ ꯅꯨꯃꯤꯠ 20ꯅꯤꯒꯤ ꯃꯇꯨꯡꯗ ꯕꯔꯃꯥꯒꯤ ꯀꯣꯅꯨꯡ ꯃꯟꯗꯂꯦ ꯑꯁꯦ ꯕ꯭ꯔꯤꯇꯤꯁꯅ ꯑꯃꯨꯛ ꯂꯧꯁꯤꯟꯈꯤ꯫ ꯂꯥꯟ ꯑꯁꯤ ꯂꯣꯏꯔꯕ ꯃꯇꯨꯡꯗꯗꯤ ꯕꯔꯃꯥ ꯄꯨꯝꯅꯃꯛ ꯑꯁꯦ ꯕ꯭ꯔꯤꯇꯤꯁ ꯁꯥꯝꯔꯥꯖ꯭ꯌꯒꯤ ꯃꯅꯨꯡꯗ ꯄꯨꯟꯁꯤꯟꯈꯔꯦ꯫ ꯌꯥꯝ ꯏꯝꯄꯣꯔꯇꯦꯟ ꯑꯣꯏꯕ ꯄꯦꯔꯦꯒ꯭ꯔꯥꯐ ꯑꯃꯅꯤꯅ ꯑꯩ ꯂꯧꯖꯩ꯫ ꯑꯗꯨꯅ 1970 ꯑꯁꯤꯅꯤ꯫ ꯃꯊꯛꯀꯤ ꯄꯤꯔꯝꯂꯤꯕ ꯋꯥꯐꯝꯁꯤꯡ ꯑꯁꯤ ꯕ꯭ꯔꯤꯇꯤꯁ ꯔꯦꯀꯣꯔꯗꯁꯤꯡꯗꯒꯤ ꯂꯧꯊꯣꯛꯇꯨꯅ ꯊꯝꯕꯤꯔꯝꯂꯕ ꯋꯥꯐꯝꯁꯤꯡꯅꯤ꯫ ꯃꯁꯤꯅ ꯃꯊꯪ ꯃꯅꯥꯎꯅꯆꯤꯡꯕ ꯑꯣꯟꯅꯕ ꯈꯔꯗꯤ ꯌꯥꯎꯔꯦ, ꯑꯗꯨꯕꯨ ꯃꯗꯨꯁꯤꯡꯗꯨꯒꯤ ꯃꯇꯥꯡꯗ ꯋꯥꯐꯝ ꯈꯔ ꯊꯝꯖꯔꯤꯁꯤ ꯀꯦꯟꯗꯥꯠꯀꯤ ꯂꯥꯟꯐꯝ ꯑꯃꯁꯨꯡ ꯂꯥꯟꯒꯤ ꯃꯇꯥꯡꯅꯤ꯫ ꯃꯁꯤꯗ ꯁꯒ꯭ꯋꯥꯏꯖꯝꯕ ꯕꯂꯔꯥꯝ ꯁꯤꯡꯍ, ꯃꯦꯖꯣꯔ ꯖꯦꯅꯔꯦꯜ ꯑꯃꯁꯨꯡ ꯆꯤꯐ ꯃꯤꯅꯤꯁꯇꯔ ꯃꯅꯤꯄꯨꯔ, ꯃꯇꯝꯗ ꯕ꯭ꯔꯤꯇꯤꯁꯅ ꯄꯤꯔꯝꯂꯤꯕ ꯀꯦꯟꯗꯥꯠ ꯂꯥꯟꯒꯤ ꯃꯦꯗꯜ ꯑꯁꯤꯒ ꯃꯔꯤ ꯂꯩꯅꯩ꯫ ꯃꯔꯝ ꯑꯁꯤꯅ ꯋꯥꯐꯝ ꯑꯁꯦ ꯄꯔꯤꯡꯗ ꯃꯈꯥꯒꯤ ꯋꯥꯐꯝꯁꯤ ꯊꯝꯖꯔꯤ꯫ ꯀꯦꯟꯗꯥꯠꯀꯤ ꯂꯥꯏꯉꯝ ꯃꯦꯗꯜ, ꯃꯊꯛꯇꯁꯨ ꯍꯥꯏꯖꯈ꯭ꯔꯦ, ꯀꯦꯟꯗꯥꯠꯀꯤ ꯂꯥꯏꯉꯝ ꯃꯦꯗꯜ ꯑꯁꯦ ꯃꯇꯝꯗꯨꯒꯤ ꯕ꯭ꯔꯤꯇꯤꯁ ꯏꯟꯗꯤꯌꯥ ꯒꯣꯔꯃꯦꯟꯅ British Crown, United Kingdom of British Empire, Emperor ꯅꯠꯇ꯭ꯔꯒ ꯀ꯭ꯋꯤꯟ ꯑꯦꯝꯄ꯭ꯔꯦꯁ ꯈꯪꯅ ꯕꯔꯃꯥ ꯃ꯭ꯌꯥꯟꯃꯥꯔꯒꯤ ꯀꯦꯟꯗꯥꯠ ꯗꯤꯕꯤꯖꯟꯗ ꯈ꯭ꯔꯤꯁꯇꯥꯕꯗ 1885ꯒꯤ ꯗꯤꯁꯦꯝꯕꯔ ꯊꯥꯗ ꯂꯥꯟꯗꯥꯗꯨꯅ ꯍꯥꯏꯔꯤꯕ ꯗꯤꯕꯤꯖꯟꯁꯦ ꯕ꯭ꯔꯤꯇꯤꯁꯅ ꯂꯧꯁꯤꯟꯕꯗ ꯇꯦꯡꯕꯥꯡꯕꯒꯤ ꯈꯣꯡꯊꯥꯡꯗ ꯂꯥꯟꯐꯝ ꯃꯥꯌꯣꯛ ꯌꯥꯕꯗ ꯑꯊꯣꯏꯕ ꯊꯧꯗꯥꯡ ꯂꯧꯈꯤꯕꯒꯤꯗꯃꯛꯇ ꯁꯋꯥꯏꯖꯝꯕ ꯕꯂꯔꯥꯝ ꯁꯤꯡꯍ ꯃꯦꯖꯣꯔ ꯖꯦꯅꯔꯦꯜ ꯑꯃꯁꯨꯡ ꯅꯠꯇ꯭ꯔꯒ ꯆꯤꯐ ꯃꯤꯅꯤꯁꯇꯔꯗ ꯄꯤꯈꯤꯕ ꯃꯦꯗꯜꯅꯤ꯫ ꯃꯁꯤ ꯍꯧꯖꯤꯛ ꯐꯥꯎꯕꯗ ꯂꯩꯔꯤ ꯑꯃꯁꯨꯡ ꯃꯁꯤꯒꯤ ꯃꯃꯥꯡ ꯊꯪꯕ ꯁꯔꯨꯛꯇꯨꯅ ꯐꯣꯇꯣ ꯑꯁꯤ ꯃꯈꯥꯗ ꯎꯠꯆꯔꯤ꯫ ꯃꯦꯗꯜ ꯃꯁꯥꯁꯤꯗ ꯔꯣꯃꯥꯟ ꯃꯌꯦꯛꯅ ꯏꯪꯂꯤꯁ ꯃꯔꯣꯟꯗ ꯀꯦꯟꯗꯥꯠ ꯂꯥꯟꯒꯤ ꯃꯦꯗꯜꯅꯤ ꯍꯥꯏꯗꯨꯅ ꯏꯗꯨꯅ ꯌꯥꯎꯖꯔꯤ꯫ ꯃꯊꯛꯇ ꯎꯠꯆꯈꯤꯕ ꯋꯥꯔꯣꯟꯗꯣ, ꯄꯥꯎ ꯑꯁꯤ ꯍꯦꯛ ꯐꯪꯕꯒ ꯖꯣꯟ ꯍꯣꯁꯇꯣꯟꯅ ꯈ꯭ꯔꯤꯁꯇꯥꯕꯗ 1885ꯒꯤ ꯗꯤꯁꯦꯝꯕꯔ ꯊꯥꯗ ꯕꯦꯡꯒꯣꯜ ꯏꯟꯐꯦꯟꯇ꯭ꯔꯤ ꯁꯤꯐꯥꯏ 50 ꯑꯃꯗꯤ ꯕꯂꯔꯥꯝ ꯁꯤꯡꯍ ꯍꯥꯏꯕ ꯃꯇꯝ ꯑꯗꯨꯒꯤ ꯑꯌꯥꯄꯨꯔꯦꯜ ꯑꯣꯏꯔꯝꯕ ꯑꯗꯨꯒꯤ ꯃꯈꯥꯗ ꯃꯅꯤꯄꯨꯔꯤ ꯁꯤꯐꯥꯏ 900 ꯄꯨꯔꯒ ꯕꯔꯃꯤꯁꯀꯤꯗꯃꯛ ꯈꯣꯡꯁꯥꯟꯈꯤꯔꯝꯃꯤ꯫ ꯍꯥꯏꯔꯤꯕ ꯕꯂꯔꯥꯝ ꯁꯤꯡꯍ ꯍꯥꯏꯕ ꯃꯇꯝ ꯑꯗꯨꯒꯤ ꯑꯌꯥꯄꯨꯔꯦꯜ ꯑꯣꯏꯔꯝꯕ ꯍꯥꯏꯕꯁꯤ ꯀꯅꯥꯅꯣ? ꯋꯥꯔꯣꯜ ꯊꯝꯕꯤꯔꯝꯂꯤꯕ ꯃꯤꯁꯛꯁꯦ ꯃꯇꯝꯗꯨꯒꯤ ꯐꯝꯂꯣꯟ ꯑꯃꯁꯨꯡ ꯐꯝ ꯄꯥꯏꯔꯤꯕ ꯃꯤꯑꯣꯏꯁꯤꯡꯒꯤ ꯃꯁꯛ ꯃꯁꯥ, ꯃꯃꯤꯡ ꯃꯊꯥ ꯅꯤꯡꯊꯤꯅ ꯈꯪꯗꯅ ꯆꯤꯂꯥꯡ ꯈꯔꯥꯡꯗ ꯍꯦꯛꯇꯃꯛ ꯍꯥꯏꯕꯅꯤ꯫ ꯃꯁꯤ ꯃꯈꯥꯗ ꯊꯝꯖꯔꯤꯕ ꯈꯨꯗꯝ ꯆꯥꯡꯗꯝꯒꯤ ꯑꯣꯏꯕ ꯋꯥꯐꯝꯁꯤꯡꯒꯤ ꯃꯤꯠꯌꯦꯡ ꯆꯤꯡꯁꯤꯟꯖꯔꯤ꯫ ꯑꯍꯥꯟꯕꯗ ꯅꯥꯎꯔꯤꯌꯥ ꯄꯨꯟꯁꯤꯒꯤ ꯀꯨꯝ ꯁꯣꯛ 1808 ꯀꯥꯂꯦꯟꯒꯤ 18ꯅꯤ ꯄꯥꯟꯕ ꯏꯔꯥꯏ ꯅꯨꯃꯤꯠ, ꯇꯥꯡ 21 ꯊꯥ 5 ꯏꯪ 1886 ꯏꯪꯗ ꯏꯕꯨꯡꯁꯤ ꯀꯇ꯭ꯋꯥꯅꯆꯤꯡꯕ ꯃꯆꯥ ꯏꯕꯨꯡꯉꯣ ꯋꯥꯡꯈꯩꯔꯥꯛꯄ, ꯆꯣꯡꯊꯥ, ꯅꯤꯜꯃꯅꯤ ꯑꯃꯁꯨꯡ ꯑꯉꯥꯡ ꯑꯇꯣꯟ, ꯄꯨꯔꯦꯟ ꯃꯦꯟꯖꯣꯔ ꯑꯁꯤꯅꯆꯤꯡꯕ ꯌꯥꯎꯔꯧꯗ ꯀꯥꯞꯅꯩꯌꯦ, 2005꯫ ꯍꯥꯎꯄꯨꯖꯥꯝꯕ ꯆꯟꯗ꯭ꯔ ꯁꯤꯡ ꯀꯨꯝ 1800 ꯏꯉꯥ ꯊꯥꯒꯤ ꯇꯔꯥꯅꯤ ꯄꯥꯟꯕ ꯅꯤꯡꯊꯧꯀꯥꯕ, ꯇꯥꯡꯁꯨ 10 ꯊꯥ 6 1878ꯗ ꯀꯥꯡꯉꯕ ꯁꯦꯂꯨꯡꯍꯟ ꯄꯅꯥ, ꯍꯖꯥꯔꯤ ꯕꯔꯗꯦꯋꯥꯟ, ꯃꯦꯖꯣꯔ ꯑꯌꯥꯄꯨꯔꯦꯜ, ꯂꯥꯏꯐꯝ ꯂꯥꯛꯄ ꯍꯣꯗꯥꯝ ꯁꯥꯃꯨ ꯁꯤꯡ, ꯁꯨꯕꯤꯗꯥꯔ ꯁꯥꯏꯈꯣꯝ ꯅꯦꯇ꯭ꯔꯖꯤꯠ ꯑꯁꯤꯗ ꯁꯤꯟꯅꯗꯨꯅ ꯅꯣꯡꯄꯣꯛꯀꯤ ꯂꯝꯕꯤ ꯈꯣꯏꯕꯨ ꯈꯥꯂꯝꯕꯤ ꯑꯅꯤ ꯃꯥꯡ ꯊꯤꯡꯗꯨꯅ ꯑꯅꯧꯕ ꯐꯥꯠꯄꯗꯤ ꯂꯝꯗꯤꯡ ꯋꯥꯡꯖꯤꯡ ꯁ꯭ꯔꯤꯖꯨꯠꯄꯥꯗ ꯆꯤꯡꯈ ꯌꯦꯛꯇꯨꯅ ꯌꯨꯡꯂꯛꯑꯦ꯫ ꯃꯊꯛꯀꯤꯁꯤꯅ ꯂꯃꯥꯏ 437꯫ ꯃꯊꯛꯀꯤꯁꯤꯗ ꯑꯌꯥꯄꯨꯔꯦꯜ ꯃꯦꯟꯖꯣꯔꯁꯤꯡꯒꯤ ꯃꯁꯛ ꯁꯦꯡꯅ ꯇꯥꯛꯂꯤ꯫ ꯂꯥꯏꯐꯝ ꯂꯥꯛꯄ ꯁꯒ꯭ꯋꯥꯏꯖꯝ ꯆꯥꯁꯦ 1871꯫ ꯁꯋꯥꯏꯖꯝꯕ ꯕꯂꯔꯥꯝ ꯕꯣꯂꯥꯏ ꯕꯤꯟꯗ ꯁꯤꯡꯒꯤ ꯃꯌꯥꯝꯕꯅꯤ꯫ ꯃꯃꯤꯡꯅ ꯁꯨꯔꯖ ꯀꯧꯏ, ꯃꯦꯟꯖꯣꯔꯁꯨꯅꯤ꯫ ꯑꯗꯨꯒ ꯃꯍꯥꯛꯁꯤꯅꯤ ꯑꯌꯥꯄꯨꯔꯦꯜ ꯃꯦꯟꯖꯣꯔ ꯃꯇꯝ ꯈꯔ 1878 ꯑꯗꯨꯋꯥꯏꯗ ꯑꯣꯏꯔꯝꯂꯤꯕꯁꯦ꯫ ꯃꯍꯥꯛꯀꯤ ꯇꯨꯡꯗ ꯑꯉꯥꯡ ꯑꯇꯣꯟꯕ, ꯈ꯭ꯋꯥꯏꯗꯩ ꯇꯣꯟꯕ ꯅꯠꯇ꯭ꯔꯒ ꯅꯤꯜꯃꯅꯤ ꯁꯤꯡ ꯑꯁꯤꯅ ꯑꯣꯏꯕꯅꯤ꯫ ꯃꯔꯝ ꯑꯁꯤꯅ 1885ꯒꯤ ꯗꯤꯁꯦꯝꯕꯔ ꯊꯥꯗ lieutenant colonel James Johnson, British political agent, ꯃꯅꯤꯄꯨꯔꯒꯤ ꯀꯦꯟꯗꯥꯠ ꯕꯔꯃꯥꯒꯤ ꯂꯥꯟ ꯆꯠꯃꯤꯟꯅꯔꯤꯕ ꯃꯤꯁꯛꯁꯦ ꯁꯒ꯭ꯋꯥꯏꯖꯝꯕ ꯕꯂꯔꯥꯝ ꯁꯤꯡꯍ, ꯖꯦꯅꯔꯦꯜ ꯆꯤꯐ ꯃꯤꯅꯤꯁꯇꯔ ꯃꯅꯤꯄꯨꯔꯒꯅꯤ꯫ ꯃꯅꯤꯄꯨꯔꯒꯤ ꯔꯣꯌꯦꯜ ꯀ꯭ꯔꯣꯅꯤꯀꯜ ꯆꯩꯊꯥꯔꯣꯜ ꯀꯨꯝꯕꯥꯕ ꯃꯇꯝꯒꯤ ꯅꯨꯃꯤꯠ 10/20, ꯍꯥꯏꯗꯤ 20, ꯁꯣꯏꯅꯔꯕꯁꯨ ꯆꯟꯈꯠꯄꯒꯤ ꯃꯑꯣꯡ ꯃꯇꯧꯗ ꯈꯔ ꯂꯥꯜꯂꯕꯁꯨ ꯑꯣꯟꯅꯔꯕꯁꯨ ꯄꯤꯔꯝꯂꯤꯕꯒꯤ ꯃꯑꯣꯡꯗꯨꯗꯤ ꯑꯁꯤꯅꯤ꯫ ꯈꯣꯏꯔꯨꯕ ꯅꯕꯆꯥꯝꯒꯤ ꯀꯨꯝꯖꯥ 1807 ꯋꯥꯛꯆꯤꯡ ꯊꯥꯒꯤ ꯍꯨꯝꯅꯤ ꯄꯥꯟꯕ ꯏꯔꯥꯏ ꯅꯨꯃꯤꯠ, ꯈ꯭ꯔꯤꯁꯇꯥꯕꯗ 1846ꯀꯤ ꯖꯅꯋꯥꯔꯤꯒꯤ ꯇꯥꯡ 8ꯗ ꯃꯆꯥ ꯏꯕꯨꯡꯉꯣ ꯋꯥꯡꯈꯩꯔꯥꯛꯄ ꯀꯨꯂꯆꯟꯗ꯭ꯔ, ꯃꯅꯥꯎ ꯏꯕꯨꯡꯉꯣ ꯁꯥꯃꯨ ꯍꯟꯖꯕ, ꯏꯕꯨꯡꯁꯤ ꯀꯤꯁꯣꯔꯖꯤꯠ ꯁꯤꯡ, ꯁꯋꯥꯏꯖꯝꯕ ꯃꯦꯟꯖꯣꯔ ꯁꯋꯥꯏꯖꯝ ꯕꯂꯔꯥꯝ ꯕꯣꯂꯥꯏ ꯕꯤꯟꯗ ꯁꯤꯡ, ꯖꯦꯅꯔꯦꯜ ꯆꯤꯐ ꯃꯤꯅꯤꯁꯇꯔ, ꯀꯥꯡꯉꯕ ꯃꯦꯟꯖꯣꯔ ꯀꯥꯡꯉꯕꯝ ꯁꯤꯗꯥꯅꯟꯗ ꯊꯪꯒꯥꯜ ꯁꯤꯡ, ꯕ꯭ꯔꯤꯒꯦꯗꯤꯌꯔ ꯖꯦꯅꯔꯦꯜ ꯄꯨꯈ꯭ꯔꯝꯕ ꯁꯥꯍꯦꯕ, lieutenant colonel sir James Johnson, CSI political agent ꯌꯥꯎꯅ ꯑꯋꯥꯗ ꯂꯥꯟ ꯆꯠꯂꯦ꯫ 28ꯅꯤ ꯄꯥꯟꯕ ꯂꯩꯕꯥꯛꯄꯣꯛꯄ ꯅꯨꯃꯤꯠ 1886 ꯐꯦꯕ꯭ꯔꯨꯋꯥꯔꯤꯒꯤ ꯇꯥꯡ 2ꯗ ꯑꯋꯥ ꯅꯥꯔꯨꯕ ꯊꯨꯡꯂꯩꯌꯦ꯫ ꯅꯣꯡꯃꯩ ꯂꯨꯡꯗꯨꯝ ꯍꯥꯏꯁꯤ ꯁ꯭ꯅꯥꯏꯗꯔ ꯔꯥꯏꯐꯜ 27, ꯁꯥꯃꯨ ꯃꯉꯥ, ꯑꯍꯨꯝ ꯁ꯭ꯅꯥꯄꯦ, ꯁꯟ ꯃꯄꯤ ꯃꯆꯥ ꯑꯁꯦ ꯈꯣꯝꯂꯛꯑꯦ ꯃꯊꯛꯀꯤꯁꯤꯗ꯫ ꯑꯁꯤꯅꯤ ꯗꯤꯁꯦꯝꯕꯔ ꯊꯥꯒꯤ 1885ꯒꯤ ꯈꯣꯡꯆꯠꯁꯤꯒ ꯀꯥꯡꯉꯕꯝ ꯊꯪꯒꯥꯜ ꯃꯦꯟꯖꯔꯅꯆꯤꯡꯕ ꯂꯥꯟꯃꯤꯒꯤ ꯑꯅꯤꯁꯨꯕ ꯈꯣꯡꯊꯥꯡ ꯑꯣꯏꯅ ꯆꯟꯗ꯭ꯔꯀꯤꯔꯇꯤ ꯃꯍꯥꯔꯥꯖꯅ ꯃꯣꯔꯣꯡ ꯊꯅꯥꯗ ꯊꯥꯖꯤꯟꯈꯤꯕꯁꯤꯅ ꯄꯨꯟꯁꯤꯟꯅꯔꯒ ꯃꯈꯣꯏꯗꯨꯅ ꯍꯜꯂꯛꯄꯒꯤ ꯈꯣꯡꯐꯝ ꯑꯗꯨ ꯐꯥꯎꯕꯒꯤ ꯑꯣꯏꯅ ꯀꯨꯝꯕꯥꯕꯗ ꯆꯠꯂꯤꯕ ꯄꯟꯗꯤꯠꯇꯨꯅ, ꯆꯟꯈꯠꯂꯤꯕ ꯄꯟꯗꯤꯠꯇꯨꯅ ꯏꯕꯅꯤ ꯍꯥꯏꯅ ꯆꯦꯠꯅ ꯊꯥꯖꯅꯩ꯫ ꯀꯦꯟꯗꯥꯠꯀꯤ ꯂꯥꯟꯐꯝ ꯃꯇꯝꯗꯨꯗ ꯆꯩꯊꯥꯔꯣꯜ ꯀꯨꯝꯕꯥꯕꯗ ꯀꯔꯤꯒꯨꯝꯕ ꯃꯃꯤ ꯑꯃꯠꯇ ꯊꯝꯂꯝꯗ꯭ꯔꯦ꯫ ꯃꯔꯝꯗꯤ ꯃꯐꯝ ꯃꯔꯥꯡ ꯈꯪꯗꯕ ꯃꯤ ꯈꯔꯕꯨ ꯑꯋꯥꯡꯕ ꯊꯥꯛꯇ ꯄꯨꯈꯠꯅꯕ ꯍꯣꯠꯅꯕꯗ ꯃꯄꯨꯛ ꯁꯦꯡꯗꯕ ꯄꯟꯗꯤꯠ ꯈꯔ ꯑꯃꯅ ꯊꯧꯔꯝꯁꯤꯒꯤ ꯗꯥꯏꯇ ꯂꯧꯈꯤ꯫ ꯃꯇꯝꯗꯨꯗꯁꯨ ꯃꯕꯨꯛ ꯁꯦꯡꯗꯕꯒꯁꯨ ꯌꯥꯝ ꯂꯩꯖꯥꯠꯅꯤ꯫ ꯍꯥꯏꯕꯁꯦ ꯇꯨꯡ ꯇꯥꯔꯛꯄ ꯆꯍꯤ 5-6ꯀꯤ ꯃꯇꯝꯗ ꯊꯣꯛꯄ ꯊꯧꯗꯣꯛ ꯋꯥꯊꯣꯛ ꯏꯔꯤꯕ ꯆꯩꯊꯥꯔꯣꯜ ꯀꯨꯝꯕꯥꯕꯗ ꯅꯩꯅꯕꯤꯔꯕꯗꯤ ꯊꯦꯡꯅꯕꯤꯒꯅꯤ꯫ ꯃꯇꯨꯡ ꯇꯥꯔꯛꯄꯗ ꯃꯤꯑꯣꯏ ꯑꯃ ꯑꯅꯤꯅꯁꯨ ꯑꯣꯏꯗꯕ ꯃꯅꯤꯄꯨꯔꯒꯤ ꯁꯨꯛꯂꯩ ꯂꯩꯈꯤꯗꯕ ꯂꯥꯟꯃꯤ ꯐꯝꯗꯣꯜ ꯃꯦꯖꯔ ꯖꯦꯅꯔꯦꯜ ꯑꯁꯦ ꯕ꯭ꯔꯤꯒꯦꯗꯤꯌꯔ ꯖꯦꯅꯔꯦꯜꯒ ꯃꯥꯟꯅꯕ ꯐꯝꯅꯤ꯫ ꯀꯣꯟꯅꯊꯪꯗ ꯑꯀꯣꯟꯕꯒꯤ ꯃꯃꯤꯡꯁꯤꯅ ꯑꯍꯥꯟꯕꯒꯤ ꯃꯃꯤꯡꯁꯤ ꯑꯣꯜꯂꯛꯈꯤꯕꯅꯤ ꯑꯃꯁꯨꯡ ꯕ꯭ꯔꯤꯒꯦꯗꯤꯌꯔ ꯖꯦꯅꯔꯦꯜꯁꯦ ꯃꯩꯇꯩ ꯃꯆꯥꯗ ꯀꯥꯡꯉꯕ ꯊꯪꯒꯥꯜꯗꯃꯛ ꯑꯣꯏꯈꯤ꯫ ꯀꯥꯡꯕ ꯊꯪꯒꯥꯜꯗꯃꯛ ꯑꯣꯏꯈꯤ꯫ ꯐꯝꯁꯤ ꯍꯦꯛꯇ ꯃꯈꯣꯏꯅ ꯑꯣꯏꯍꯟꯅꯤꯡꯕ ꯃꯤ ꯑꯃꯕꯨ ꯑꯣꯏꯍꯜꯂꯤ꯫ ꯃꯗꯨꯒꯤ ꯃꯊꯛꯇ ꯍꯥꯞꯀꯠꯈꯤꯗꯨꯅ ꯃꯅꯤꯄꯨꯔꯗ ꯂꯩꯈꯤꯗꯕ ꯂꯦꯐꯇꯤꯅꯦꯟꯠ ꯖꯦꯅꯔꯦꯜ ꯐꯥꯎꯕꯗꯁꯨ ꯊꯥꯡꯒꯠꯂꯤ꯫ ꯑꯗꯨꯕꯨ ꯃꯤꯁꯛꯇꯨ ꯀꯔꯤ ꯇꯧꯈꯤꯕꯒꯦ ꯍꯥꯏꯕꯗꯨꯗꯤ ꯅꯝꯊꯥꯛ ꯃꯌꯥꯝꯗꯣ ꯏꯇꯤꯍꯥꯁꯅ ꯎꯠꯂꯛꯄ ꯃꯇꯝꯗ ꯁꯥꯐꯅꯕ ꯂꯝꯕꯤ ꯌꯥꯠꯍꯧꯕꯅ ꯑꯐꯕ ꯑꯣꯏꯒꯅꯤ꯫ ꯑꯁꯨꯝꯅ ꯑꯃ ꯄꯨꯈꯠꯅꯕ ꯍꯣꯠꯅꯕꯗ ꯑꯃ ꯅꯝꯊꯕ ꯂꯥꯛꯅꯕꯒꯤ ꯊꯧꯑꯣꯡ ꯑꯁꯦ ꯁꯧꯒꯥꯏꯖꯝꯕ ꯕꯂꯔꯥꯝ ꯁꯤꯡꯍ ꯐꯨꯜ ꯖꯦꯅꯔꯦꯜꯁꯤꯕꯨ ꯂꯥꯡꯗ ꯊꯨꯔꯕ ꯃꯤꯁꯛ ꯑꯃꯅꯤ꯫ ꯃꯅꯤꯄꯨꯔꯅ ꯃꯁꯥꯒꯤ ꯂꯝꯈꯩ ꯌꯥꯠꯅꯕꯒꯤꯕꯨ ꯑꯣꯏꯔꯕꯁꯨ, ꯕ꯭ꯔꯤꯇꯤꯁꯀꯤ ꯃꯇꯦꯡ ꯄꯥꯡꯕꯒꯤꯁꯨ ꯑꯣꯏꯔꯕꯁꯨ, ꯀꯦꯟꯗꯥꯠꯀꯤ ꯇꯝꯊꯤꯔꯕ ꯂꯥꯟꯐꯝꯁꯤꯗ ꯁꯣꯛꯅꯈꯤꯕ ꯂꯥꯟ ꯑꯃꯁꯨꯡ ꯅꯪꯈꯤꯕ ꯂꯥꯟꯊꯦꯡꯒꯤ ꯑꯋꯥꯕ ꯑꯃꯗꯤ ꯑꯅꯥꯗꯨꯗꯤ ꯏꯝꯐꯥꯜꯗ ꯀꯣꯅꯨꯡꯗ ꯈꯣꯔꯖꯩ ꯄꯥꯏꯔꯤꯕ ꯄꯟꯗꯤꯠꯁꯤꯡꯅ ꯈꯪꯐꯝ ꯊꯣꯛꯇꯦ꯫ ꯃꯔꯝꯗꯤ ꯃꯈꯣꯏꯒꯤ ꯃꯇꯝꯗꯨꯗ ꯃꯣꯏꯒꯤ ꯏꯃꯨꯡ ꯃꯅꯨꯡ ꯅꯨꯄꯤ ꯑꯉꯥꯡꯒ ꯅꯣꯛꯃꯤꯟꯅꯗꯨꯅ ꯋꯥꯔꯤ ꯁꯥꯟꯅꯔꯤ꯫ ꯑꯗꯨꯕꯨ ꯕ꯭ꯔꯤꯇꯤꯁ ꯃꯆꯥꯁꯤꯡꯅꯗꯤ ꯃꯗꯨꯒꯤ ꯑꯋꯥꯕꯗꯨ ꯈꯥꯡꯗꯨꯅ, ꯈꯪꯗꯨꯅ ꯅꯤꯡꯁꯤꯡꯅꯕꯒꯤ ꯂꯪꯂꯥ ꯂꯪꯖꯤꯟ ꯑꯃꯇꯪ ꯑꯣꯏꯔꯕꯁꯨ ꯊꯝꯂꯝꯃꯤ꯫ ꯃꯗꯨ ꯀꯦꯟꯗꯥꯠꯀꯤ ꯂꯥꯟꯉꯝ ꯃꯦꯗꯜ ꯑꯁꯤꯅꯤ꯫ ꯏꯕꯨꯡ ꯁꯤꯖ ꯁꯅꯥꯈ꯭ꯌꯥ ꯕꯣꯔꯖꯥꯎꯕꯒꯤ ꯂꯥꯟ꯫ ꯑꯁꯨꯝꯅ ꯑꯩꯅ ꯃꯊꯪꯗ ꯆꯠꯊꯖꯔꯛꯀꯗꯧꯔꯤꯕꯁꯤ ꯊꯋꯥꯏꯖꯝꯕ ꯕꯂꯔꯥꯝ ꯁꯤꯡꯍꯒꯤ ꯑꯔꯣꯏꯕ ꯈꯣꯡꯆꯠꯇꯣ꯫ ꯑꯩ ꯃꯁꯤ ꯌꯥꯝꯅ ꯀꯩꯅꯣ ꯑꯣꯏꯅꯤꯡꯉꯤ꯫ 1887ꯀꯤ ꯆꯍꯤꯁꯦ ꯃꯩꯗꯤꯡꯉꯨ ꯁꯨꯔꯆꯟꯗ꯭ꯔ ꯁꯤꯡꯍ, ꯀꯣ, 1886ꯇꯒꯤꯅ 90ꯒꯤ ꯐꯝꯕꯥꯜ ꯆꯣꯡꯕꯒꯤ ꯆꯍꯤꯅꯤ, ꯍꯥꯏꯗꯤ ꯃꯥ ꯅꯤꯡꯊꯧ ꯑꯣꯏꯔꯝꯕꯒꯤꯗꯣ꯫ ꯃꯩꯗꯤꯡꯉꯨꯁꯤꯅ ꯆꯤꯡꯂꯦꯟ ꯂꯥꯟꯊꯥꯕ ꯍꯥꯏꯕ ꯐꯝꯕꯥꯜꯒꯤ ꯃꯤꯡ, ꯀꯣꯔꯣꯅꯦꯁꯟ ꯅꯦꯝ, ꯃꯁꯤꯗ ꯉꯥꯡꯕꯝ ꯆꯅꯨ ꯂꯩꯍꯥꯎ ꯅꯠꯇ꯭ꯔꯒ ꯁꯔꯅꯃꯌꯤ ꯈ꯭ꯋꯥꯏꯅ ꯉꯥꯡꯕꯤ ꯃꯍꯥꯔꯥꯅꯤ ꯍꯥꯏꯅ ꯃꯩꯇꯩ ꯂꯩꯃ ꯈꯣꯌꯣꯏꯔꯣꯟ ꯀꯧꯕ ꯂꯩꯁꯪꯈꯣꯝꯕꯤ ꯍꯥꯏꯕ ꯐꯝꯕꯥꯜ ꯃꯤꯡꯊꯣꯜꯁꯤ ꯂꯧꯗꯨꯅ ꯆꯍꯤꯁꯤꯒꯤ ꯖꯨꯟ ꯊꯥꯒꯤ ꯇꯥꯔꯤꯛ 16, ꯃꯩꯇꯩꯒꯤ ꯀꯨꯝꯕꯥꯔꯣꯟꯗ ꯁꯣꯛ 1809 ꯏꯉꯥꯒꯤ 25ꯅꯤ ꯄꯥꯟꯕ, ꯉꯥꯛꯄꯤꯒꯅꯤ, ꯏꯉꯥꯒꯤ 25ꯅꯤ ꯄꯥꯟꯕ ꯁꯒꯣꯜꯁꯦꯟ ꯅꯨꯃꯤꯠꯇ ꯀꯪꯂꯥ ꯐꯝꯕꯥꯜ ꯇꯣꯡꯈꯤ꯫ ꯃꯁꯤ ꯌꯥꯝꯅ ꯏꯝꯄꯣꯔꯇꯦꯟ ꯑꯣꯏꯕ ꯁꯔꯨꯛ ꯑꯃꯅꯤ꯫ ꯍꯥꯏꯔꯤꯕ ꯐꯝꯕꯥꯜ ꯇꯣꯡꯕꯁꯤ ꯊꯥꯔꯒ ꯊꯋꯥꯏꯖꯝꯕ ꯕꯂꯔꯥꯝ ꯁꯤꯡꯍꯅ ꯃꯩꯇꯩꯒꯤ ꯃꯕꯨꯡꯉꯣꯁꯤꯡ ꯑꯣꯏꯅ ꯊꯦꯡꯅꯈꯤꯕꯁꯦ ꯃꯩꯇꯩ ꯅꯤꯡꯊꯧꯒꯤ ꯃꯁꯤꯡ ꯃꯉꯥ, ꯅꯤꯡꯊꯧꯔꯣꯟ ꯇꯔꯨꯛ, ꯍꯥꯏꯕꯗꯤ ꯔꯥꯖꯥ ꯒꯝꯚꯤꯔ ꯁꯤꯡꯍ, 1825ꯗꯩꯅ 34 ꯐꯥꯎꯕ, ꯔꯥꯖꯥ ꯆꯟꯗ꯭ꯔꯀꯤꯔꯇꯤ, ꯅꯤꯡꯊꯦꯝ ꯄꯤꯁꯛ, ꯆꯟꯗ꯭ꯔꯀꯤꯔꯇꯤꯗꯤ ꯉꯁꯥꯏꯒꯤ ꯀꯩꯅꯣꯁꯦ, ꯑꯩꯈꯣꯏꯒꯤ ꯑꯋꯥꯕꯨ ꯎꯗꯥꯔ ꯇꯧꯔꯕ ꯃꯇꯨꯡꯗ, ꯑꯩꯈꯣꯏꯒꯤ ꯒꯝꯚꯤꯔ ꯁꯤꯡꯍ ꯑꯗꯨꯒ ꯅꯔꯁꯤꯡꯍꯅ, ꯀꯩꯅꯣ, ꯕ꯭ꯔꯤꯟꯗꯥꯕꯟ ꯆꯟꯗ꯭ꯔ ꯈꯣꯏꯔꯝꯃꯤꯉꯩꯗ ꯊꯥꯡꯒꯤ ꯊꯧꯒꯜ ꯇꯧꯈꯤꯕ, ꯑꯗꯨꯗ ꯄꯤꯛꯈ꯭ꯔꯕ ꯆꯍꯤ 2ꯇ ꯉꯥꯏꯔꯤꯕ ꯔꯥꯖꯥ ꯆꯟꯗ꯭ꯔꯀꯤꯔꯇꯤ ꯅꯤꯡꯊꯦꯝ ꯄꯤꯁꯛꯁꯤ ꯃꯇꯝꯗꯨꯗ ꯃꯥ ꯃꯥꯡꯈ꯭ꯔꯦꯅ ꯇꯧꯔꯒ ꯀꯁꯥꯔꯗ ꯆꯦꯟꯗꯨꯅ ꯂꯣꯠꯂꯝꯕ ꯑꯗꯨꯒꯨꯝꯕ ꯔꯥꯖꯥ ꯆꯟꯗ꯭ꯔꯀꯤꯔꯇꯤ ꯅꯤꯡꯊꯦꯝ ꯄꯤꯁꯛ, 1833 44, ꯃꯩꯗꯤꯡꯉꯨ ꯔꯥꯖꯥ ꯅꯔꯁꯤꯡꯍ, 1844ꯗꯩꯅ 50, ꯔꯥꯖꯥ ꯗꯦꯕꯦꯟꯗ꯭ꯔ ꯁꯤꯡ 1850, ꯃꯩꯔꯤꯡꯉꯨ ꯆꯟꯗ꯭ꯔꯀꯤꯔꯇꯤ ꯁꯤꯡ 1850ꯗꯩꯅ 66 ꯀꯨꯏꯅ ꯄꯥꯜꯂꯤ꯫ ꯔꯥꯖꯥ ꯁꯨꯔꯆꯟꯗ꯭ꯔ 1886ꯇꯒꯤꯅ 49, 90 ꯑꯁꯤꯅꯆꯤꯡꯕꯅꯤ꯫ ꯃꯩꯔꯤꯡꯉꯨ ꯁꯨꯔꯆꯟꯗ꯭ꯔꯅ ꯐꯝꯕꯥꯜ ꯇꯣꯡꯈꯤꯕꯁꯦ ꯃꯩꯇꯩ ꯂꯩꯕꯥꯛꯇ ꯅꯤꯡꯊꯧꯅ ꯐꯝꯕꯥꯜ ꯇꯣꯡꯕꯒꯤ ꯋꯥꯌꯦꯟ ꯑꯃꯁꯨꯡ ꯆꯠꯅꯕꯤ ꯃꯇꯨꯡ ꯏꯟꯅ ꯍꯥꯏꯔꯤꯕ ꯃꯇꯝꯁꯤꯗ ꯐꯝꯕꯥꯜ ꯂꯥꯟ ꯆꯠꯄꯒꯤ ꯋꯥꯐꯝꯁꯤꯒ ꯂꯥꯟ ꯆꯠꯅꯕꯒꯤꯗꯃꯛꯇ ꯀꯟ ꯊꯧꯔꯕ ꯅꯍꯥ ꯑꯃꯒ ꯁꯥ ꯂꯥꯟꯗ ꯍꯩꯔꯕ ꯑꯍꯜ ꯑꯃꯒ ꯑꯅꯤꯁꯤ ꯈꯜꯂꯝꯃꯤ꯫ ꯑꯃꯁꯨꯡ ꯃꯈꯣꯏꯗꯨꯗꯤ ꯃꯇꯝꯗꯨꯒꯤ ꯁꯦꯅꯥꯄꯇꯤ ꯇꯤꯀꯦꯟꯗ꯭ꯔꯖꯤꯠ ꯕꯤꯔ ꯁꯤꯡ ꯑꯃꯁꯨꯡ ꯃꯟꯇ꯭ꯔꯤ ꯖꯦꯅꯔꯦꯜ ꯁꯋꯥꯏꯖꯝꯕ ꯕꯂꯔꯥꯝ ꯑꯁꯤꯅꯤ꯫ ꯑꯅꯤ ꯈꯜꯂꯤꯗꯨꯒꯤ ꯃꯅꯨꯡꯗ ꯑꯅꯤꯁꯦ ꯈꯜꯂꯤꯕ ꯃꯤꯁꯛꯁꯤꯡꯗꯣ ꯃꯇꯝꯁꯤ 1887ꯀꯤ ꯖꯨꯟꯒꯤ ꯇꯥꯡ 19 ꯁꯦꯅꯥꯄꯇꯤ ꯇꯤꯀꯦꯟꯗ꯭ꯔꯖꯤꯠ ꯕꯤꯔ ꯁꯤꯡꯍ ꯃꯁꯥꯒꯤ ꯆꯍꯤ 31ꯒ ꯊꯥ 6 ꯅꯨꯃꯤꯠ 20ꯅꯤ, ꯑꯗꯨꯒ 1855ꯒꯤ ꯗꯤꯁꯦꯝꯕꯔꯒꯤ ꯇꯥꯡ 29 ꯊꯥꯡꯖ ꯅꯨꯃꯤꯠꯇ ꯄꯣꯛꯄꯅꯤ꯫ ꯑꯃꯁꯨꯡ ꯁꯋꯥꯏꯖꯝꯕ ꯕꯂꯔꯥꯝ ꯁꯤꯡꯍꯅ ꯃꯁꯥꯒꯤ ꯆꯍꯤ 42 ꯁꯨꯔꯦ꯫ ꯍꯥꯏꯔꯤꯕ ꯑꯗꯨ ꯑꯣꯏꯗꯨꯅꯁꯨ ꯃꯩꯇꯩ ꯐꯝꯅꯥꯏꯕ ꯑꯅꯤꯁꯦ ꯐꯝꯕꯥꯜ ꯂꯥꯟ ꯆꯠꯃꯤꯟꯅꯈꯤ꯫ ꯃꯗꯨꯗꯤ ꯈꯨꯟꯗꯣꯡꯕ ꯕꯣꯜꯁꯤꯡꯒꯤ ꯀꯨꯝꯖꯥ 1809 ꯏꯉꯥ ꯊꯥꯒꯤ 28ꯅꯤ, ꯏꯉꯥ ꯊꯥꯒꯤ 28ꯅꯤ, ꯂꯪꯃꯥꯏꯖꯤꯡ 1887ꯀꯤ ꯖꯨꯟꯒꯤ ꯇꯥꯔꯤꯛ 19ꯗ ꯃꯅꯥꯎ ꯏꯕꯨꯡꯉꯣ ꯁꯦꯅꯥꯄꯇꯤ ꯁꯋꯥꯏꯖꯝꯕ ꯃꯦꯖꯣꯔ ꯑꯗꯨꯒ ꯁꯣꯃꯔꯥ ꯐꯝꯕꯥꯜ ꯂꯥꯟꯅꯅꯕ ꯆꯠꯂꯦ꯫ ꯍꯥꯏꯗꯤ ꯁꯋꯥꯏꯖꯝꯕ ꯃꯦꯖꯣꯔꯁꯦ꯫ ꯑꯗꯨꯒ ꯏꯉꯦꯟꯒꯤ ꯊꯥꯒꯤ 21ꯅꯤ ꯄꯥꯟꯕ ꯅꯤꯡꯊꯧꯀꯥꯕ, ꯖꯨꯂꯥꯏꯒꯤ ꯇꯥꯔꯤꯛ 11, 1887ꯇ ꯃꯅꯥꯎ ꯏꯕꯨꯡꯉꯣ ꯁꯦꯅꯥꯄꯇꯤ ꯁꯋꯥꯏꯖꯝꯕ ꯃꯦꯖꯣꯔ ꯐꯝꯕꯥꯜ ꯂꯥꯟꯅꯕ ꯊꯨꯡꯂꯩꯌꯦ꯫ ꯐꯥꯔꯛꯄ ꯂꯥꯟꯗꯤ ꯏꯕꯨꯡꯕꯅꯆꯤꯡꯕ ꯂꯥꯟ 10 ꯐꯥꯔꯛꯑꯦ, ꯍꯥꯏꯗꯤ ꯃꯤ 10 ꯐꯥꯕꯗꯨꯅꯤ꯫ ꯑꯗꯨꯒ ꯏꯔꯣꯏ 17, ꯁꯟꯗꯪ ꯃꯔꯤ, ꯁꯥꯃꯨ ꯑꯅꯤꯁꯨ ꯄꯣꯔꯛꯑꯦ꯫ ꯑꯗꯨꯗꯤ ꯅꯨꯃꯤꯠꯇ ꯀꯪꯂꯥ ꯐꯝꯕꯥꯜ ꯇꯣꯡꯉꯦ꯫ ꯃꯊꯛꯀꯤꯁꯤꯗ 472 ꯑꯁꯤꯅꯤ꯫ ꯍꯥꯏꯔꯤꯕ ꯂꯥꯟꯒꯤ ꯈꯣꯡꯆꯠ ꯂꯥꯟꯆꯠ ꯑꯁꯦ ꯁꯋꯥꯏꯖꯝꯕ ꯕꯂꯔꯥꯝ ꯁꯤꯡꯍ ꯖꯦꯅꯔꯦꯜꯒꯤ ꯑꯔꯣꯏꯕ ꯈꯣꯡꯆꯠꯅꯤ, ꯂꯥꯟꯒꯤ ꯈꯣꯡꯆꯠꯅꯤ꯫ ꯃꯁꯤꯒꯤ ꯃꯇꯨꯡꯗꯒꯤꯗꯤ ꯃꯍꯥꯛꯀꯤ ꯍꯛꯆꯥꯡꯒꯤ ꯐꯤꯕꯝ ꯐꯠꯂꯛꯇꯕꯒꯤ ꯃꯇꯨꯡ ꯏꯟꯅ ꯂꯩꯈꯤꯕ꯭ꯔꯥ ꯍꯥꯏꯅ ꯈꯟꯖꯩ꯫ ꯆꯍꯤꯒꯤ ꯆꯩꯊꯥ ꯆꯥꯕꯗ ꯃꯤꯑꯣꯏꯕꯒꯤ ꯍꯛꯆꯥꯡꯗ ꯃꯜꯂꯛꯄ ꯍꯥꯏꯕꯁꯦ ꯃꯍꯧꯁꯥꯒꯤ ꯋꯥꯌꯦꯜꯅꯤ, ꯍꯥꯏꯗꯤ ꯑꯩꯈꯣꯏ ꯑꯍꯜ ꯑꯣꯏꯁꯜꯂꯛꯄꯗꯣ꯫ ꯍꯥꯏꯔꯤꯕ ꯋꯥꯌꯦꯜꯁꯤ ꯀꯅꯥꯅꯁꯨ ꯉꯥꯛꯇꯕ ꯉꯝꯈꯤꯗꯦ, ꯍꯥꯏꯗꯤ ꯑꯍꯜ ꯑꯣꯏꯔꯒ ꯁꯣꯛꯂꯛꯄꯁꯦ ꯀꯅꯥꯅꯁꯨ ꯃꯗꯨ ꯅꯝꯈꯥꯏꯈꯤꯕ ꯉꯝꯈꯤꯗꯦ꯫ ꯖꯒꯠꯀꯤ ꯃꯄꯨꯅꯤ ꯍꯥꯏꯔꯤꯕ ꯕꯤꯁꯅꯨꯒꯤ ꯃꯤꯑꯣꯏ ꯃꯄꯣꯛꯀꯤ ꯂꯥꯡꯑꯣꯟꯁꯤꯡ ꯄꯔꯁꯨꯔꯥꯝ, ꯔꯥꯝꯆꯟꯗ꯭ꯔ, ꯀ꯭ꯔꯤꯁꯅꯅꯆꯤꯡꯕ ꯑꯃꯠꯇꯅꯁꯨ ꯃꯍꯧꯁꯥꯒꯤ ꯋꯥꯌꯦꯜꯁꯤꯕꯨ ꯏꯟꯗꯕ ꯉꯝꯈꯤꯗꯦ꯫ ꯃꯣꯏꯁꯨ ꯂꯣꯏꯅꯃꯛ ꯄꯨꯟꯁꯤ ꯂꯣꯏꯈꯤꯕ ꯉꯥꯛꯇꯅꯤ꯫ ꯃꯔꯝ ꯑꯁꯤꯗꯒꯤ ꯃꯤꯑꯣꯏꯕ ꯄꯨꯝꯅꯃꯛꯅ ꯃꯁꯤꯕꯨ ꯏꯜꯂꯤꯕꯅꯤ꯫ ꯋꯥꯈꯣꯝ ꯋꯥꯈꯩ ꯍꯥꯏꯗꯅ ꯑꯃꯁꯨ ꯂꯩꯔꯝꯃꯦ꯫ ꯁꯒꯥꯏꯖꯝꯕ ꯕꯂꯔꯥꯝ ꯁꯤꯡꯍ ꯃꯍꯥꯛꯀꯤ ꯄꯨꯟꯁꯤꯒꯤ ꯑꯍꯥꯟꯕ ꯂꯩꯉꯥꯛꯂꯣꯟꯒꯤ ꯈꯣꯡꯐꯝꯗ ꯃꯔꯩꯄꯥꯛ ꯃꯔꯝꯗꯝꯕꯨ ꯌꯦꯛꯅꯕꯒꯤ ꯃꯈꯨꯠꯇꯒꯤ ꯍꯟꯗꯣꯛꯅꯕꯒꯤꯗꯃꯛꯇ ꯃꯁꯥꯒꯤ ꯆꯍꯤ 19 ꯈꯛꯇ ꯉꯥꯏꯔꯤꯉꯩ, 1924ꯗ ꯁꯤꯐꯥꯏ ꯈꯟꯗꯨꯅ ꯂꯥꯟꯃꯤ ꯑꯃ ꯑꯣꯏꯅ ꯂꯩꯉꯥꯛꯂꯣꯟ ꯄꯨꯟꯁꯤꯗ ꯈꯣꯡꯗꯥꯔꯛꯈꯤ꯫ ꯌꯥꯝ ꯉꯜꯂꯤ, ꯆꯍꯤ 19ꯗ꯫ ꯃꯍꯥꯛ ꯃꯃꯥ ꯂꯩꯕꯥꯛ ꯃꯅꯤꯄꯨꯔꯕꯨ 1825ꯒꯤ ꯖꯨꯟ ꯊꯥꯗ ꯍꯟꯗꯣꯛꯂꯒ 1826ꯀꯤ ꯐꯦꯕ꯭ꯔꯨꯋꯥꯔꯤ ꯊꯥꯗ ꯃꯅꯤꯄꯨꯔ ꯂꯣꯕꯤ ꯁꯤꯐꯥꯏꯒꯤ ꯃꯁꯤꯡ 37 ꯑꯣꯏꯅ ꯀꯕꯣ ꯇꯝꯄꯥꯛꯀꯤ ꯑꯋꯥꯡꯂꯣꯝꯗ ꯊꯪꯕ ꯅꯤꯡꯊꯤ ꯇꯨꯔꯦꯜꯒꯤ ꯇꯣꯔꯕꯥꯟꯗ ꯃꯩꯇꯩꯒꯤ ꯖꯥꯇꯤꯒꯤ ꯅꯤꯡꯇꯝ ꯐꯤꯔꯥꯟ ꯌꯨꯡꯗꯨꯅ ꯃꯅꯤꯄꯨꯔꯒꯤ ꯉꯝꯈꯩ ꯇꯥꯛꯄꯗꯣ ꯃꯃꯤꯠꯃꯛꯅ ꯎꯔꯛꯈꯤ꯫ ꯃꯍꯥꯛꯀꯤ ꯂꯥꯟꯃꯤ ꯄꯨꯟꯁꯤ, ꯃꯤꯂꯤꯇꯔꯤ ꯂꯥꯏꯐꯇ ꯐꯝꯊꯣꯟ ꯃꯊꯪ ꯃꯊꯪ ꯀꯥꯔꯛꯄꯒꯤ ꯄꯔꯤꯡꯒꯤ ꯂꯪꯂꯥ ꯂꯪꯖꯤꯟ ꯐꯪꯕ ꯉꯝꯗ꯭ꯔꯤꯕ ꯑꯣꯏꯗꯨꯅꯁꯨ ꯈ꯭ꯔꯤꯁꯇꯥꯕꯗ 1857ꯀꯤ ꯚꯥꯔꯠ ꯕꯔꯁꯒꯤ ꯑꯣꯏꯕ ꯁꯤꯐꯥꯏ ꯂꯥꯟꯍꯧ, ꯁꯤꯄꯣꯏ ꯃ꯭ꯌꯨꯇꯤꯅꯤ, 1957ꯇꯒꯤꯅ 58ꯕꯨ ꯅꯝꯊꯕꯗ ꯃꯅꯤꯄꯨꯔ ꯁꯤꯐꯥꯏꯒꯤ ꯑꯣꯐꯤꯁꯥꯔ ꯂꯥꯟꯃꯤ ꯑꯃ ꯑꯣꯏꯅ ꯃ꯭ꯌꯨꯇꯤꯅꯤ ꯑꯦꯋꯥꯔꯗ ꯐꯪꯕ ꯃꯤꯑꯣꯏ 10, ꯃꯩꯇꯩ ꯌꯥꯎꯅ, ꯑꯗꯨꯒꯤ ꯃꯅꯨꯡꯗ ꯑꯩꯈꯣꯏꯒꯤ ꯖꯦꯅꯔꯦꯜ ꯁꯒꯥꯏꯖꯝꯕ ꯕꯂꯔꯥꯝꯁꯨ ꯑꯃꯅꯤ꯫ ꯃꯇꯝꯁꯤꯗ ꯃꯍꯥꯛꯄꯨ ꯃꯤꯌꯥꯝꯅ ꯁꯛꯈꯪꯕ ꯍꯧꯈꯔꯦ꯫ ꯁꯒꯥꯏꯖꯝꯕ ꯕꯂꯔꯥꯝ 1859-60ꯗ ꯁꯤꯐꯥꯏ ꯂꯥꯟꯃꯤꯒꯤ ꯐꯝꯊꯣꯟꯗ ꯃꯦꯖꯣꯔꯒꯤ ꯐꯝꯁꯦ ꯐꯪꯈꯤ꯫ ꯃꯍꯥꯛꯅ ꯃꯦꯖꯣꯔ ꯑꯃ ꯑꯣꯏꯅ ꯃꯩꯗꯤꯡꯉꯨ, ꯅꯥꯎꯖꯤꯡꯂꯦꯟ, ꯅꯣꯡꯗ꯭ꯔꯦꯟꯈꯣꯝꯕ, ꯆꯟꯗ꯭ꯔꯀꯤꯔꯇꯤ ꯑꯁꯤꯒꯤ ꯃꯃꯤꯡꯅꯤ꯫ ꯃꯍꯥꯔꯥꯖꯒꯤ ꯁꯅꯥ ꯍꯥꯛꯇꯛꯇ ꯃꯔꯨ ꯑꯣꯏꯕ ꯂꯥꯟꯐꯝ ꯁꯥꯐꯝꯁꯤꯡꯗ ꯊꯧꯗꯥꯡ ꯂꯧꯗꯨꯅ ꯁꯔꯨꯛ ꯌꯥꯔꯛꯈꯤ꯫ 1871ꯗ ꯕ꯭ꯔꯤꯇꯤꯁ ꯑꯃꯁꯨꯡ ꯃꯅꯤꯄꯨꯔ ꯁꯔꯀꯥꯔ ꯑꯅꯤꯒꯤ ꯂꯨꯆꯥꯏꯒꯤ ꯂꯥꯛꯁꯤꯟꯅꯕꯒꯤꯗꯃꯛꯇ ꯊꯧꯔꯥꯡ ꯃꯆꯥ ꯃꯍꯥꯛꯅ ꯀꯥꯡꯕ ꯊꯥꯡꯒꯥꯜ ꯃꯦꯖꯣꯔ ꯂꯩꯍꯥꯎꯊꯥꯕꯝ ꯒꯣꯀꯨꯜ ꯊꯥꯀꯨꯔ, ꯊꯨꯝꯖꯥꯎ ꯄꯨꯔꯦꯟ, ꯑꯗꯒꯤ ꯃꯦꯖꯣꯔ ꯑꯍꯨꯝꯁꯤꯅ ꯂꯧꯈꯤꯕ ꯊꯧꯗꯥꯡꯁꯤꯡ ꯃꯅꯤꯄꯨꯔ ꯃꯥꯏꯀꯩꯔꯣꯝꯗ ꯂꯨꯆꯥꯏꯁꯤꯡꯕꯨ ꯃꯄꯨꯡ ꯐꯥꯅ ꯈꯨꯗꯨꯝ ꯆꯟꯕ ꯉꯝꯈꯤꯕꯅꯤ ꯍꯥꯏꯕꯗ ꯍꯥꯏꯃꯟꯕ ꯊꯣꯛꯂꯔꯣꯏ꯫ ꯑꯗꯨꯕꯨ ꯂꯥꯟꯐꯝꯗꯨꯒꯤ ꯃꯩꯇꯩ ꯂꯥꯜꯂꯝꯒꯤ ꯂꯨꯆꯤꯡ ꯂꯥꯟꯖꯤꯡ ꯄꯨꯔꯦꯟꯗꯤ ꯃꯍꯥꯛꯅꯤ꯫ ꯃꯇꯝꯗꯨꯗ ꯊꯥꯡꯒꯥꯜ ꯃꯦꯖꯣꯔꯗꯤ ꯃꯦꯖꯣꯔ ꯐꯝ ꯑꯣꯏꯕ ꯆꯍꯤ 4 ꯈꯛꯇ ꯉꯥꯏꯔꯤ꯫ ꯑꯗꯨꯕꯨ ꯒꯣꯀꯨꯜ ꯊꯥꯀꯨꯔꯁꯤꯗꯤ ꯃꯦꯖꯣꯔ ꯐꯝꯁꯤ ꯐꯪꯈꯤꯕ ꯃꯥꯜꯂꯤ꯫ 1874ꯗ ꯑꯥꯒꯁ ꯊꯥꯒꯤ ꯁꯤꯜꯆꯔꯒꯤ ꯚꯥꯔꯠꯀꯤ ꯒꯕꯔꯅꯔ ꯖꯦꯅꯔꯦꯜ ꯚꯥꯏꯁꯔꯣꯏ ꯂꯣꯔꯗ ꯅꯣꯔꯠꯕ꯭ꯔꯨꯛ ꯎꯅꯕꯗꯒꯤ ꯂꯝꯗꯥꯡꯗ ꯃꯅꯤꯄꯨꯔꯗ ꯖꯤꯂꯥ ꯗꯔꯕꯥꯔ ꯍꯥꯏꯅ ꯐꯥꯎꯔꯤꯕꯗꯨꯁꯨ ꯁꯋꯥꯏꯖꯝꯕ ꯕꯂꯔꯥꯝ ꯁꯤꯡꯍꯅ ꯁꯦꯅꯤꯌꯔ ꯃꯦꯖꯔ ꯑꯃ ꯑꯣꯏꯅ ꯁ꯭ꯔꯤ ꯃꯍꯥꯔꯥꯖꯒꯤ ꯌꯦꯠꯊꯥꯡ ꯈꯟꯕ ꯃꯅꯥꯏ ꯑꯣꯏꯖꯈꯤ꯫ ꯗꯔꯕꯥꯔ ꯍꯣꯜꯗꯨꯗ ꯑꯆꯧꯕ ꯁꯥꯅꯤꯡꯕ ꯃꯤꯅ ꯃꯍꯥꯛꯀꯤ ꯃꯊꯛꯇ ꯐꯝꯈ꯭ꯔꯕꯁꯨ, ꯂꯩꯕꯥꯛ ꯃꯆꯥ ꯇꯥꯕꯒꯤ ꯂꯝꯆꯠ ꯑꯗꯨꯃꯛ ꯇꯧꯐꯝ ꯊꯣꯛꯄꯗꯨ ꯃꯊꯧ ꯇꯧꯈ꯭ꯔꯤꯕꯗꯨꯅꯤ ꯁꯋꯥꯏꯖꯝꯕ ꯑꯩꯈꯣꯏꯒꯤ ꯕꯂꯔꯥꯝꯁꯤ꯫ ꯑꯗꯨꯒ ꯖꯨꯔꯤꯒꯤ ꯃꯦꯝꯕꯔ ꯖꯨꯅꯤꯌꯔ ꯑꯣꯐ, ꯉꯥꯛꯄꯤꯒꯅꯤ, ꯃꯦꯝꯕꯔ ꯑꯣꯐ ꯖꯨꯔꯣꯔ ꯑꯣꯏꯅ ꯈꯟꯈꯤꯕꯗꯣ ꯂꯥꯟꯃꯤꯒꯤ ꯗꯤꯁꯤꯄ꯭ꯂꯤꯟ ꯉꯥꯛꯐꯝ ꯊꯣꯛꯄꯗꯨ ꯃꯤꯅ ꯉꯥꯛꯇ꯭ꯔꯕꯁꯨ ꯃꯍꯥꯛ ꯃꯁꯥꯒꯤ ꯉꯥꯛꯐꯝ ꯊꯣꯛꯄꯗꯨꯃꯛ ꯉꯥꯛꯆꯈꯤꯕꯅꯤ꯫ ꯑꯗꯨꯅ ꯃꯍꯥꯛꯅ ꯍꯥꯏꯔꯤꯕ ꯑꯥꯔꯃꯤ ꯃꯤꯂꯤꯇꯔꯤ ꯀꯣꯔꯠ ꯑꯃꯗꯤ ꯖꯨꯔꯤꯒꯤ ꯃꯦꯝꯕꯔ ꯑꯣꯏꯈꯤꯕꯁꯦ ꯃꯄꯨꯟꯁꯤ ꯆꯨꯞꯄꯒꯤ ꯑꯣꯏꯅ ꯇꯧꯏ꯫ ꯍꯥꯏꯔꯤꯕ ꯕꯤꯖꯌꯥꯒꯥꯔꯣꯠ ꯍꯥꯏꯕ ꯂꯥꯟꯃꯤꯒꯤ ꯋꯥꯌꯦꯜ ꯆꯩꯔꯥꯛꯁꯪ ꯑꯥꯔꯃꯤ ꯃꯤꯂꯤꯇꯔꯤ ꯀꯣꯔꯠ 1871 ꯁꯤꯗꯅ ꯂꯤꯡꯈꯠꯈꯤꯕꯁꯦ, ꯃꯁꯤꯒꯤ ꯋꯥꯌꯦꯜꯒꯤ ꯕꯤꯆꯥꯔꯄꯇꯤ, ꯖꯁꯇꯤꯁ, ꯖꯖ ꯑꯣꯔ ꯄ꯭ꯔꯁꯤꯗꯦꯟꯠꯅ ꯑꯍꯥꯟꯕꯒꯤ ꯖꯨꯕꯔꯥꯖꯅꯤ, ꯃꯇꯨꯡꯗꯗꯤ ꯁꯦꯅꯥꯄꯇꯤꯅ ꯑꯣꯏ꯫ ꯖꯨꯔꯤ ꯋꯥꯌꯦꯜ ꯂꯨꯞꯅ ꯕꯤꯆꯥꯔꯄꯇꯤ ꯊꯥꯔꯒ ꯃꯤ ꯃꯥꯄꯟ ꯈꯛꯇꯅꯤ ꯃꯊꯛꯀꯤꯁꯤꯗ꯫ ꯊꯋꯥꯏꯖꯝꯕ ꯕꯂꯔꯥꯝ ꯃꯦꯖꯣꯔ 1879ꯒꯤ ꯁꯦꯞꯇꯦꯝꯕꯔꯒꯤ 3ꯁꯨꯕ ꯆꯌꯣꯜꯗ ꯖꯦꯅꯔꯦꯜ, ꯐꯨꯜ ꯖꯦꯅꯔꯦꯜꯒꯤ ꯐꯝꯊꯣꯟ ꯀꯥꯈꯤ, 1879ꯗ꯫ ꯐꯝꯊꯣꯟꯁꯤꯒꯤ ꯃꯇꯥꯡꯗ ꯃꯊꯛ ꯊꯣꯡꯕꯗ ꯁꯂꯥꯝ ꯇꯧꯕ ꯇꯟꯕ ꯂꯦꯐꯇꯤꯅꯦꯟꯠ ꯀꯔꯅꯦꯜ ꯖꯣꯅꯁꯟ ꯃꯍꯥꯛꯅ ꯂꯧꯊꯣꯛꯄ ꯅꯠꯇ꯭ꯔꯒ ꯍꯥꯞꯄꯁꯨ ꯉꯝꯂꯔꯣꯏꯗꯕꯗ ꯃꯁꯥꯒꯤ ꯑꯣꯏꯖꯕ ꯊꯤꯅꯅꯕ ꯆꯀ꯭ꯔꯤ ꯈꯔ ꯇꯧꯁꯤꯟꯅꯈꯤ꯫ ꯑꯗꯨꯕꯨ ꯃꯈꯣꯏꯒꯤ ꯃꯤꯁꯣꯞ ꯖꯥꯇꯤꯗꯨꯒꯤ ꯍꯩꯅꯕꯤ ꯃꯋꯥ ꯂꯧꯕ ꯌꯥꯕ ꯅꯠꯇꯦ꯫ ꯃꯥꯒꯤ ꯀꯥꯟꯅꯕ ꯐꯪꯈ꯭ꯔꯒ ꯑꯗꯨꯝ ꯌꯥꯈ꯭ꯔꯤꯕꯗꯨꯅꯤ꯫ ꯑꯁꯨꯝꯅ ꯃꯍꯥꯛ ꯖꯦꯅꯔꯦꯜ ꯐꯝꯊꯣꯟ ꯑꯁꯦ ꯃꯁꯥꯒꯤ ꯑꯔꯣꯏꯕ ꯃꯤꯀꯨꯞ ꯐꯥꯎꯕ ꯂꯣꯏꯅꯈ꯭ꯔꯤꯕꯅꯤ꯫ ꯊꯋꯥꯏꯖꯝꯕ ꯕꯂꯔꯥꯝ ꯂꯩꯉꯥꯛꯂꯣꯟꯒꯤ ꯄꯨꯟꯁꯤꯗ ꯃꯤꯆꯝ ꯃꯌꯥꯝꯒꯤ ꯑꯣꯏꯕ ꯂꯥꯟꯃꯤꯒꯤ ꯅꯠꯇ꯭ꯔꯕ ꯐꯝꯗ ꯈ꯭ꯋꯥꯏꯗꯒꯤ ꯏꯋꯥꯡ ꯋꯥꯡꯕ ꯑꯣꯏꯅ ꯐꯪꯈ꯭ꯔꯤꯕꯁꯦ ꯃꯟꯇ꯭ꯔꯤ, ꯆꯤꯐ ꯃꯤꯅꯤꯁꯇꯔꯒꯤ ꯐꯝꯊꯣꯟ ꯑꯁꯤꯅꯤ꯫ ꯐꯝ ꯑꯁꯦ ꯃꯩꯗꯤꯡꯉꯨ ꯆꯟꯗ꯭ꯔꯀꯤꯔꯇꯤ ꯁꯤꯡꯍꯒꯤ ꯁꯅꯥ ꯍꯥꯛꯇꯛꯇꯅꯤ꯫ ꯅꯤꯡꯊꯦꯝꯃꯆꯥ ꯏꯕꯨꯡꯁꯤꯒꯤ ꯑꯣꯏꯕ ꯐꯝꯅꯤ꯫ ꯃꯔꯝ ꯑꯁꯤꯅ ꯕꯂꯔꯥꯝ ꯁꯤꯡꯍꯅ ꯃꯟꯇ꯭ꯔꯤꯒꯤ ꯐꯝ ꯊꯤꯟꯗꯣꯛꯄꯤ ꯍꯥꯏꯕꯁꯦ ꯈꯛ ꯆꯩꯊꯥꯔꯣꯜ ꯀꯨꯝꯕꯥꯕꯗ ꯄꯟꯗꯦ꯫ ꯑꯁꯤꯒꯨꯝꯂꯕ ꯅꯤꯡꯊꯦꯝꯆꯥꯒꯤ ꯐꯝ ꯈꯔꯗꯤ ꯁꯦꯅꯥꯄꯇꯤ, Chief of the Army Staff, ꯋꯥꯡꯈꯩꯔꯥꯛꯄ, Administrator of Wangkhei Urban Subdivision, ꯈꯨꯔꯥꯏ ꯂꯥꯛꯄ, Administrator of Khurai Urban Subdivision, ꯈ꯭ꯋꯥꯏꯔꯥꯛꯄ, Administrator of Khwai Urban Subdivision, Yaiskul ꯂꯥꯛꯄ, Administrator of Yaiskul Urban Subdivision, ꯐꯨꯡꯒꯥꯅꯥꯏ ꯁꯪꯂꯥꯛꯄ, Chief Institution of Slave and Slavery, ꯑꯗꯩ ꯗꯣꯂꯥꯏꯔꯣꯏ ꯍꯟꯖꯕ, Chief of the Institution of Chariot, Palanquin, et cetera, ꯁꯒꯣꯜ ꯍꯟꯖꯕ, Chief Institution of Vehicular Horse of Cavalry, Chief Minister ꯄꯆꯥꯍꯟꯕ, ꯑꯗꯩ ꯖꯨꯕꯔꯥꯖ, ꯀ꯭ꯔꯥꯎꯟ ꯄ꯭ꯔꯤꯟꯁ ꯑꯁꯤꯅꯆꯤꯡꯕꯅꯤ꯫ ꯊꯋꯥꯏꯖꯝꯕ ꯕꯂꯔꯥꯝ ꯃꯟꯇ꯭ꯔꯤꯒꯤ ꯐꯝꯁꯦ ꯄꯥꯏꯔꯛꯄꯗꯒꯤ ꯊꯥ ꯈꯔꯗꯤ ꯃꯩꯗꯤꯡꯉꯨꯒꯤ ꯃꯕꯥꯏ ꯏꯕꯨꯡꯉꯣ ꯁꯤꯡꯉꯥ ꯈꯝꯆꯥꯕꯨ ꯄꯥꯏꯍꯟꯈꯤꯕꯅꯤ꯫ ꯃꯁꯤ ꯍꯥꯏꯔꯨꯔꯕꯗꯤ ꯃꯁꯤꯗ ꯍꯥꯏꯔꯤꯕ ꯆꯤꯉꯥ ꯈꯝꯆꯥ ꯑꯁꯦ 1882ꯒꯤ ꯃꯛꯁꯤꯗ ꯂꯩꯈꯤꯗꯕꯗꯒꯤ ꯊꯋꯥꯏꯖꯝꯕ ꯕꯂꯔꯥꯝ ꯁꯤꯡꯍꯅ ꯑꯃꯨꯛ ꯍꯟꯅ ꯐꯪꯈꯤꯕꯅꯤ꯫ ꯊꯋꯥꯏꯖꯝꯕ ꯕꯂꯔꯥꯝ ꯁꯤꯡꯍ ꯖꯦꯅꯔꯦꯜ 1880 ꯃꯉꯥꯗ, ꯀꯦꯟꯗꯥ ꯂꯥꯟꯗ ꯊꯧꯅꯥ ꯐꯅ ꯂꯥꯟꯊꯦꯡꯅꯈꯤꯕꯒꯤ ꯂꯥꯟ ꯉꯝꯂꯕ ꯃꯇꯨꯡꯗ ꯕ꯭ꯔꯤꯇꯤꯁ ꯒꯣꯔꯃꯦꯟꯠꯅ ꯊꯧꯅꯥ ꯐꯕꯒꯤ ꯁꯛꯈꯪ ꯃꯅꯥ ꯑꯣꯏꯅ ꯀꯦꯟꯗꯥ ꯂꯥꯏꯉꯝ ꯃꯦꯗꯜ ꯄꯤꯈꯤ꯫ ꯃꯦꯗꯜꯁꯤ ꯍꯧꯖꯤꯛ ꯐꯥꯎꯕ ꯃꯍꯥꯛꯀꯤ ꯃꯁꯨ ꯁꯨꯊꯥꯡꯁꯤꯡꯅ ꯂꯥꯏ ꯑꯣꯏꯅ ꯂꯥꯠꯆꯗꯨꯅ ꯊꯝꯂꯤ꯫ ꯁꯋꯥꯏꯖꯝꯕ ꯑꯃꯁꯨꯡ ꯀꯥꯡꯕ ꯖꯦꯅꯔꯦꯜ ꯑꯅꯤꯁꯦ ꯃꯩꯇ꯭ꯔꯕꯥꯛ ꯃꯅꯤꯄꯨꯔꯒꯤ ꯁꯥ ꯂꯥꯟꯒꯤꯗꯃꯛꯇ ꯅꯠꯇꯅ ꯂꯩꯉꯥꯛꯂꯣꯟꯒꯤ ꯃꯊꯧ ꯃꯉꯝ ꯄꯨꯕꯁꯤꯅ ꯕ꯭ꯔꯤꯇꯤꯁ ꯑꯣꯐꯤꯁꯥꯔꯁꯤꯡꯅ ꯎꯕ ꯃꯈꯣꯏ ꯑꯅꯤꯒꯤ ꯂꯩꯉꯥꯛ ꯊꯧꯒꯥꯏ ꯑꯃꯁꯨꯡ ꯊꯧꯗꯥꯡ ꯄꯨꯕꯒꯤ ꯂꯝꯈꯩ ꯂꯝꯇꯨꯞ ꯌꯥꯊꯣꯛꯅꯗꯨꯅ ꯄꯤꯔꯤꯕ ꯂꯝꯁꯤꯡ ꯑꯗꯨꯒꯤ ꯋꯥꯔꯣꯜꯅꯤ꯫ ꯁꯋꯥꯏꯖꯝꯕ ꯕꯂꯔꯥꯝ ꯁꯤꯡꯍ ꯈꯨꯟꯅꯥꯏꯂꯣꯟꯒꯤ ꯑꯣꯏꯕ ꯄꯨꯟꯁꯤ꯫ ꯁꯋꯥꯏꯖꯝ ꯕꯤꯟꯗ ꯁꯤꯡ ꯕꯂꯔꯥꯝ ꯁꯋꯥꯏꯖꯝ ꯍꯔꯤ ꯁꯤꯡ, ꯁꯋꯥꯏꯖꯝꯕ ꯍꯔꯤ ꯁꯤꯡ ꯄꯣꯛꯄꯤꯕ ꯑꯣꯏꯗꯨꯅꯁꯨ ꯑꯍꯜ ꯂꯥꯛꯄꯒꯤ ꯐꯝꯊꯣꯟꯁꯤ ꯑꯣꯏꯗ꯭ꯔꯤꯉꯩꯗ ꯄꯣꯛꯄꯅꯤ ꯍꯥꯏꯔꯤꯕ ꯐꯝ ꯑꯁꯤ 1825ꯒꯤ ꯃꯇꯝꯗ ꯅꯠꯇ꯭ꯔꯒ ꯃꯇꯨꯡꯗ ꯑꯣꯏꯔꯛꯄ ꯐꯝꯅꯤ꯫ ꯑꯗꯨꯅ ꯃꯍꯥꯛꯅ ꯃꯥꯂꯦꯝ ꯇꯥꯏꯕꯪꯗ ꯈꯣꯡꯗꯥꯔꯛꯄ ꯃꯇꯝꯗ ꯃꯩꯇꯩ ꯈꯨꯟꯅꯥꯏꯗ ꯒꯧꯔꯤꯌꯥ ꯍꯤꯟꯗꯨ ꯙꯔꯃꯒꯤ ꯃꯥꯙꯕꯤ ꯃꯥꯙꯕꯆꯥꯔꯖ ꯁꯝꯄ꯭ꯔꯗꯥꯏ, ꯔꯥꯙꯥ ꯀ꯭ꯔꯤꯁꯅ ꯖꯨꯒꯣꯂ ꯃꯨꯔꯇꯤ, ꯑꯇꯩ ꯂꯥꯏꯁꯤꯡ ꯄꯨꯟꯅ ꯂꯥꯠꯃꯤꯟꯅꯕ ꯑꯃꯗꯤ ꯁ꯭ꯔꯤꯃꯗ ꯚꯥꯒꯕꯠ ꯄꯨꯔꯥꯟꯗ ꯙꯔꯃ ꯅꯤꯇꯤꯒꯤ ꯖꯨꯛꯇꯤ ꯑꯣꯏꯕ ꯙꯔꯃꯅ ꯃꯍꯥꯛꯀꯤ ꯈ꯭ꯋꯥꯏꯗꯒꯤ ꯍꯦꯟꯅ ꯋꯥꯡꯕ ꯊꯥꯛꯂꯣꯝꯗ ꯀꯥꯈꯠꯂꯛꯄ ꯍꯤꯟꯗꯨ ꯕꯩꯁꯅꯣꯞ ꯁꯃꯥꯖꯅꯤ꯫ ꯃꯔꯝ ꯑꯁꯤꯅ ꯃꯍꯥꯛ ꯍꯤꯟꯗꯨ ꯕꯩꯁꯅꯣꯞ ꯙꯔꯃꯒꯤ ꯃꯥꯙꯕꯤ ꯁꯝꯄ꯭ꯔꯗꯥꯏꯗ ꯙꯔꯃ ꯗꯤꯈ꯭ꯌꯥ ꯂꯥꯏꯃꯤꯡ ꯂꯧꯏ, ꯑꯗꯨꯕꯨ ꯙꯔꯃ ꯅꯤꯇꯤꯗ ꯔꯥꯖꯅꯤꯇꯤꯗꯒꯤ ꯍꯦꯟꯅ ꯃꯄꯥꯡꯒꯜ ꯀꯟꯅ ꯁꯃꯥꯖ ꯅꯤꯇꯤꯒꯤ ꯂꯤꯄꯨꯟ ꯆꯦꯠꯅ ꯃꯅꯤꯄꯨꯔ ꯏꯇꯤꯍꯥꯁꯇ, ꯁꯥ ꯂꯥꯟꯒꯤ ꯏꯇꯤꯍꯥꯁꯇ ꯌꯨꯝꯐꯝ ꯑꯣꯏꯅ ꯂꯩꯕꯥꯛ ꯑꯃꯁꯨꯡ ꯈꯨꯟꯅꯥꯏ ꯁꯃꯥꯖ ꯑꯣꯏꯅ ꯁꯥ ꯂꯥꯟꯒꯤ ꯃꯍꯩ ꯃꯁꯤꯡ, ꯊꯥꯡ ꯇꯥ ꯁꯤꯖꯤꯟꯅꯕꯒꯤ ꯃꯍꯩ ꯇꯝꯕꯒꯤ ꯃꯇꯝꯗꯨꯒꯤ ꯆꯠꯅꯕ ꯑꯣꯏꯔꯕꯁꯨ ꯉꯥꯛꯇꯨꯅ ꯄꯨꯟꯁꯤ ꯍꯧꯔꯛꯈꯤꯕꯅꯤ꯫ ꯃꯍꯥꯛ 1860ꯒꯤ ꯑꯗꯨꯋꯥꯏꯗ ꯊꯥꯡ ꯇꯥ ꯁꯥ ꯂꯥꯟꯒꯤ ꯃꯍꯩ ꯃꯁꯤꯡ ꯃꯅꯤꯄꯨꯔꯒꯤ ꯑꯣꯏꯕ ꯑꯈꯟꯅꯕ ꯃꯤ 10ꯒꯤ ꯃꯅꯨꯡꯗ ꯆꯟꯕ ꯃꯤꯁꯛꯅꯤ꯫ ꯍꯥꯏꯔꯤꯕ ꯋꯥꯐꯝꯁꯦ ꯃꯊꯛꯇ ꯎꯠꯆꯈ꯭ꯔꯕꯗꯨꯅꯤ꯫ ꯃꯤꯑꯣꯏꯕꯒꯤ ꯈꯨꯟꯅꯥꯏꯂꯣꯟ ꯁꯤꯟꯊꯥ ꯑꯃ ꯑꯣꯏꯅ ꯂꯩꯔꯤꯕ ꯌꯨꯝꯕꯥꯟꯕꯒꯤ ꯄꯨꯟꯁꯤꯗ ꯈꯣꯡꯗꯥꯕ ꯍꯥꯏꯕ ꯄꯨꯟꯁꯤꯒꯤ ꯊꯧꯗꯥꯡ ꯑꯁꯦ ꯁꯋꯥꯏꯖꯝꯕ ꯕꯤꯟꯗ ꯁꯤꯡ ꯅꯠꯇ꯭ꯔꯒ ꯕꯂꯔꯥꯝ ꯕꯣꯂꯥꯏ ꯁꯤꯡꯍꯒꯤ ꯃꯐꯝꯗꯗꯤ ꯄꯨꯟꯁꯤꯒꯤ ꯑꯊꯦꯡꯕ ꯃꯇꯝ ꯍꯥꯏꯕꯗꯨ ꯆꯜꯂꯦ꯫ ꯑꯗꯩ ꯃꯌꯨꯝ ꯃꯀꯩ ꯄꯥꯟꯕꯗ ꯊꯦꯡꯕꯗꯣ꯫ ꯃꯔꯝꯗꯤ ꯃꯍꯥꯛꯅ ꯍꯥꯏꯔꯤꯕ ꯄꯨꯟꯁꯤꯗ ꯆꯪꯕꯁꯦ ꯃꯁꯥꯒꯤ ꯆꯍꯤ 25ꯒꯤ ꯈ꯭ꯔꯤꯁꯇꯥꯕꯗ 1860ꯒꯤ ꯃꯇꯝ ꯑꯗꯨꯋꯥꯏꯗ ꯃꯥꯜꯂꯤ꯫ ꯍꯥꯏꯕꯗꯤ ꯃꯄꯥ ꯏꯕꯨꯡꯉꯣ ꯁꯋꯥꯏꯖꯥꯝꯕ ꯍꯔꯤ ꯁꯤꯡꯅ ꯑꯍꯜꯂꯨꯞ ꯂꯥꯛꯄ ꯑꯣꯏꯗꯨꯅ ꯂꯩꯄꯥꯛ ꯈ꯭ꯋꯥꯏꯒꯤ ꯂꯩꯉꯥꯛ ꯊꯧꯒꯥꯏ ꯄꯨꯔꯛꯂꯕ ꯃꯇꯝꯗ ꯁꯦꯅꯥꯄꯇꯤ ꯅꯔꯁꯤꯡꯍꯒ ꯂꯣꯟꯗꯤꯟꯅ ꯆꯠꯃꯤꯟꯅꯔꯛꯂꯕ ꯃꯇꯝꯗ ꯃꯥꯜꯂꯤ꯫ ꯍꯥꯏꯔꯤꯕꯁꯤꯒꯤ ꯃꯃꯥꯡꯒꯤ ꯑꯋꯥ ꯂꯥꯟꯒꯥꯏꯕ ꯆꯍꯤ 7 ꯈꯨꯟꯇꯥꯛꯄ ꯃꯅꯤꯄꯨꯔꯤ ꯍꯟꯗꯣꯛꯂꯕ ꯁꯥ ꯂꯥꯟꯒꯤ ꯁꯥꯗꯝ ꯂꯥꯟꯗꯝꯕ, ꯃꯅꯤꯄꯨꯔ ꯂꯦꯚꯤ ꯂꯤꯡꯈꯠꯄ, ꯂꯦꯚꯤꯗ ꯃꯤꯡ ꯆꯟꯕ, ꯑꯋꯥ ꯂꯥꯟ ꯑꯃꯁꯨꯡ ꯑꯋꯥ ꯕꯔꯃꯤꯁꯁꯤꯡꯒ ꯆꯍꯤ 7 ꯌꯩꯈꯥꯏ ꯊꯤꯡꯒꯥꯏꯅꯤꯡꯕ ꯃꯑꯣꯡꯗ ꯃꯨꯠꯍꯟ ꯇꯥꯛꯍꯜꯂꯝꯕ ꯃꯩꯇ꯭ꯔꯥꯕꯥꯛ ꯃꯅꯤꯄꯨꯔꯕꯨ ꯑꯃꯨꯛ ꯍꯟꯅ ꯅꯧꯅ ꯂꯩꯁꯦꯝ ꯂꯩꯁꯥꯕꯒꯤ ꯊꯕꯛ ꯊꯧꯔꯝꯁꯤꯡ ꯈꯨꯔꯛ ꯍꯥꯡꯗꯅ ꯂꯩꯈ꯭ꯔꯦ꯫ ꯃꯔꯝ ꯑꯁꯤꯅ ꯃꯍꯥꯛꯅ ꯊꯦꯡꯅ ꯌꯨꯝ ꯄꯥꯟꯕꯒꯤ ꯄꯨꯟꯁꯤꯒꯤ ꯈꯣꯡꯗꯥꯈꯤꯕꯁꯦ ꯃꯇꯝ ꯑꯗꯨꯋꯥꯏꯒꯤ ꯆꯠꯅꯕꯤ ꯅꯨꯄꯥꯒꯤꯅ ꯆꯍꯤ 15, 17, ꯅꯨꯄꯤꯒꯤꯅ ꯆꯍꯤ 13, 14, ꯍꯧꯖꯤꯛꯀ ꯍꯥꯏꯅꯔꯨꯔꯗꯤ ꯌꯥꯝ ꯊꯤꯅ ꯈꯦꯠꯅꯔꯦ꯫ ꯌꯨꯝꯕꯥꯟꯕꯒꯤ ꯄꯨꯟꯁꯤ ꯆꯪꯕꯁꯦ ꯆꯠꯅꯕꯒꯨꯝ ꯎꯕ ꯐꯪꯖꯩ꯫ ꯈꯨꯗꯝ ꯑꯣꯏꯅ, ꯃꯩꯗꯤꯡꯉꯨ ꯆꯔꯥꯏꯔꯣꯡꯕ, ꯈ꯭ꯔꯤꯁꯇꯥꯕꯗ 1797, 709, ꯈ꯭ꯔꯤꯁꯇꯥꯕꯗ 1673, ꯁꯣꯛ 1595ꯗ ꯄꯣꯛꯈꯤ꯫ ꯆꯩꯅ ꯑꯁꯨꯝꯅ ꯃꯊꯪ ꯃꯊꯪ ꯅꯨꯄꯤ ꯍꯩꯔꯥꯝ ꯆꯅꯨ ꯁꯤꯈꯤ꯫ ꯑꯁꯨꯃꯥꯏꯅ ꯗꯤꯁꯦꯝꯕꯔꯗ ꯄꯣꯛꯄ ꯀꯣꯏꯔꯦꯡ ꯇꯤꯀꯦꯟꯗ꯭ꯔꯖꯤꯠ ꯕꯤꯔ ꯐꯥꯎꯕꯅ ꯅꯨꯄꯤ 11 ꯂꯨꯍꯣꯡꯈꯤ ꯑꯁꯤꯅꯆꯤꯡꯕ ꯃꯔꯝ ꯑꯁꯤꯅ ꯃꯍꯥꯛ ꯌꯨꯝꯕꯥꯟꯕꯒꯤ ꯄꯨꯟꯁꯤꯗ ꯈꯣꯡꯗꯥꯕꯁꯦ ꯃꯇꯝꯗꯨꯒꯤ ꯑꯣꯏꯅꯗꯤ ꯊꯦꯡꯃꯜꯂꯤ꯫ ꯁꯋꯥꯏꯖꯝꯕ ꯕꯂꯔꯥꯝ ꯁꯤꯡꯍ ꯄꯨꯟꯁꯤꯒꯤ ꯁꯔꯨꯛꯇ ꯂꯥꯟꯃꯤ ꯑꯃ ꯑꯣꯏꯅ ꯁꯤꯐꯥꯏꯒꯤ ꯂꯥꯟꯁꯪ, ꯃꯤꯂꯤꯇꯔꯤ ꯀꯦꯝꯞ, ꯑꯗꯨꯕꯨ ꯃꯇꯝꯁꯤ ꯉꯥꯛꯄꯤꯒꯅꯤ꯫ ꯑꯗꯨꯕꯨ ꯃꯍꯥꯛꯅ ꯍꯥꯏꯔꯤꯕ ꯃꯇꯝꯁꯤꯡ ꯑꯁꯤ ꯅꯥꯟꯊꯣꯛꯂꯛꯄ ꯃꯇꯝꯁꯤ ꯈꯨꯟꯅꯥꯏꯒꯤ ꯄꯨꯟꯁꯤꯒꯤ ꯁꯔꯨꯛ ꯌꯥꯔꯛꯈꯤ꯫ ꯑꯗꯨꯕꯨ ꯃꯍꯥꯛ ꯏꯁꯣꯔꯕꯨ ꯀꯤꯖꯕ, ꯀ꯭ꯔꯤꯁꯅꯕꯨ ꯂꯨꯅ ꯅꯤꯡꯖꯕ ꯍꯤꯟꯗꯨ ꯑꯃꯅꯤ ꯍꯥꯏꯕꯁꯦ ꯃꯍꯥꯛꯀꯤ ꯆꯤꯜꯂꯕ ꯂꯥꯟꯃꯤꯒꯤ ꯄꯨꯟꯁꯤꯗꯨꯗꯒꯤ ꯇꯤꯔꯊ ꯆꯠꯂꯨꯕꯒꯤ ꯋꯥꯐꯝꯁꯤꯅ ꯁꯧꯒꯠꯂꯤ꯫ ꯃꯗꯨꯗꯤ ꯃꯩꯁꯅꯥ ꯗꯦꯕ ꯁꯤꯡ ꯀꯨꯝꯖꯥ 1792 ꯐꯥꯏꯔꯦꯟꯒꯤ ꯅꯤꯅꯤ ꯁꯨꯕ꯫ ꯑꯅꯤꯁꯨꯕ ꯊꯥ, 18, ꯌꯨꯝꯖꯀꯩꯁ 1871 ꯐꯦꯕ꯭ꯔꯨꯋꯥꯔꯤꯒꯤ ꯇꯥꯡ 8, ꯁꯋꯥꯏꯖꯝ ꯃꯦꯟꯖꯣꯔꯕꯨ ꯃꯌꯥꯡꯂꯝꯗ ꯈꯦꯇ꯭ꯔ ꯆꯠꯄ ꯊꯨꯡꯂꯩ ꯑꯁꯤꯅꯤ꯫ ꯍꯥꯏꯔꯤꯕ ꯈꯦꯇ꯭ꯔ ꯍꯥꯏꯗꯤ ꯈꯦꯇ꯭ꯔꯁꯤ ꯀꯗꯥꯏꯗꯅꯣꯕꯨ ꯖꯒꯅꯥꯊ ꯄꯨꯔꯤ, ꯎꯔꯤꯁꯥꯗ꯫ ꯎꯔꯤꯁꯥ ꯆꯠꯄꯒꯤ ꯈꯣꯡꯆꯠꯁꯦ ꯃꯍꯥꯛꯅ ꯂꯩꯉꯥꯛꯂꯣꯟꯒꯤ ꯃꯤꯆꯝ ꯃꯤꯌꯥꯝꯗ ꯐꯝ, ꯁꯤꯚꯤꯜ ꯑꯦꯗꯃꯤꯅꯤꯁꯇ꯭ꯔꯦꯁꯟ, ꯔꯦꯡꯛ ꯄꯣꯁ, ꯑꯍꯜꯂꯨꯞ ꯂꯥꯛꯄ ꯑꯦꯗꯃꯤꯅꯤꯁꯇ꯭ꯔꯦꯁꯟ, ꯑꯍꯜꯂꯨꯞ political division or north western part of Manipur valley ꯁꯤꯒꯤ ꯐꯝꯊꯣꯟꯁꯨ ꯑꯣꯏꯔꯤ꯫ ꯃꯊꯛꯀꯤꯁꯤꯅ ꯖꯒꯅꯥꯊ, ꯃꯥꯅ ꯄꯨꯔꯤꯗ ꯆꯠꯈꯤꯕꯁꯦ ꯗꯦꯕꯁꯤꯁ ꯀ꯭ꯔꯤꯁꯅꯃꯛꯅꯤ ꯍꯥꯏꯅ ꯈ꯭ꯋꯥꯏꯅ ꯌꯥꯅꯔꯤꯕ ꯃꯍꯥꯛꯁꯦ ꯁꯕꯔꯥ ꯄꯨꯂꯤꯟꯗ ꯃꯤ ꯀꯥꯡꯂꯨꯞ ꯑꯃꯅꯤ꯫ ꯃꯐꯝꯁꯤꯗ ꯃꯊꯨꯔꯥ ꯆꯠꯈ꯭ꯔꯒ ꯖꯗꯨꯕꯪꯁ ꯁꯥꯒꯩ ꯁꯂꯥꯏ ꯑꯣꯏꯔꯨꯔꯤꯕꯅꯤ ꯍꯥꯏꯕꯁꯤ ꯈ꯭ꯋꯥꯏꯅ ꯆꯦꯠꯅ ꯊꯥꯖꯅꯔꯕ ꯋꯥꯔꯤ꯫ ꯍꯥꯏꯗꯤ ꯃꯥ ꯙꯔꯃꯗ ꯌꯥꯝꯅ ꯄꯨꯛꯅꯤꯡ ꯂꯨꯞꯄꯗꯣ꯫ ꯁꯋꯥꯏꯖꯝꯕ ꯕꯂꯔꯥꯝ ꯁꯤꯡꯍ ꯍꯤꯟꯗꯨ ꯕꯩꯁꯅꯣꯕ ꯑꯃ ꯑꯣꯏꯅ ꯃꯍꯥꯛꯀꯤ ꯌꯨꯝꯗ ꯏꯔꯥꯠ ꯊꯧꯅꯤ, ꯄꯨꯖꯥ ꯂꯥꯡꯖ ꯁꯦꯕꯥ ꯊꯧꯒꯜꯅꯆꯤꯡꯕ ꯇꯧꯖꯅꯕ ꯍꯤꯟꯗꯨꯒꯤ ꯂꯥꯏ ꯀ꯭ꯔꯤꯁꯅ ꯑꯃꯁꯨꯡ ꯔꯥꯙꯤꯀꯥꯒꯤ ꯖꯨꯒꯣꯜ ꯃꯨꯔꯇꯤ ꯂꯥꯏꯁꯪ ꯃꯟꯗꯤꯔꯗ ꯆꯦꯛꯅ ꯁꯥꯗꯨꯅ ꯂꯥꯠꯆꯔꯝꯃꯤ꯫ ꯍꯥꯏꯔꯤꯕꯁꯤꯒꯤ ꯈꯨꯗꯝ ꯆꯥꯡꯗꯝꯗꯤ ꯈꯥꯡꯆꯥꯛꯄ ꯆꯥꯎꯕꯒꯤ ꯀꯨꯝꯖꯥ 1711 ꯀꯥꯂꯦꯟ ꯊꯥꯒꯤ ꯍꯨꯝꯅꯤ ꯄꯥꯟꯕ ꯅꯤꯡꯊꯧꯀꯥꯕ ꯅꯨꯃꯤꯠꯇ ꯑꯦꯄ꯭ꯔꯤꯜꯒꯤꯅ ꯇꯥꯡ 16ꯇ ꯁ꯭ꯔꯤꯖꯨꯠ ꯁꯋꯥꯏꯖꯝ ꯃꯦꯟꯖꯣꯔꯒꯤ ꯗꯣꯂꯥꯟ ꯍꯣꯡꯕ ꯀꯨꯝꯃꯦ ꯃꯊꯛꯀꯤꯁꯦ꯫ ꯑꯗꯨꯕꯨ ꯂꯥꯠꯂꯝꯂꯤꯕ ꯂꯥꯏꯗꯤ ꯀ꯭ꯔꯤꯁꯅꯁꯤꯒꯤ ꯃꯃꯤꯡꯗꯤ ꯔꯥꯙꯥ ꯕꯤꯅꯣꯗ ꯍꯥꯏꯅ ꯀꯧꯏ꯫ ꯍꯧꯖꯤꯛ ꯍꯧꯖꯤꯛ ꯕ꯭ꯔꯤꯟꯗꯥꯕꯟꯒꯤ ꯔꯥꯙꯥ ꯀꯨꯟꯗꯒꯤ ꯁꯋꯥꯏꯖꯝ ꯀꯨꯟꯖꯗ ꯁꯦꯕꯥ ꯆꯠꯂꯤ꯫ ꯑꯗꯨꯕꯨ ꯁꯋꯥꯏꯖꯝꯕ ꯖꯦꯅꯔꯦꯜ ꯑꯁꯦ ꯆꯤꯐ ꯃꯤꯅꯤꯁꯇꯔ ꯃꯅꯤꯄꯨꯔ ꯑꯁꯤꯗ ꯍꯤꯟꯗꯨ ꯕꯩꯁꯅꯣꯕ ꯑꯃ ꯑꯣꯏꯅ ꯍꯤꯡꯂꯝꯃꯤ ꯑꯃꯁꯨꯡ ꯁꯤꯈꯤ꯫ ꯁꯤꯗꯩꯁꯤꯗ ꯑꯩꯍꯥꯛ ꯉꯁꯤꯒꯤꯗꯃꯛꯇꯗꯤ ꯑꯩꯍꯥꯛ ꯃꯌꯥꯝ ꯄꯨꯝꯅꯃꯛꯀꯤ ꯃꯐꯝꯗ ꯃꯔꯨꯑꯣꯏꯕ ꯈꯔ ꯄꯥꯖꯈ꯭ꯔꯕ ꯃꯇꯨꯡꯗ ꯑꯩ ꯉꯥꯏꯍꯥꯛꯇꯪ ꯑꯩ ꯃꯇꯝ ꯄꯣꯊꯥꯖꯒꯦ ꯍꯥꯏꯅ ꯈꯨꯔꯨꯝꯖꯔꯤ꯫ ꯏꯃꯥꯅ ꯑꯩꯈꯣꯏ ꯃꯌꯥꯝꯗ ꯂꯥꯏꯔꯤꯛ ꯑꯁꯤ ꯄꯥꯕꯤꯔꯒ ꯑꯩꯈꯣꯏ ꯃꯌꯥꯝꯗ ꯅꯣꯂꯦꯖ ꯑꯁꯤ ꯁꯦꯌꯔ ꯇꯧꯕꯤꯕꯒꯤꯗꯃꯛꯇ ꯊꯥꯒꯠꯆꯔꯤ꯫ ꯑꯗꯒꯤ ꯏꯃꯥꯅ ꯍꯧꯖꯤꯛ ꯉꯥꯛꯇꯪ ꯄꯣꯊꯥꯕꯤꯌꯨ, ꯃꯤꯅꯤꯠ 44ꯃꯨꯛ ꯆꯠꯂꯛꯑꯦ꯫ ꯑꯗꯣ ꯑꯩꯅ ꯏꯃꯥꯁꯦ ꯃ꯭ꯌꯨꯠꯇ ꯊꯝꯃꯤꯀꯣ, ꯁꯥꯎꯟꯁꯦ ꯅꯨꯡꯉꯥꯏꯅꯕꯒꯤꯗꯃꯛꯇ꯫ ꯑꯗꯨꯕꯨ ꯏꯃꯥꯅ ꯄꯥꯕ ꯀꯥꯟꯗ ꯑꯩꯈꯣꯏꯅ ꯀ꯭ꯂꯦꯔꯤꯐꯤꯀꯦꯁꯟꯗ ꯉꯁꯥꯏꯒꯤ ꯆꯩꯊꯥꯔꯣꯜ ꯈꯨꯝꯕꯥꯕ ꯔꯣꯌꯦꯜ ꯀ꯭ꯔꯣꯅꯤꯀꯜꯗ ꯍꯧꯖꯤꯛꯀꯤ ꯂꯥꯟꯁꯦ, ꯀꯦꯟꯗꯦꯠ ꯋꯥꯔꯁꯤꯒꯤ ꯃꯥꯒꯤ ꯔꯤꯀꯛꯅꯤꯁꯟ ꯄꯤꯕꯁꯤꯒꯤ ꯃꯔꯝꯗ ꯏꯔꯝꯗꯕ ꯍꯥꯏꯇꯥꯔꯦ꯫ ꯑꯗꯨꯒ ꯃꯤꯅꯤꯁꯇꯔ ꯑꯣꯏꯕꯒꯤ ꯃꯇꯥꯡ ꯑꯗꯨꯁꯨ ꯈꯤꯇꯪ ꯑꯩꯅ ꯃꯗꯨꯗ ꯆꯃꯝꯅꯕ ꯑꯃ ꯌꯥꯎꯈ꯭ꯔꯦ꯫ ꯑꯗꯨꯅ ꯏꯃꯥꯅ ꯃꯗꯨ ꯉꯥꯛꯇꯪ ꯂꯩꯔꯒ, ꯉꯥꯛꯇꯪ ꯄꯣꯊꯥꯕꯤꯔꯀꯥꯟꯗ ꯑꯗꯨꯝꯇꯪ ꯀ꯭ꯂꯦꯔꯤꯐꯤꯀꯦꯁꯟ ꯅꯩꯅꯔꯒꯗꯤ ꯑꯩꯈꯣꯏꯗ ꯍꯦꯟꯅ ꯒ꯭ꯌꯥꯟ ꯂꯩꯒꯗ꯭ꯔꯥ ꯍꯥꯏꯅ ꯈꯟꯖꯩ꯫ ꯍꯥꯏꯕꯗꯤ ꯑꯏꯕꯅ ꯈꯤꯇꯪ ꯋꯥꯔꯧꯅ ꯑꯗꯨꯒꯤ ꯏꯔꯛꯄ ꯑꯗꯨꯃꯥꯏꯅ ꯐꯥꯎꯕꯗꯨ, ꯃꯗꯨ ꯀꯔꯤꯒꯤꯅꯣ ꯍꯥꯏꯕꯗꯨ ꯑꯃꯨꯛꯇꯪ ꯑꯩꯈꯣꯏ ꯑꯃꯨꯛꯇꯪ ꯈꯟꯅꯃꯤꯟꯅꯁꯤ꯫ ꯑꯗꯨꯒ ꯑꯩꯅ ꯍꯧꯖꯤꯛ ꯍꯧꯖꯤꯛ ꯏꯃꯥꯅ ꯉꯥꯛꯇꯪ ꯄꯣꯊꯥꯔꯤꯉꯩꯗ ꯀꯃꯦꯟꯠ ꯑꯗꯨꯒ ꯑꯦꯗꯤꯁꯅꯦꯜ ꯁꯄ꯭ꯂꯤꯃꯦꯟꯠ ꯑꯣꯏꯅ ꯑꯩꯈꯣꯏꯒꯤ ꯀꯦꯟꯗꯦꯠ ꯋꯥꯔꯁꯦ ꯁꯤꯗꯩꯁꯤꯗ ꯖꯦꯅꯔꯦꯜ ꯕꯂꯔꯥꯝ ꯁꯧꯒꯥꯏꯖꯝꯕꯁꯤ ꯃꯥꯅ ꯑꯦꯋꯥꯔꯗꯁꯤ ꯄꯤꯈꯤꯕꯒꯤ ꯃꯇꯥꯡꯗ ꯑꯩꯈꯣꯏꯒꯤ AI ꯗꯥꯇꯥꯕꯦꯁꯇ ꯀꯔꯤ ꯏꯔꯝꯃꯤ ꯍꯥꯏꯕꯁꯤ, ꯀꯔꯤ ꯍꯥꯏꯅ ꯃꯣꯏꯅ, ꯑꯦꯠꯂꯤꯁ ꯁꯝ ꯏꯟꯐꯣꯔꯃꯦꯁꯟꯁꯤ ꯑꯩꯈꯣꯏꯅ ꯁꯔꯆ ꯇꯧꯕꯗ ꯊꯣꯛꯂꯛꯄꯁꯤ ꯃꯁꯤ ꯁꯤꯌꯔ ꯇꯧꯖꯒꯦ꯫ ꯑꯥꯔꯤꯐ ꯑꯔꯤꯕꯝ ꯌꯦꯡꯕꯤꯔꯤ, "Good evening, very interesting" ꯍꯥꯏꯅ ꯏꯕꯤꯔꯛꯏ꯫ ꯃꯅꯥꯎ ꯃꯉꯥꯡ ꯌꯦꯡꯕꯤꯔꯤ, "ꯋꯥꯔꯤꯁꯤ ꯇꯥꯕꯗ ꯌꯥꯝꯅ ꯅꯨꯡꯁꯤ, ꯊꯋꯥꯏ ꯌꯥꯎꯅ ꯇꯥꯖꯔꯤ" ꯍꯥꯏꯅ ꯏꯕꯤꯔꯛꯏ꯫ ꯆꯤꯡꯂꯥꯏ ꯂꯥꯏꯆꯤꯡꯁꯨ ꯌꯦꯡꯕꯤꯔꯤ, "ꯈꯨꯔꯨꯝꯖꯔꯤ ꯏꯃꯥꯕꯨ" ꯍꯥꯏꯅ ꯏꯕꯤꯔꯛꯏ꯫ ꯅꯦꯁꯤꯅ, "Watching from ꯑꯍꯜꯂꯨꯞ ꯏꯝꯐꯥꯜ, ꯑꯣꯖꯥꯅ ꯉꯔꯥꯡ ꯀꯣꯆꯤꯡ ꯁꯦꯟꯇꯔꯗ ꯂꯦꯡꯕꯤꯔꯛꯂꯝꯕ ꯌꯥꯝꯅ ꯅꯨꯡꯉꯥꯏꯖꯩ꯫ ꯑꯉꯥꯡꯁꯤꯡꯅꯁꯨ ꯌꯥꯝꯅ ꯅꯨꯡꯁꯤꯅ ꯁꯣꯟꯕꯤ ꯑꯣꯖꯥꯕꯨ꯫ ꯂꯥꯏꯕ꯭ꯔꯦꯔꯤ ꯑꯣꯐ ꯃꯅꯤꯄꯨꯔꯗ ꯚꯤꯗꯤꯑꯣ ꯊꯥꯖꯈꯤꯕꯅꯤ꯫ ꯁꯥꯎꯟꯁꯤ ꯈꯖꯤꯛꯇꯪ ꯅꯨꯡꯉꯥꯏꯇꯦ꯫" ꯃꯁꯤ ꯉꯁꯥꯏ ꯄꯤꯔꯛꯄꯅꯤ꯫ ꯅꯦꯁꯤꯅ ꯊꯥꯔꯤꯁꯤ ꯑꯩꯅ ꯑꯩꯈꯣꯏꯒꯤ ꯒ꯭ꯔꯨꯞꯇꯨꯗ ꯌꯦꯡꯕꯅꯦ, ꯑꯗꯨꯗꯗꯤ ꯎꯗꯦ꯫ ꯑꯗꯣ ꯑꯩꯅ ꯀꯔꯝꯕ ꯀꯗꯥꯏꯔꯣꯝꯗ ꯆꯪꯈ꯭ꯔꯕꯖꯥꯠꯅꯣ? ꯅꯠꯇ꯭ꯔꯒ ꯑꯗꯨ ꯑꯃꯨꯛꯇꯪ ꯅꯦꯁꯤꯅ ꯗꯥꯏꯔꯦꯛꯂꯤ ꯑꯩꯒꯤ ꯋꯥꯠꯁꯑꯦꯞꯇ ꯊꯥꯕꯤꯔꯛꯑꯒꯗꯤ ꯎꯖꯒꯅꯤ꯫ ꯑꯣ, ꯑꯣꯀꯦ, ꯑꯣꯀꯦ, ꯎꯔꯦ, ꯎꯔꯦ, ꯎꯔꯦ꯫ ꯑꯣꯀꯦ, ꯑꯣꯀꯦ꯫ ꯁꯤꯗꯩꯁꯤꯗ ꯅꯦꯁꯤꯅ ꯊꯥꯔꯛꯏꯁꯦ ꯑꯩ ꯁꯤꯌꯔ ꯇꯧꯖꯔꯛꯀꯦ꯫ ꯑꯣꯀꯦ꯫ ꯑꯩꯈꯣꯏ ꯃꯥꯁꯤ ꯆꯠꯂꯨꯕꯒꯤ꯫ ꯑꯦꯗꯣꯂꯦꯁꯦꯟꯁ ꯌꯥꯎꯔꯦ꯫ ꯑꯗꯩ ꯅꯦꯄꯣꯂꯤꯌꯟ ꯍꯥꯏꯕ꯭ꯔꯣ? ꯅꯦꯄꯣꯂꯤꯌꯟ ꯕꯣꯅꯥꯄꯥꯔꯠ ꯍꯥꯏꯅ ꯑꯩ ꯃꯁꯛ ꯈꯪꯗꯦꯀꯣ, ꯂꯥꯏꯔꯤꯛꯇ ꯌꯥꯎꯔꯝꯃꯅꯤ꯫ ꯃꯥꯅ ꯍꯥꯏꯕꯗꯣ, "ꯑꯩꯉꯣꯟꯗ ꯑꯐꯕ ꯏꯃꯥ ꯑꯃꯈꯛꯇꯪ ꯄꯤꯌꯨ꯫" ꯃꯥꯅ ꯉꯝꯗꯕ ꯂꯩꯕꯅꯤ꯫ ꯑꯦꯅꯤꯋꯦ, ꯆꯨꯝꯊꯥꯡꯗꯣ ꯑꯗꯨꯁꯨ ꯀꯨꯏꯔꯕꯅꯤ꯫ ꯍꯦꯛ ꯅꯪꯒꯤ ꯅꯁꯥꯁꯦ ꯀꯩꯅꯣꯝ ꯆꯥꯕ ꯃꯇꯝꯗ ꯀꯃꯥꯏꯅ ꯉꯥꯛꯊꯣꯛꯄ ꯆꯠꯈꯤꯅꯤ? ꯃꯁꯤꯒꯤꯁꯦ ꯑꯩ ꯑꯞꯂꯣꯗ ꯇꯧꯖꯔꯛꯀꯦ꯫ ꯌꯥꯝꯅ ꯅꯨꯡꯁꯤ, ꯌꯥꯝꯅ ꯅꯨꯡꯉꯥꯏꯒꯗꯕ ꯃꯥꯜꯂꯦ ꯑꯉꯥꯡꯁꯤꯡꯁꯤꯒ ꯏꯟꯇꯔꯦꯛꯁꯟ ꯇꯧꯕꯁꯤ꯫ ꯀꯣꯆꯤꯡ ꯁꯦꯟꯇꯔꯁꯤ ꯀꯗꯥꯏꯗꯅꯣ ꯏꯃꯥ ꯃꯁꯤ? ꯉꯥꯏꯈꯣ, ꯉꯥꯏꯈꯣ, ꯏꯃꯥ, ꯑꯩ ꯑꯟꯃ꯭ꯌꯨꯠ ꯇꯧꯖꯒꯦ꯫ ꯑꯃꯨꯛ ꯍꯥꯏꯕꯤꯔꯛꯑꯣ, ꯑꯃꯨꯛꯀ ꯍꯟꯅ꯫ ꯅꯦꯁꯤ ꯍꯣꯏꯒꯤ ꯂꯝꯗꯝꯗꯣ, ꯅꯦꯁꯤ ꯍꯣꯏꯒꯤ ꯂꯅꯥꯏꯒꯤ ꯑꯣꯀꯦ, ꯑꯣꯀꯦ꯫ ꯃꯐꯝ ꯑꯃꯗ ꯅꯦꯁꯤ ꯍꯣꯏꯒꯤ ꯏꯃꯨꯡꯅ ꯅꯦꯁꯤꯅ ꯃꯔꯨ ꯑꯣꯏꯅ ꯊꯧꯗꯥꯡ ꯂꯧꯔꯒ ꯑꯉꯥꯡ ꯁꯦꯝꯒꯠꯄꯅꯤꯗ꯫ ꯑꯗꯨꯒꯤ ꯁꯦꯟꯇꯔ꯫ ꯌꯥꯝꯅ ꯐꯩ꯫ ꯁꯤ ꯑꯩꯈꯣꯏꯒꯤ ꯑꯉꯥꯡꯁꯤꯡꯒꯤ ꯑꯣꯏꯅ, ꯀꯩ ꯍꯥꯏꯇꯥꯔꯦ, ꯑꯩꯈꯣꯏꯒꯤ ꯒꯥꯏꯗꯦꯟꯁ ꯄꯤꯕꯗꯣ, ꯑꯗꯨꯒꯤ ꯁꯦꯟꯇꯔ ꯑꯣꯏꯅ ꯂꯤꯡꯈꯠꯄꯤꯕꯁꯦ꯫ ꯅꯤꯖꯨ ꯑꯔꯥꯝꯕꯝꯁꯨ ꯌꯦꯡꯕꯤꯔꯤ, ꯑꯩꯁꯨ ꯌꯦꯡꯖꯔꯤ, ꯃꯦꯗꯥꯝꯕꯨ ꯈꯨꯔꯨꯝꯖꯔꯤ꯫ ꯄꯤꯡꯀꯤ, ꯏꯃꯥ, ꯑꯩꯅ ꯏꯃꯥꯁꯤ ꯃ꯭ꯌꯨꯠꯇ ꯊꯝꯕꯅꯤꯀꯣ, ꯏꯃꯥꯅ ꯋꯥꯔꯤ ꯁꯥꯔꯝꯗꯥꯏꯗ ꯑꯩ ꯑꯃꯨꯛ ꯑꯟꯃ꯭ꯌꯨꯠ ꯇꯧꯖꯔꯛꯀꯦ꯫ ꯄꯤꯡꯀꯤ ꯂꯣꯏꯇꯣꯡꯕꯝꯁꯨ ꯌꯦꯡꯕꯤꯔꯤ, ꯌꯥꯝꯅ ꯅꯨꯡꯉꯥꯏꯖꯩ ꯍꯥꯏꯅ ꯏꯕꯤꯔꯛꯏ꯫ ꯍꯧꯖꯤꯛ ꯌꯥꯝ ꯅꯨꯡꯉꯥꯏꯔꯦ ꯁꯥꯎꯟꯁꯦ, ꯑꯗꯣ ꯍꯧꯖꯤꯛꯇꯤ ꯌꯥꯔꯦ ꯁꯥꯎꯟꯁꯦ ꯍꯥꯏꯅ ꯍꯥꯏꯕꯤꯔꯛꯑꯦꯀꯣ꯫ ꯑꯗꯨꯅ ꯍꯧꯖꯤꯛꯀꯤ ꯏꯟꯇꯔꯦꯛꯁꯟꯗꯣ ꯌꯥꯝ ꯅꯨꯡꯉꯥꯏ꯫ ꯑꯗꯨꯅ ꯑꯩꯅ ꯑꯣꯔꯤꯖꯤꯅꯦꯜ ꯚꯤꯗꯤꯑꯣꯗꯣ ꯑꯃꯨꯛ ꯊꯥꯒꯠꯆꯔꯛꯀꯦ꯫ ꯁꯨꯃꯥꯏꯅ ꯇꯧꯗꯅ ꯑꯩꯈꯣꯏꯅ ꯑꯩꯈꯣꯏꯒꯤ ꯃꯅꯤꯄꯨꯔꯒꯤ ꯇꯨꯡꯒꯤ ꯐ꯭ꯌꯨꯆꯔꯁꯦ, ꯁꯤꯗꯤ ꯀꯅꯥꯒꯤ ꯃꯈꯨꯠꯇ ꯂꯩꯒꯦꯗ ꯑꯩꯈꯣꯏꯒꯤ ꯌꯪꯒꯔ ꯖꯦꯅꯦꯔꯦꯁꯟꯁꯤꯅꯦꯕ꯫ ꯑꯗꯨ ꯁꯨꯃꯥꯏꯅ ꯇꯧꯔꯀꯥꯟꯗ ꯑꯩꯈꯣꯏꯅ ꯌꯪꯒꯔ ꯖꯦꯅꯦꯔꯦꯁꯟꯁꯤꯗ ꯃꯥꯒꯤ ꯂꯝꯕꯤ ꯌꯥꯠꯄꯤꯔꯀꯥꯟꯗ ꯁꯨꯃꯥꯏꯅ ꯀꯣꯆꯤꯡ ꯁꯦꯟꯇꯔ, ꯑꯗꯒꯤ ꯑꯩꯈꯣꯏꯒꯤ ꯑꯦꯅꯤ ꯌꯨꯠꯁꯤꯡꯒꯤꯗꯃꯛꯇ ꯁꯦꯝꯒꯠꯄꯤꯕꯁꯦ, ꯃꯁꯤ ꯌꯥꯝꯅ ꯌꯦꯡꯕꯗ ꯅꯨꯡꯉꯥꯏ, ꯊꯥꯒꯠꯆꯅꯤꯡꯉꯤ꯫ ꯅꯦꯁꯤꯅ ꯏꯅꯤꯁꯤꯌꯦꯠ ꯇꯧꯕꯤꯔꯒ ꯁꯨꯃꯥꯏꯅ ꯇꯧꯕꯤ ꯍꯥꯏꯕꯁꯦ ꯇꯥꯕꯗ ꯌꯥꯝꯅ ꯅꯨꯡꯉꯥꯏꯖꯩ꯫ ꯑꯗꯨꯗꯤ ꯍꯧꯖꯤꯛꯀꯤ ꯊꯔꯗ ꯑꯦꯡꯒ꯭ꯂꯣ ꯕꯔꯃꯤꯁ ꯋꯥꯔꯗ ꯉꯁꯤ ꯏꯃꯥꯅ ꯐꯣꯀꯁ ꯇꯧꯔꯀꯥꯟꯗ ꯑꯩꯈꯣꯏꯒꯤ ꯂꯥꯏꯔꯤꯛꯁꯤꯒꯤꯗ ꯗꯤꯇꯦꯜ ꯈꯔ ꯄꯟꯕꯤꯈ꯭ꯔꯦ꯫ ꯖꯦꯅꯔꯦꯜ ꯕꯂꯔꯥꯝ ꯁꯧꯒꯥꯏꯖꯝꯕꯒꯤ ꯃꯥꯒꯤ ꯀꯩꯅꯣ, ꯔꯣꯜ ꯍꯥꯏꯕ ꯇꯥꯔꯦꯀꯣ, ꯃꯗꯨꯗ ꯔꯣꯜ ꯑꯦꯟ ꯔꯤꯀꯛꯅꯤꯁꯟꯁꯦ꯫ ꯑꯗꯨꯅ ꯃꯁꯤꯗ The Third Anglo-Burmese War was primarily fought between the British and the Konbaung dynasty in 1885, resulting in the annexation of Upper Burma. Although the war was centered in Burma, Manipur, as a British protected princely state, played a peripheral role due to its strategic location near the Burmese border. General Balaram Sougaijamba, a prominent Manipuri military figure, was awarded the Candidate Medal for his contribution during this war, specifically for his action in the Battle of Candid in 1885. ꯀꯣ꯫ ꯁꯤꯗ ꯀꯩꯅꯣꯁꯦ, ꯑꯦꯋꯥꯔꯗ ꯐꯪꯈꯤꯕꯁꯦ, ꯃꯁꯤ ꯁ꯭ꯄꯦꯁꯤꯐꯤꯀꯦꯂꯤ ꯃꯁꯤꯒꯤ ꯋꯥꯔꯁꯦ, ꯃꯁꯤꯗ ꯃꯥꯒꯤ ꯔꯣꯜꯗꯨꯒꯤꯅꯦꯕ꯫ ꯖꯦꯅꯔꯦꯜ ꯕꯂꯔꯥꯝ ꯁꯧꯒꯥꯏꯖꯝꯕ, ꯃꯥꯁꯦ ꯕꯣꯂꯥꯏ ꯁꯤꯡ ꯅꯠꯇ꯭ꯔꯒ ꯕꯤꯟꯗ ꯁꯤꯡ ꯍꯥꯏꯅꯁꯨ ꯈꯪꯅꯩ ꯍꯥꯏꯅ ꯑꯗꯨꯃꯥꯏꯅ ꯃꯁꯤꯗ ꯏꯕꯤ꯫ Distinguished Manipuri military leader and noble during the reign of Maharaja Chandrakirti Singh. Candid medal ꯑꯦꯋꯥꯔꯗꯁꯦ ꯉꯁꯥꯏ ꯏꯃꯥꯅꯁꯨ ꯑꯩꯈꯣꯏ ꯃꯌꯥꯝꯗ ꯁꯦꯌꯔ ꯇꯧꯕꯤꯔꯤꯁꯦ꯫ ꯃꯁꯤ Sir James Johnston, Chief Commissioner of Assamꯅ, on behalf of Government of India in 1885ꯇ ꯃꯥꯒꯤ heroic action during the Third Anglo-Burmese War ꯃꯁꯤꯗꯩꯁꯤꯗ ꯄꯤꯈꯤꯕꯅꯦꯅ ꯑꯗꯨꯃꯥꯏꯅ ꯍꯥꯏꯕꯤꯔꯤ꯫ ꯑꯗꯨꯒ ꯃꯦꯗꯜꯁꯤꯅ ꯃꯥ ꯔꯤꯀꯛꯅꯥꯏꯖ ꯇꯧꯔꯤꯁꯤ ꯃꯥꯒꯤ role in assisting British forces in defeating Burmese troop at Candid, a key engagement in the Upper Chindwin region during the war. ꯃꯇꯝꯗꯨꯗ ꯃꯅꯤꯄꯨꯔꯒꯤ ꯔꯣꯜꯁꯦ ꯏꯟ ꯗ ꯋꯥꯔꯁꯤ, ꯃꯅꯤꯄꯨꯔꯁꯤꯅ ꯕ꯭ꯔꯤꯇꯤꯁꯀꯤ ꯃꯈꯥꯗ ꯍꯥꯏꯕ ꯇꯥꯔꯦꯀꯣ, ꯕ꯭ꯔꯤꯇꯤꯁ ꯄ꯭ꯔꯤꯟꯁꯂꯤ ꯁ꯭ꯇꯦꯠ ꯑꯣꯏꯅ ꯂꯩꯕꯅ ꯕ꯭ꯔꯤꯇꯤꯁꯀꯤ ꯑꯦꯐꯔꯠꯁꯦ ꯁꯄꯣꯔꯠ ꯇꯧꯕꯅꯦꯕ꯫ ꯑꯗꯨꯒ ꯃꯁꯤꯗ ꯑꯃꯨꯛ ꯑꯩꯈꯣꯏꯒꯤ ꯀꯩꯅꯣ, ꯕꯂꯔꯥꯝ ꯁꯧꯒꯥꯏꯖꯝꯕ ꯐꯥꯎꯟꯗꯦꯁꯟꯒꯤ ꯃꯥꯒꯤ ꯔꯥꯏꯇꯤꯡ ꯑꯃꯒꯤ ꯀꯩꯅꯣ ꯑꯣꯏꯅ ꯃꯁꯨꯃꯥꯏꯅ ꯕ꯭ꯔꯤꯇꯤꯁ ꯁꯄꯣꯔꯠ ꯇꯧꯕ ꯑꯣꯏꯔꯁꯨ ꯑꯩꯈꯣꯏꯅ ꯃꯅꯤꯄꯨꯔꯒꯤꯗꯃꯛꯇ ꯃꯅꯤꯄꯨꯔꯒꯤ ꯕꯦꯅꯤꯐꯤꯠ ꯌꯦꯡꯉꯀꯥꯟꯗ ꯁꯨ ꯃꯥꯅ ꯃꯥꯒꯤ ꯔꯣꯜ ꯌꯥꯎꯕꯅꯤ ꯍꯥꯏꯅ ꯑꯗꯨꯃꯥꯏꯅꯁꯨ ꯑꯩꯅ ꯄꯥꯖꯩ꯫ ꯑꯗꯒꯤ ꯃꯁꯤꯒꯤ ꯂꯥꯟꯁꯤꯗ ꯃꯥꯒꯤ ꯃꯤꯂꯤꯇꯔꯤ ꯂꯤꯗꯔꯁꯤꯞꯁꯦ ꯌꯥꯝ ꯐꯖꯅ ꯃꯥꯅ ꯖꯦꯅꯔꯦꯜ ꯑꯃ ꯑꯣꯏꯅ ꯃꯥꯅ Balaram led Manipuri forces demonstrating tactical skill and bravery in coordination with British troops at Candar. ꯃꯁꯤꯒꯤ ꯃꯥꯅ ꯃꯥꯒꯤ ꯌꯥꯝꯅ ꯇꯦꯛꯇꯤꯀꯦꯜ ꯁ꯭ꯀꯤꯜ ꯑꯃꯗꯤ ꯃꯥꯒꯤ ꯕ꯭ꯔꯦꯚꯔꯤ, ꯀꯔꯦꯖ ꯃꯌꯥꯝꯗꯨ ꯎꯔꯒ ꯃꯗꯨꯗ ꯁꯛꯁꯦꯁꯐꯨꯜ ꯑꯣꯏꯍꯟꯈꯤꯕꯗꯣ, ꯃꯗꯨ ꯎꯕꯗꯒꯤ ꯃꯥꯒꯤ ꯔꯤꯀꯛꯅꯤꯁꯟꯁꯤ ꯐꯪꯈꯤꯕꯅꯤ ꯍꯥꯏꯅ ꯍꯥꯏꯔꯤ꯫ ꯑꯗꯨꯒ ꯃꯁꯤ ꯌꯥꯝꯅ ꯔꯦꯌꯔ ꯑꯣꯅꯔꯅꯤ, symbolizing recognition of Balaram's gallantry and loyalty to British interest, reflecting Manipur's alignment with colonial objective. ꯃꯇꯝꯗꯨꯒꯤꯗ ꯍꯥꯏꯇꯥꯔꯦ, ꯑꯗꯨꯃꯥꯏꯅ ꯏꯈꯤꯕꯅꯦꯅ ꯍꯥꯏ꯫ ꯑꯗꯩꯗ ꯏꯃꯥꯅ ꯃꯁꯤꯗꯩꯁꯤꯗ ꯕ꯭ꯔꯤꯇꯤꯁꯅꯗꯤ ꯁꯤꯒꯤ ꯗꯣꯀꯨꯃꯦꯟꯇꯦꯁꯟꯁꯦ ꯇꯧꯔꯒ ꯃꯥꯒꯤ ꯔꯤꯀꯛꯅꯤꯁꯟꯁꯦ ꯇꯧꯕ ꯀꯥꯟꯗ ꯑꯩꯈꯣꯏꯒꯤ ꯔꯣꯌꯦꯜ ꯀ꯭ꯔꯣꯅꯤꯀꯜꯗ ꯏꯔꯝꯗꯦ ꯍꯥꯏꯕ꯭ꯔꯥ? ꯃꯗꯨꯒꯤ ꯃꯇꯥꯡꯗ ꯈꯤꯇꯪ ꯑꯩꯅ ꯀ꯭ꯂꯦꯔꯤꯐꯤꯀꯦꯁꯟ ꯄꯥꯝꯖꯩ꯫ ꯏꯃꯥ, ꯑꯃꯨꯛꯀ ꯍꯧꯕꯤꯔꯛꯑꯣ, ꯑꯩꯅ ꯑꯟꯃ꯭ꯌꯨꯠ ꯇꯧꯖꯒꯦ꯫ ꯑꯣ, ꯑꯩꯅ ꯈꯟꯖꯕꯩ ꯋꯥꯅꯤ, ꯉꯁꯥꯏꯒꯤ ꯃꯅꯤꯄꯨꯔꯒꯤ ꯐꯤꯕꯝꯁꯦ ꯉꯁꯤ ꯑꯣꯏꯔꯤꯕꯁꯤꯗꯁꯨ, ꯃꯃꯥꯡꯉꯩꯒꯤ ꯃꯇꯝꯗꯁꯨ ꯑꯩꯈꯣꯏꯒꯤ ꯅꯤꯡꯊꯧ ꯑꯗꯒꯤ ꯀꯩꯀꯥ ꯌꯥꯝ ꯖꯦꯂꯤꯌꯁꯁꯤ ꯌꯥꯝꯅ ꯀꯥꯟꯅꯔꯒ ꯀꯩꯁꯨ ꯅꯠꯇꯕꯗ ꯅꯤꯡꯊꯧ ꯃꯆꯥꯁꯤꯡꯒꯁꯦ ꯍꯥꯠꯇꯣꯛꯅꯕ ꯈꯣꯠꯇꯣꯛꯅꯕꯁꯤ ꯃꯌꯥꯝ ꯑꯃ ꯈꯣꯡꯒ꯭ꯔꯦꯡ ꯍꯥꯟꯅꯕꯁꯤ ꯂꯥꯛꯄ꯫ ꯑꯗꯨꯒ ꯉꯁꯥꯏꯒꯤ ꯆꯩꯊꯥꯔꯣꯝ ꯀꯨꯝꯕꯥꯕꯁꯤꯗ ꯑꯩꯅ ꯁꯨꯝ ꯈꯟꯖꯕꯅꯤꯀꯣ, ꯑꯩ ꯏꯇꯣꯝꯇꯒꯤ ꯋꯥꯈꯜꯅꯤ꯫ ꯃꯁꯤ ꯍꯥꯎ ꯐꯥꯔ ꯀꯌꯥꯝ ꯂꯥꯜꯂꯝꯕ ꯆꯨꯝꯃꯝꯕ ꯍꯥꯏꯗꯨꯗꯤ ꯇꯥꯕꯤꯕꯅ ꯑꯗꯨꯝ ꯕꯤꯆꯥꯔ ꯇꯧꯕꯤꯌꯨ꯫ ꯄꯥꯕꯨꯡ ꯈꯦꯜꯆꯟꯗ꯭ꯔꯁꯦ ꯑꯩ ꯏꯁꯥꯁꯦ ꯑꯩꯕꯨ ꯌꯥꯝ ꯂꯨꯅ ꯇꯧꯕꯤꯕ꯫ ꯃꯥꯅ ꯍꯥꯏ, "ꯑꯩ ꯔꯤꯁꯔꯁ ꯇꯧ ꯏꯕꯦꯝꯃ, ꯑꯋꯥꯡ ꯊꯪꯕꯗ ꯄꯩꯔꯤꯕ ꯂꯥꯏꯔꯤꯛꯁꯦ ꯑꯔꯤꯕ ꯉꯥꯛꯇꯅꯤ" ꯍꯥꯏꯕ꯫ ꯑꯔꯤꯕꯁꯦ ꯑꯩꯅ ꯈꯤꯇꯪ ꯍꯩꯅꯕ ꯋꯥꯠꯄ꯫ ꯑꯗꯨꯅ ꯄꯥꯕꯨꯡꯒꯤ ꯌꯥꯊꯪꯗꯣ ꯑꯩꯅ ꯌꯨꯝꯗꯒꯤꯁꯨ ꯌꯥꯝꯅ ꯃꯄꯥꯟ ꯊꯣꯛꯄꯗ ꯃꯇꯝ ꯐꯪꯈꯤꯗꯕ꯫ ꯑꯗꯨꯅ ꯑꯩ ꯌꯥꯊꯪꯗꯣ ꯉꯥꯛꯄ ꯉꯝꯖꯈꯤꯗ꯭ꯔꯦ꯫ ꯑꯩꯒꯤ ꯃꯥꯡꯖꯕꯅꯤ, ꯄꯥꯕꯨꯡꯒꯤ ꯃꯥꯡꯖꯕ ꯅꯠꯇꯦ꯫ ꯑꯗꯨꯕꯨ ꯄꯥꯕꯨꯡꯗꯒꯤ ꯂꯧꯖꯍꯧꯕꯗ ꯄꯥꯕꯨꯡꯁꯤ ꯀꯨꯊꯤꯁꯨ ꯌꯦꯡꯉꯤ꯫ ꯀꯨꯊꯤ ꯌꯦꯡꯕꯒꯁꯦ ꯃꯌꯥꯝ ꯄꯩꯁꯥ ꯌꯥꯝ ꯂꯧꯅꯩ, ꯃꯥꯗꯤ ꯂꯨꯄꯥ 10ꯗ ꯍꯦꯟꯅ ꯂꯧꯗꯦ꯫ ꯑꯗꯣ ꯑꯩꯅ "ꯄꯥꯕꯨꯡ, ꯏꯆꯥ ꯃꯔꯤꯃꯛꯀꯤ ꯌꯦꯡꯕꯤꯌꯨ" ꯀꯥꯏꯅꯒ ꯃꯥ ꯌꯦꯡꯗꯅ ꯅꯣꯡꯗꯒ ꯂꯣꯏꯗꯦ꯫ ꯃꯥꯅ ꯍꯥꯏꯔꯛꯄ ꯅꯨꯃꯤꯠ ꯑꯃꯗ ꯁꯨꯃꯥꯏꯅ ꯇꯧꯅ ꯄꯥꯕꯨꯡꯒ ꯑꯩꯒ ꯇꯧꯕꯗ ꯑꯩꯅ ꯆꯩꯊꯥꯔꯣꯝ ꯀꯨꯝꯕꯥꯕꯁꯦ ꯑꯩꯅ ꯍꯪꯖꯩ꯫ ꯃꯥꯅ ꯅꯤꯡꯊꯧ ꯄꯥꯜꯂꯤꯉꯩ ꯃꯇꯝꯗ ꯗꯦꯜꯂꯤ ꯃꯅꯤꯄꯨꯔꯗ ꯊꯣꯛꯏꯕ ꯊꯧꯗꯣꯛ ꯋꯥꯊꯣꯛꯁꯤꯡꯁꯤ ꯏꯁꯟꯕꯗꯣ, ꯅꯨꯃꯤꯠ ꯊꯥ, ꯑꯗꯒꯤ ꯇꯥꯔꯤꯛꯅꯆꯤꯡꯕ ꯏꯁꯟꯕꯗꯣ ꯑꯗꯨꯅꯦ ꯁꯩꯊꯥꯔꯣꯟ ꯀꯨꯝꯕꯥꯕ ꯍꯥꯏꯁꯦ꯫ ꯑꯗꯨꯒꯤ ꯀ꯭ꯔꯣꯅꯤꯀꯜꯒꯤ ꯋꯥꯔꯤꯗꯨꯅꯦꯅ ꯍꯥꯏꯕꯁꯤꯗ ꯑꯩꯅ ꯑꯃꯨꯛ ꯀꯣꯏꯁꯟ ꯇꯧꯖꯔꯤꯕꯅ, ꯃꯗꯨ ꯃꯇꯝꯗꯨꯗ ꯈꯤꯇꯪ ꯑꯆꯥꯟ ꯃꯤꯔꯥꯏ ꯅꯥꯏꯗꯅ ꯃꯥꯒꯤ ꯄꯥꯎꯁꯦ ꯄꯤꯕꯤꯗꯕ꯭ꯔꯥ? ꯁꯤꯒꯤ ꯊꯣꯛꯑꯦ, ꯁꯤꯒꯤ ꯐꯪꯉꯦ ꯀꯥꯏꯅ ꯍꯥꯏꯕꯁꯦ ꯑꯩꯅ ꯁꯨꯝ ꯃꯥꯟꯖꯕꯩ ꯋꯥꯅꯤ ꯃꯅꯤꯄꯨꯔꯗ꯫ ꯑꯗꯨꯕꯨ ꯑꯩ ꯂꯥꯏꯔꯤꯛꯁꯤ ꯁꯨꯝ ꯄꯥꯔꯛꯑꯒ ꯃꯌꯥꯝꯅꯁꯨ ꯑꯗꯨꯝ ꯕꯤꯆꯥꯔ ꯇꯧꯕꯤꯌꯨ꯫ ꯑꯩ ꯍꯧꯖꯤꯛ ꯍꯧꯖꯤꯛ ꯃꯈꯥ ꯆꯠꯊꯖꯔꯛꯑꯒꯦ꯫ ꯑꯩ ꯄꯨꯡ 1, ꯉꯔꯥꯡ ꯄꯨꯡ 1.5ꯃꯨꯛ ꯑꯩ ꯃꯇꯝ ꯂꯧꯏ ꯍꯥꯏ꯫ ꯑꯩ ꯉꯁꯤꯗꯤ ꯄꯨꯡ 1 ꯇꯥꯗ꯭ꯔꯤꯉꯩꯗ ꯂꯣꯏꯁꯤꯟꯕꯁꯦ ꯄꯥꯝꯖꯗꯦ꯫ ꯑꯗꯨꯅ ꯑꯩ ꯃꯈꯥ ꯆꯠꯊꯖꯒꯦ꯫ ꯁꯤꯁꯤꯗ ꯖꯦꯅꯔꯦꯜ ꯁꯋꯥꯏꯖꯝꯕ ꯕꯂꯔꯥꯝꯁꯦ, ꯃꯥꯒꯤ ꯄꯔꯁꯣꯅꯦꯂꯤꯇꯤꯁꯦ, ꯂꯩꯕꯥꯛꯇ ꯂꯩꯔꯤꯕ ꯃꯤ ꯃꯌꯥꯝꯁꯦ ꯑꯆꯧ ꯑꯁꯥꯡ ꯌꯥꯝ ꯑꯣꯏꯅꯤꯡꯕ ꯑꯃꯗꯤ ꯑꯗꯨꯝ ꯑꯣꯏꯅꯤꯡꯉꯤꯀꯣ꯫ ꯃꯤ ꯈꯨꯗꯤꯡꯃꯛ ꯑꯆꯧꯕ ꯄꯥꯝꯗꯕ, ꯑꯍꯥꯎꯕ ꯆꯥꯅꯤꯡꯗꯕ, ꯑꯗꯨꯒ ꯂꯥꯏꯔꯕ ꯀꯅꯥꯝ ꯄꯥꯝꯗꯦ꯫ ꯕꯠ ꯃꯍꯥꯛ ꯂꯩꯕꯥꯛꯀꯤ ꯊꯧꯗꯥꯗꯅꯦ, ꯃꯥꯁꯦ ꯆꯤꯜꯍꯥꯎ ꯈꯛ ꯊꯤꯗꯦꯅ ꯏꯕꯤꯔꯝꯃꯦꯕ ꯁꯤꯗ꯫ ꯑꯆꯧꯕ ꯑꯄꯤꯛꯄ ꯊꯕꯛ ꯋꯥꯐꯝ ꯂꯩꯇꯦ꯫ ꯃꯌꯥꯝꯁꯦ ꯑꯆꯧꯕ ꯄꯥꯝꯅꯕꯒꯤꯅꯦꯕ ꯇꯧꯅꯔꯤ ꯃꯌꯥꯝꯁꯦ꯫ ꯃꯥ ꯆꯥꯎꯈ꯭ꯔꯅꯤꯒ ꯍꯥꯏꯕꯁꯦ ꯑꯩ ꯏꯁꯥꯃꯛꯇ ꯐꯥꯎꯕꯅꯦ, ꯄꯤꯛꯈ꯭ꯔꯕ ꯆꯍꯤ ꯀꯌꯥꯅꯣ ꯑꯩꯅ ꯁꯥꯔꯚꯤꯁ ꯇꯧꯕꯗꯣ, ꯇꯣꯂꯣꯞ ꯐꯪꯗꯅ ꯂꯦꯜꯂꯛꯏꯕꯅꯤ꯫ ꯑꯗꯨ ꯐꯪꯗꯕꯗꯨ ꯄꯨꯔꯥ ꯁꯤꯀꯪꯗꯤ ꯅꯠꯇꯦꯀꯣ, ꯈꯔ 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 ꯄꯤꯖꯔꯒ ꯁꯨꯝ ꯇꯧꯕꯗꯣ, ꯑꯗꯨꯒꯤ ꯃꯐꯝꯗ ꯍꯦꯛꯇ ꯇꯥꯔꯨꯕ ꯑꯩꯁꯦ꯫ ꯑꯗꯨꯕꯨ ꯑꯩ ꯑꯗꯨꯃꯛꯇꯤ ꯀꯩꯅꯣꯅꯤ, ꯌꯥꯝ ꯆꯥꯎꯅꯤꯡꯕ꯫ ꯑꯩ ꯃꯥꯁꯦ ꯈꯤꯇꯪ ꯃꯄꯨꯗꯨꯅ ꯀꯣ, ꯑꯩ ꯑꯦꯛꯖꯥꯝꯄꯜꯅꯤ, ꯑꯩꯉꯣꯟꯗ ꯊꯣꯛꯈꯤꯕ꯫ ꯃꯄꯨ ꯍꯥꯏꯕꯗꯤ ꯑꯣꯊꯣꯔꯤꯇꯤꯗꯨꯅ ꯑꯩꯁꯦ ꯈꯤꯇꯪ ꯂꯨꯅ ꯇꯧꯕ ꯎꯕꯗꯅꯦ, ꯑꯣꯊꯣꯔꯤꯇꯤꯗꯨꯕꯨ ꯌꯥꯝ ꯅꯛꯅꯕ ꯃꯤꯁꯤꯡꯁꯤꯅꯅꯦ, ꯍꯥꯏꯖꯟꯕ ꯈꯣꯠꯆꯟꯕꯁꯦ ꯌꯥꯝ ꯇꯧꯋꯦꯕ꯫ ꯑꯩꯗꯤ ꯀꯔꯤꯝ ꯃꯋꯥ ꯂꯧꯗꯦ, ꯃꯗꯨ ꯑꯩꯅ ꯇꯧꯗꯧ ꯊꯕꯛꯇꯣ ꯑꯗꯨꯝ ꯇꯧꯖꯔ ꯂꯥꯛꯄꯅꯤ꯫ ꯑꯗꯨꯅ ꯁꯋꯥꯏꯖꯝꯕ, ꯑꯩꯈꯣꯏꯒꯤ ꯄꯥꯕꯨꯡ ꯏꯕꯨꯡꯉꯣꯁꯤꯒꯤ, ꯕꯂꯔꯥꯝꯁꯤꯒꯤ ꯄꯥꯔꯨꯕ ꯃꯇꯝꯗ ꯃꯥꯅ ꯌꯥꯝꯅ ꯉꯛꯆꯕ ꯑꯃꯅ, ꯃꯇꯝꯗꯨꯗ ꯃꯥꯁꯦ ꯑꯆꯧ ꯑꯁꯥꯡ ꯍꯥꯏꯕ ꯇꯥꯔꯦꯀꯣ, ꯑꯗꯨꯕꯨ ꯑꯆꯧ ꯑꯄꯤꯛꯄꯒꯤ ꯊꯕꯛꯀꯤ ꯋꯥꯐꯝ ꯂꯩꯇꯦꯕ꯫ ꯃꯥ ꯆꯥꯎꯕꯒꯤꯅ ꯆꯥꯎꯅ, ꯄꯤꯛꯄꯒꯤꯅ ꯄꯤꯛꯅ ꯊꯧ ꯑꯗꯨꯝ ꯄꯨꯔꯛꯑꯦꯕ ꯃꯥꯁꯦ꯫ ꯑꯗꯨꯅ ꯃꯍꯥꯛꯅ ꯄꯥꯡꯊꯣꯛꯈꯤꯕ ꯊꯕꯛ ꯈꯔ ꯃꯈꯥꯗ ꯎꯠꯆꯔꯤ꯫ ꯁꯤ ꯃꯥ ꯄꯥꯡꯊꯣꯛꯈꯤꯕꯁꯤꯡꯁꯦ ꯑꯩ ꯁꯨꯝ ꯃꯊꯪ ꯃꯊꯪ ꯈꯔ ꯄꯥꯖꯔꯛꯀꯦ꯫ ꯃꯩꯔꯤꯡꯉꯨ ꯆꯟꯗ꯭ꯔꯀꯤꯔꯇꯤ ꯁꯤꯡꯍ, 1869 ꯖꯨꯂꯥꯏꯒꯤ ꯇꯥꯔꯤꯛ 30ꯗ ꯃꯅꯤꯄꯨꯔꯒꯤ ꯅꯤꯡꯊꯧ ꯑꯣꯏꯅ ꯅꯥꯎꯖꯤꯡꯂꯦꯟ ꯅꯣꯡꯗ꯭ꯔꯦꯟꯈꯣꯝꯕ ꯍꯥꯏꯕ ꯐꯝꯕꯥꯜꯒꯤ ꯃꯤꯡꯍꯨꯅ ꯂꯧꯗꯨꯅ, ꯃꯤꯡꯗꯣ ꯂꯧꯗꯨꯅ ꯐꯝꯕꯥꯜ ꯇꯣꯡꯈꯤ꯫ ꯃꯊꯛꯀꯤꯁꯦ 398꯫ ꯍꯥꯏꯔꯤꯕ ꯂꯩꯕꯥꯛꯁꯤꯒꯤ ꯂꯩꯉꯥꯛꯂꯣꯟ ꯑꯃꯁꯨꯡ ꯈꯨꯟꯅꯥꯏꯂꯣꯟꯒꯤ ꯑꯣꯏꯕ ꯑꯆꯧꯕ ꯊꯧꯔꯝꯁꯤꯗ ꯋꯥꯏꯖꯝꯕ ꯕꯂꯔꯥꯝ ꯁꯤꯡ ꯑꯃ ꯃꯦꯖꯣꯔ ꯑꯃ ꯑꯣꯏꯅ ꯁꯔꯨꯛ ꯌꯥꯈꯤ꯫ ꯍꯥꯏꯔꯤꯕꯁꯤ ꯑꯣꯏꯅ ꯊꯝꯕꯤꯔꯝꯂꯤꯕ ꯋꯥꯔꯣꯜꯗꯤ ꯃꯣꯏꯔꯥꯡ ꯆꯇꯟꯌ ꯁꯤꯡꯍꯒꯤ ꯀꯨꯝꯖꯥ 1791 ꯏꯉꯦꯟ ꯊꯥꯒꯤ 22ꯅꯤ ꯏꯔꯥꯏ ꯄꯥꯟꯕ ꯏꯔꯥꯏ ꯅꯨꯃꯤꯠꯇ 1869 ꯖꯨꯂꯥꯏꯒꯤ ꯇꯥꯡ 30, ꯄꯟꯆꯖꯨꯛꯇ ꯏꯀꯥꯏ ꯈꯨꯝꯅꯐꯝ ꯑꯣꯏꯔꯤꯕ ꯃꯉꯥꯔꯛ ꯍꯟꯅ ꯂꯩꯇꯦꯡꯂꯕ ꯃꯩꯗꯤꯡꯉꯨ ꯆꯟꯗ꯭ꯔꯀꯤꯔꯇꯤ ꯃꯍꯥꯔꯥꯖꯅ ꯈꯨꯃꯨꯖꯝꯆꯥ ꯄꯨꯔꯅꯆꯟꯗ꯭ꯔ ꯈꯨꯕꯥꯝ ꯁꯦꯂꯨꯡꯕꯍꯟ ꯄꯟꯗꯤꯠꯇ ꯂꯥꯏꯔꯤꯛ ꯅꯤꯡꯊꯧꯔꯣꯜ ꯆꯥꯗꯥ ꯂꯥꯏꯍꯨꯏ ꯑꯋꯥꯠꯄ ꯆꯜꯂꯣ ꯍꯥꯏꯅ ꯁꯅꯥ ꯌꯥꯊꯪ ꯁꯤꯟꯅꯗꯨꯅ ꯆꯩꯔꯥꯛꯀꯤ ꯑꯉꯝꯕ ꯃꯆꯥ ꯏꯕꯨꯡꯉꯣ ꯋꯥꯡꯈꯩꯔꯥꯛꯄ, ꯃꯇꯣꯟ ꯏꯕꯨꯡꯉꯣ ꯃꯟꯇ꯭ꯔꯤ, ꯃꯀꯨ ꯏꯕꯨꯡꯉꯣ ꯃꯥꯏꯁꯅꯥ, ꯂꯨꯋꯥꯡ ꯅꯤꯡꯊꯧ ꯃꯕꯥꯏ ꯏꯕꯨꯡꯉꯣ ꯆꯤꯉꯥ ꯃꯆꯥ ꯄꯨꯈ꯭ꯔꯟꯕ, ꯁꯋꯥꯏꯖꯝꯆꯥ ꯃꯦꯟꯖꯣꯔ, ꯀꯥꯡꯉꯕꯝꯆꯥ ꯃꯦꯟꯖꯣꯔ, ꯈꯤꯕꯤꯛꯅꯆꯤꯡꯕ ꯂꯩꯄꯥꯛꯀꯤ ꯑꯉꯝꯕ ꯕ꯭ꯔꯥꯍꯃꯟ ꯄꯟꯗꯤꯠ ꯄꯨꯝꯅꯃꯛ, ꯂꯩꯄꯥꯛꯀꯤ ꯄꯟꯗꯤꯠ ꯄꯨꯝꯅꯃꯛꯇ ꯐꯤꯔꯣꯏ ꯁꯨꯅ ꯕꯣꯔꯤꯗꯨꯅ, ꯐꯤꯔꯣꯏ ꯁꯨꯅ, ꯐꯤꯔꯣꯏ ꯍꯥꯏꯗꯤ ꯐꯤꯗꯣ, ꯐꯤ ꯌꯥꯟꯕꯒꯨꯝꯕ ꯂꯦꯡꯌꯥꯟ ꯍꯥꯏꯁꯤꯅꯤ꯫ ꯐꯤꯔꯣꯏ ꯁꯨꯕ ꯍꯥꯏꯗꯤ ꯃꯥꯒꯤ ꯄꯣꯁꯥꯛꯇꯣ ꯁꯦꯠꯂꯤꯕ ꯃꯌꯥꯝꯗꯣ ꯕꯣꯔꯤꯕ ꯄꯤꯕ, ꯑꯗꯨꯅ ꯂꯨꯄꯥ ꯌꯦꯜꯂꯦ꯫ ꯃꯊꯛꯀꯤꯁꯤꯅ ꯆꯟꯗ꯭ꯔꯀꯤꯔꯇꯤ ꯁꯤꯡꯍ ꯃꯍꯥꯔꯥꯖꯀꯤ ꯃꯐꯝꯗ ꯁꯋꯥꯏꯖꯝꯕ ꯕꯂꯔꯥꯝ ꯁꯤꯡꯍꯅ ꯖꯦꯅꯔꯦꯜ ꯊꯝꯂꯤꯕ ꯋꯥꯈꯜꯁꯦ ꯃꯍꯥꯛꯀꯤ ꯏꯕꯨꯡꯉꯣ, ꯃꯆꯥ ꯏꯕꯨꯡꯉꯣ ꯃꯩꯇꯩ ꯅꯤꯡꯊꯧꯅꯤ ꯍꯥꯏꯕ ꯅꯠꯇꯦ꯫ ꯃꯍꯥꯛ ꯃꯁꯥꯒꯤ ꯃꯕꯨꯡꯉꯣ ꯃꯩꯇ꯭ꯔꯕꯥꯛꯀꯤ ꯃꯅꯤꯄꯨꯔꯒꯤ ꯃꯍꯥꯔꯥꯖꯅꯤ ꯍꯥꯏꯕ ꯋꯥꯈꯜꯂꯣꯟ ꯑꯁꯤꯅꯤ꯫ ꯃꯍꯥꯛꯀꯤ ꯋꯥꯈꯜꯂꯣꯟ ꯑꯁꯦ ꯃꯩꯗꯤꯡꯉꯨ ꯆꯟꯗ꯭ꯔꯀꯤꯔꯇꯤ ꯁꯤꯡꯍ ꯃꯁꯥꯃꯛꯅꯁꯨ ꯈꯪꯕꯤꯈꯤ꯫ ꯃꯔꯝ ꯑꯁꯤꯅ ꯃꯍꯥꯛꯅ ꯇꯧꯕ ꯊꯕꯛꯇ ꯑꯌꯦꯠꯄ ꯅꯠꯇ꯭ꯔꯒ ꯑꯊꯤꯡꯕ ꯑꯃꯠꯇ ꯊꯝꯈꯤꯗꯦ꯫ ꯃꯍꯥꯛꯅꯁꯨ ꯂꯩꯕꯥꯛꯀꯤ ꯑꯀꯥꯏꯕ ꯑꯣꯏꯒꯗꯕ, ꯃꯤ ꯑꯃꯠꯇꯒꯤ ꯃꯄꯨꯛ ꯅꯥꯒꯗꯕ ꯊꯕꯛ ꯇꯧꯈꯤꯗꯦ꯫ ꯑꯗꯨꯕꯨ ꯃꯈꯥ ꯊꯥꯕꯁꯤꯡꯁꯤ ꯃꯍꯥꯛꯅ ꯅꯨꯡꯁꯨ ꯅꯨꯡꯁꯤ, ꯀꯜꯂꯛꯁꯨ ꯀꯜꯂꯛꯏ꯫ ꯑꯗꯨꯕꯨ E.W. ꯗꯟꯒꯤ ꯃꯈꯥꯗ ꯄꯤꯈꯤꯕ ꯋꯥꯔꯣꯜꯗꯨꯅ ꯈꯨꯗꯝ ꯆꯥꯡꯗꯝꯅꯤ꯫ ꯆꯩꯊꯥꯔꯣꯟ ꯀꯣꯡꯕꯥꯕꯒꯤ ꯋꯥꯔꯣꯜ ꯑꯃꯗ ꯍꯥꯏꯔꯤ, ꯃꯗꯨꯗꯤ ꯃꯣꯏꯔꯥꯡ ꯆꯩꯇꯟꯌ ꯁꯤꯡꯍ ꯏꯪ ꯀꯨꯝꯖꯥ 1891 ꯂꯥꯡꯕꯟ ꯊꯥꯒꯤ 21ꯅꯤ ꯄꯥꯟꯕ ꯅꯤꯡꯊꯧꯀꯥꯕ, 1869 ꯁꯦꯞꯇꯦꯝꯕꯔ ꯊꯥꯒꯤ ꯇꯥꯔꯤꯛ 27ꯇ ꯁꯋꯥꯏꯊꯝ ꯃꯦꯟꯖꯣꯔꯅ ꯈꯨꯟ ꯁꯦꯝꯕ ꯅꯤꯡꯊꯧ ꯅꯤꯡꯉꯦꯟ ꯈꯨꯅꯧꯒꯤ ꯌꯨꯝꯅꯥꯛ ꯃꯉꯥ ꯆꯦꯟꯈꯤꯌꯦ꯫ ꯃꯊꯛꯀꯤꯁꯤꯅ ꯑꯁꯤꯅꯤ꯫ ꯌꯨꯝꯅꯥꯛ ꯃꯉꯥ ꯆꯦꯟꯈꯤꯌꯦ꯫ ꯁꯋꯥꯏꯖꯝꯕ ꯃꯦꯟꯖꯣꯔꯅ ꯈꯨꯟ ꯁꯦꯝꯕ ꯅꯤꯡꯉꯦꯟ ꯈꯨꯅꯧꯒꯤ ꯌꯨꯝꯅꯥꯛ ꯃꯉꯥ ꯆꯦꯟꯈꯤꯌꯦ꯫ ꯑꯁꯤꯅꯤ꯫ ꯃꯁꯤꯗ ꯇꯥꯛꯂꯤꯕꯗꯤ ꯅꯤꯡꯉꯦꯟ ꯈꯨꯅꯧ ꯍꯥꯏꯕꯁꯦ ꯈꯨꯟꯁꯦ ꯁꯋꯥꯏꯖꯝꯕ ꯕꯂꯔꯥꯝ ꯁꯤꯡꯍꯅ ꯂꯤꯡꯈꯠꯈꯤꯕ, ꯁꯦꯝꯒꯠ ꯁꯥꯒꯠꯈꯤꯕ ꯈꯨꯟꯅꯤ꯫ ꯍꯥꯏꯔꯤꯕ ꯈꯨꯟꯁꯦ ꯈꯨꯟꯗꯥꯔꯝꯕ ꯌꯨꯝꯅꯥꯛ ꯃꯉꯥ ꯈꯨꯟ ꯊꯥꯗꯣꯛꯇꯨꯅ ꯆꯦꯟꯈꯤ ꯍꯥꯏꯕꯁꯤꯅ ꯆꯩꯊꯥꯔꯣꯡ ꯀꯨꯝꯕꯥꯕꯅ ꯄꯤꯔꯤꯕ ꯏ ꯄꯥꯎꯁꯦ, ꯃꯈꯣꯏ ꯌꯨꯝꯅꯥꯛ ꯃꯉꯥꯗꯨ ꯆꯦꯟꯈꯤꯕꯁꯤꯅ ꯁꯋꯥꯏꯖꯝꯕ ꯃꯦꯟꯖꯣꯔꯒꯤ ꯃꯔꯥꯜ ꯑꯃꯠꯇ ꯂꯩꯇꯦ꯫ ꯑꯁꯨꯝꯅ ꯊꯨꯝ ꯁꯨꯡꯕ ꯈꯨꯟꯗꯥꯔꯤꯕ ꯃꯤꯑꯣꯏꯁꯤꯡꯁꯦ ꯂꯩꯃꯅꯥꯏ ꯑꯃꯁꯨꯡ ꯅꯤꯡꯊꯧ ꯃꯅꯥꯏꯒꯤ ꯀꯥꯡꯂꯨꯞꯁꯤꯡꯗ ꯆꯟꯕ ꯃꯤꯑꯣꯏꯁꯤꯡꯅꯤ꯫ ꯊꯨꯝ ꯁꯨꯡꯕꯗꯒꯤ ꯐꯪꯂꯛꯄ ꯈꯨꯠꯁꯨꯃꯟꯅ ꯃꯈꯣꯏꯒꯤ ꯏꯃꯨꯡ ꯃꯅꯨꯡ ꯄꯨꯗꯨꯅ ꯃꯅꯤꯄꯨꯔꯤ ꯁꯃꯥꯖꯗ ꯄꯥꯜꯂꯤꯕꯅꯤ꯫ ꯃꯔꯝ ꯑꯁꯤꯅ ꯃꯈꯣꯏ ꯂꯩꯇ ꯂꯥꯏꯔ ꯌꯨꯝꯐꯝꯗ ꯈꯨꯟꯍꯣꯡꯕ ꯑꯣꯏꯔꯝꯒꯅꯤ꯫ ꯍꯥꯏꯗꯤ ꯂꯥꯏꯔꯕꯗꯒꯤ ꯁꯨꯝ ꯍꯣꯡꯕꯗꯣ, ꯑꯗꯨꯃꯥꯏ ꯃꯇꯝꯗꯗꯤ ꯍꯦꯛ ꯊꯣꯛꯄ꯫ ꯑꯗꯨꯅ ꯃꯁꯤꯒꯤ ꯃꯈꯥ ꯇꯥꯕ ꯊꯕꯛ ꯀꯔꯤꯁꯨ ꯂꯩꯈꯤꯗꯦ꯫ ꯑꯍꯜꯂꯨꯞ ꯂꯥꯛꯄ ꯑꯣꯏꯅ ꯁꯋꯥꯏꯖꯝꯕ ꯃꯦꯟꯖꯣꯔ ꯃꯩꯇꯩ ꯃꯌꯦꯛꯀꯤ ꯂꯝꯗꯥꯡꯗ ꯗꯥꯝ ꯁꯥꯍꯦꯕꯀ ꯂꯣꯏꯅꯅ ꯁꯋꯥꯏꯖꯝꯕ ꯕꯂꯔꯥꯝ ꯁꯤꯡ ꯑꯁꯦ ꯃꯍꯥꯛꯀꯤ ꯍꯥꯟꯅꯒꯤ ꯃꯤꯆꯝ ꯃꯤꯌꯥꯝꯒꯤ ꯑꯣꯏꯕ ꯂꯩꯉꯥꯛꯂꯣꯟ, ꯁꯤꯚꯤꯜ ꯑꯦꯗꯃꯤꯅꯤꯁꯇ꯭ꯔꯦꯁꯟ, ꯔꯦꯡꯛ ꯄꯣꯁ, ꯍꯧꯖꯤꯛ ꯐꯥꯎꯕꯒꯤ ꯑꯣꯏꯅ ꯊꯦꯡꯅꯔꯤꯕꯁꯦ ꯁꯦꯂꯨꯡꯕ, ꯇ꯭ꯔꯦꯖꯔꯤ ꯑꯣꯐꯤꯁꯥꯔ ꯁꯦꯂꯨꯡꯕꯁꯦ, ꯃꯇꯝꯗꯨꯗ ꯍꯧꯖꯤꯛ ꯇ꯭ꯔꯦꯖꯔꯤ ꯑꯣꯐꯤꯁꯥꯔ ꯑꯁꯤ ꯁꯦꯂꯨꯡꯕ ꯑꯣꯏꯔꯝꯕ, ꯀꯧꯔꯝꯕ ꯐꯝ ꯑꯁꯤꯅꯤ꯫ ꯍꯥꯏꯔꯤꯕ ꯁꯦꯂꯨꯡꯕ ꯍꯥꯏꯔꯤꯕ ꯐꯝ ꯑꯁꯦ ꯄꯅꯥ ꯃꯔꯤꯒꯤ ꯁꯦꯂꯨꯡꯕ ꯃꯔꯤ, ꯂꯩꯀꯥꯏ ꯂꯩꯀꯣꯛ ꯃꯔꯤꯒꯤ ꯁꯦꯂꯨꯡꯕ ꯃꯔꯤ, ꯋꯥꯡꯒꯣꯜ ꯁꯦꯂꯨꯡꯕ ꯅꯤꯡꯊꯧ ꯏꯃꯨꯡ ꯃꯅꯨꯡ ꯃꯩꯇ꯭ꯔꯕꯥꯛ ꯑꯄꯨꯟꯕꯒꯤ ꯁꯦꯂꯨꯡꯕꯒꯤ ꯐꯤꯕꯝ ꯑꯣꯏꯕ ꯍꯥꯏꯕ ꯊꯥꯛ ꯈꯥꯏꯗꯨꯅ ꯂꯩꯕ ꯎꯖꯩ꯫ ꯑꯃꯁꯨꯡ ꯄꯅꯥꯒꯤ ꯁꯦꯂꯨꯡꯕꯁꯤꯡꯒꯤ ꯃꯃꯩꯗ ꯁꯦꯂꯨꯡꯕ ꯑꯍꯟ ꯍꯥꯏꯕ ꯃꯤꯡꯊꯣꯜ ꯑꯁꯦ ꯐꯝꯊꯣꯟꯁꯤꯗ ꯂꯥꯛꯈꯤ꯫ ꯁꯋꯥꯏꯖꯝꯕ ꯕꯂꯔꯥꯝ ꯁꯤꯡꯍ 1859 ꯐꯥꯎꯕꯗ ꯑꯣꯏꯔꯛꯂꯤꯕ ꯁꯦꯂꯨꯡꯕꯁꯦ ꯄꯅꯥ ꯁꯦꯂꯨꯡꯕ ꯑꯁꯤꯅꯤ꯫ ꯃꯍꯥꯛꯅ ꯃꯇꯨꯡꯗ ꯀꯥꯔꯛꯄ ꯐꯝꯊꯣꯟ ꯑꯣꯏꯔꯛꯄꯗ ꯌꯨꯝꯐꯝ ꯑꯣꯏꯕ ꯃꯤꯠꯌꯦꯡ ꯊꯝꯂꯛꯄ ꯃꯍꯥꯛꯅ ꯁꯦꯂꯨꯡꯕ ꯑꯣꯏꯔꯤꯕꯁꯦ ꯑꯍꯜ ꯂꯨꯄꯅꯥꯒꯤ ꯂꯣꯏꯁꯪꯒꯤ ꯁꯦꯂꯨꯡꯕ ꯃꯥꯜꯂꯤ꯫ ꯃꯥꯁꯤ ꯃꯥꯜꯂꯤ ꯍꯥꯏꯕꯗꯤ ꯌꯥꯝ ꯑꯦꯛꯖꯦꯛꯂꯤ ꯍꯥꯏꯔꯝꯗꯕ, ꯍꯥꯏꯕꯤꯔꯝꯗꯕ꯫ ꯑꯗꯨꯒ ꯁꯦꯂꯨꯡꯕ ꯑꯁꯦ ꯇ꯭ꯔꯦꯖꯔꯔꯒꯤ ꯃꯊꯛꯇ ꯂꯣꯏꯁꯪ ꯑꯇꯩ ꯈꯨꯗꯝ ꯑꯣꯏꯅ ꯁꯤꯟꯅꯥꯏꯕ, ꯈꯨꯠꯍꯩꯕ ꯁꯦꯂꯨꯡ ꯂꯣꯏꯁꯪꯒꯤꯁꯨ ꯂꯩꯔꯝꯃꯤ꯫ ꯁꯋꯥꯏꯖꯝꯕ ꯕꯂꯔꯥꯝ ꯁꯤꯡꯍ 1859-60ꯗ ꯂꯥꯟꯃꯤ ꯁꯤꯐꯥꯏꯒꯤ ꯐꯝꯊꯣꯟꯗ ꯖꯦꯅꯔꯦꯜ, ꯐꯝꯊꯣꯟꯗ ꯃꯦꯖꯣꯔ ꯊꯤꯟꯗꯣꯛꯈ꯭ꯔꯕ ꯃꯇꯝꯗ ꯃꯍꯥꯛ ꯃꯤꯆꯝ ꯃꯤꯌꯥꯝꯒꯤ ꯐꯝꯗ ꯁꯦꯂꯨꯡꯕ ꯑꯗꯨꯝ ꯑꯣꯏꯕ꯭ꯔꯥ ꯅꯠꯇ꯭ꯔꯒ ꯍꯣꯡꯈ꯭ꯔꯕ꯭ꯔꯥ ꯍꯥꯏꯕꯁꯦ 1870 ꯌꯧꯗ꯭ꯔꯤꯕ ꯐꯥꯎꯕꯗꯤ ꯆꯩꯊꯥꯔꯣꯜ ꯀꯨꯝꯕꯥꯕꯗ ꯄꯥꯎ ꯑꯃꯠꯇ ꯂꯩꯇꯦ ꯍꯥꯏꯅ ꯑꯁꯤꯗ ꯄꯤꯔꯤ꯫ ꯁꯨꯃꯥꯏꯅ ꯀꯩꯅꯣ, ꯁꯋꯥꯏꯖꯝꯕ ꯕꯂꯔꯥꯝ ꯁꯤꯡꯍꯅ ꯑꯍꯜ ꯂꯥꯛꯄꯒꯤ ꯐꯝ ꯑꯣꯏꯔꯤꯉꯩꯁꯤꯗ ꯃꯍꯥꯛ ꯎꯔꯤꯁ꯭ꯌꯥꯒꯤ ꯄꯨꯔꯤ ꯈꯦꯇ꯭ꯔꯗ, ꯍꯥꯏꯗꯤ ꯖꯒꯅꯥꯊ ꯈꯦꯇ꯭ꯔꯗ, ꯇꯤꯔꯊꯗ ꯆꯠꯂꯨꯏ꯫ ꯋꯥꯐꯝꯁꯤ ꯃꯊꯛꯇ ꯄꯟꯖꯈ꯭ꯔꯦ꯫ ꯂꯨꯁꯥꯏ ꯂꯥꯟ ꯆꯠꯄꯅꯆꯤꯡꯕ ꯂꯩꯉꯥꯛꯂꯣꯟꯒꯤ ꯂꯥꯟꯃꯤꯒꯤ ꯊꯕꯛ ꯀꯌꯥ ꯄꯥꯡꯊꯣꯛꯈ꯭ꯔꯦ꯫ ꯑꯗꯨꯒ ꯍꯧꯒꯠꯂꯛꯄ ꯃꯇꯝꯗ ꯄꯥꯡꯊꯣꯛꯄꯗ ꯁꯔꯨꯛ ꯌꯥꯈꯤꯕ ꯑꯆꯧꯕ ꯂꯩꯕꯥꯛꯀꯤ ꯖꯥꯇꯤ ꯑꯃꯒꯤ ꯊꯕꯛ ꯑꯃꯅꯤ꯫ ꯍꯧꯔꯣꯡꯕ ꯗꯦꯕꯒꯤ ꯂꯝꯗꯥ ꯊꯥ ꯏꯔꯥꯏ ꯃꯥꯔꯆꯀꯤ ꯑꯍꯨꯝꯁꯨꯕ ꯆꯌꯣꯜ ꯅꯨꯃꯤꯠꯁꯤꯗ ꯁꯋꯥꯏꯖꯝ ꯃꯦꯟꯖꯣꯔꯅꯦ, ꯀꯥꯡꯉꯕꯝꯆꯥ ꯃꯦꯟꯖꯣꯔꯅꯦ, ꯃꯦꯟꯖꯣꯔ ꯃꯌꯥꯝ ꯑꯃ, ꯑꯁꯤꯅ ꯑꯩꯈꯣꯏ ꯂꯩꯕꯥꯛꯁꯦ ꯉꯥꯛꯏꯅꯤ꯫ ꯑꯗꯨꯒ ꯕꯥꯃꯣꯟ ꯂꯩꯍꯥꯎ ꯊꯥꯕ, ꯊꯨꯝꯖꯥꯎ ꯄꯨꯔꯦꯟ, ꯑꯍꯨꯝꯒ ꯃꯥꯏꯕ ꯁꯪꯂꯦꯟꯒꯤ ꯑꯉꯣꯝ, ꯀꯤꯔꯇꯤꯆꯟꯗ꯭ꯔ, ꯌꯣꯏꯔꯦꯟ ꯍꯤꯗꯪ, ꯅꯥꯎꯔꯦꯝꯖꯥ ꯑꯃꯨ, ꯑꯁꯩꯕ ꯍꯤꯗꯪꯅꯦ꯫ ꯑꯅꯤꯒ ꯄꯥꯟꯖꯤꯒꯤ ꯆꯅꯝꯆꯥ ꯀꯨꯝꯕꯥꯕ ꯂꯥꯏꯔꯤꯛ ꯄꯥꯕꯤꯔꯒ ꯂꯥꯏ ꯂꯥꯛꯄ ꯂꯥꯂꯨꯞꯅꯆꯤꯡꯕ ꯁꯪ ꯑꯅꯤꯃꯛꯇ ꯊꯝꯕ ꯂꯥꯏꯔꯤꯛ ꯀꯨꯝꯕꯥꯕꯕꯨ ꯁꯥꯍꯦꯕ ꯃꯔꯤ ꯃꯀꯥ ꯌꯦꯡꯅꯗꯨꯅ ꯁ꯭ꯔꯤꯖꯨꯠ ꯃꯄꯥ ꯏꯕꯨꯡꯉꯣ ꯒꯝꯚꯤꯔ ꯁꯤꯡꯍ ꯃꯍꯥꯔꯥꯖꯒꯤ ꯍꯥꯛꯇꯛꯇ ꯑꯋꯥꯡ ꯍꯥꯎ ꯂꯣꯏ ꯆꯜꯂꯝꯕ ꯍꯧꯈꯨꯟ ꯑꯃ ꯑꯅꯤ ꯏꯈꯤꯌꯦ꯫ ꯊꯥꯡꯖꯗꯅ ꯁ꯭ꯔꯤꯖꯨꯠ ꯃꯇꯣꯟ ꯏꯕꯨꯡꯉꯣ ꯅꯔꯁꯤꯡꯍ ꯃꯍꯥꯔꯥꯖꯒꯤ ꯍꯥꯛꯇꯛꯇ ꯅꯥꯎꯔꯝꯕ ꯍꯧꯈꯨꯟ ꯑꯃ ꯑꯅꯤ ꯏꯈꯤ꯫ ꯇꯥꯝꯁꯦꯟ ꯁꯥꯍꯦꯕ ꯃꯤꯁꯇꯔ ꯗꯥꯃꯥꯟꯅ ꯑꯩꯈꯣꯏꯒꯤ ꯂꯥꯏꯔꯤꯛ ꯑꯁꯦ ꯗꯦꯕꯅꯥꯒꯔꯤꯗ ꯍꯪꯕꯗ ꯀꯥꯡꯕ ꯃꯦꯟꯖꯣꯔꯅ ꯅꯠꯇꯦ, ꯃꯩꯇꯩ ꯄꯨꯔꯥꯟ, ꯃꯥꯏꯕ ꯁꯪꯂꯦꯟꯗ ꯊꯝꯕ ꯃꯩꯇꯩ ꯂꯥꯏꯔꯤꯛ, ꯃꯩꯇꯩ ꯃꯌꯦꯛꯅꯦ ꯍꯥꯏꯔꯕꯗ ꯑꯩꯗꯤ ꯌꯥꯔꯦ꯫ ꯕꯣꯔ ꯁꯥꯍꯦꯕꯅ ꯈꯪꯅꯕ ꯂꯥꯏꯔꯤꯛ ꯏꯗꯨꯅ ꯄꯤꯈꯤꯒꯦ ꯍꯥꯏꯗꯨꯅ ꯂꯥꯏꯔꯤꯛ ꯏꯈꯤ꯫ ꯑꯁꯨꯝꯅ ꯃꯊꯪ ꯃꯊꯪ ꯁꯋꯥꯏꯖꯝꯕ ꯕꯂꯔꯥꯝꯅ ꯑꯍꯜ ꯂꯥꯛꯄ ꯑꯣꯏꯔꯤꯉꯩꯗ ꯃꯩꯇꯩꯒꯤ ꯁꯅꯥ ꯌꯥꯊꯪ ꯁꯤꯟꯅꯗꯨꯅ ꯈꯨꯟ ꯑꯍꯨꯝ ꯁꯦꯝꯕ ꯑꯃꯁꯨꯡ ꯂꯩꯕꯥꯛꯀꯤ ꯑꯣꯏꯕ ꯍꯩꯀꯣꯜ ꯂꯩꯀꯣꯜ ꯁꯦꯝꯍꯟꯈꯤ꯫ ꯃꯁꯤ ꯂꯝꯗꯥꯡꯗ ꯊꯝꯕꯤꯔꯝꯂꯤꯕ ꯏ ꯄꯥꯎꯒꯤ ꯃꯈꯥꯁꯤꯅꯤ꯫ ꯁꯨꯃꯥꯏꯅ ꯇꯧꯗꯅ ꯁꯋꯥꯏꯖꯝꯕ ꯃꯦꯟꯖꯣꯔ ꯃꯅꯤꯄꯨꯔꯒꯤ ꯑꯣꯏꯕ ꯇꯉꯥꯏ ꯐꯗꯕ ꯋꯥꯌꯦꯜ ꯉꯥꯛꯄꯤꯒꯅꯤ, ꯋꯥꯌꯦꯜ ꯋꯥꯈꯨꯟ ꯂꯣ ꯁꯦꯝꯕꯒꯤ ꯃꯇꯥꯡꯗꯁꯨ ꯆꯤꯊꯗꯅ 1874ꯗꯁꯨ ꯑꯗꯨꯃꯛ ꯁꯔꯨꯛ ꯌꯥꯈꯤ꯫ ꯍꯥꯏꯔꯤꯕ ꯋꯥꯌꯦꯜ ꯋꯥꯈꯨꯟ ꯃꯅꯤꯄꯨꯔꯤꯁꯤꯡꯒꯤ ꯑꯣꯏꯅꯗꯤ ꯌꯥꯝꯅ ꯃꯔꯨ ꯑꯣꯏꯕ ꯑꯃ ꯑꯣꯏꯈꯤ꯫ ꯑꯁꯤꯗ ꯑꯩ ꯉꯁꯤꯒꯤꯗꯃꯛꯇꯗꯤ ꯑꯩ ꯇꯦꯟꯁꯤꯟꯖꯒꯦ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯑꯗꯒꯤ ꯏꯃꯥꯅ ꯉꯁꯥꯏꯒꯤ ꯂꯥꯏꯔꯤꯛꯁꯤ ꯄꯥꯕ ꯀꯥꯟꯗ ꯐꯣꯇꯣ ꯈꯔꯒꯤ ꯔꯦꯐꯔꯦꯟꯁ ꯈꯔ ꯎꯠꯄꯤꯈꯤ꯫ ꯑꯗꯣ ꯑꯩꯈꯣꯏ ꯃꯌꯥꯝꯗ ꯑꯃꯨꯛꯇꯪ ꯎꯠꯄꯤꯔꯛꯄꯗ ꯑꯗꯨꯗ ꯌꯥꯒꯗ꯭ꯔꯥ? ꯐꯣꯇꯣꯁꯦ ꯌꯥꯎꯔꯝꯗ꯭ꯔꯕ, ꯑꯩꯁꯨ ꯌꯦꯡꯖꯕꯅꯦ꯫ ꯁꯤꯒꯤ ꯃꯅꯨꯡꯁꯤꯗ ꯐꯣꯇꯣꯁꯤꯗꯤ ꯌꯥꯎꯔꯝꯗ꯭ꯔꯕ, ꯑꯗꯨꯒ ꯑꯇꯣꯞꯄ ꯑꯣꯔꯤꯖꯤꯅꯦꯜꯗ ꯌꯥꯎꯕꯤꯔꯝꯒꯗ꯭ꯔꯥ? ꯑꯩ ꯍꯧꯖꯤꯛꯁꯨ ꯑꯃꯨꯛ ꯌꯦꯡꯖꯔꯤ꯫ ꯐꯣꯇꯣꯒꯤꯗꯤ ꯄꯥꯊꯣꯛꯈ꯭ꯔꯕ, ꯑꯩ ꯏꯁꯥꯅꯁꯨ ꯑꯗꯨꯝ ꯈꯪꯖꯔꯤꯕ꯫ ꯐꯣꯇꯣꯁꯤ ꯃꯅꯨꯡꯗꯗꯤ ꯑꯩꯅ ꯑꯃꯠꯇ ꯊꯦꯡꯅꯗ꯭ꯔꯦ ꯍꯧꯖꯤꯛ ꯐꯥꯎꯒꯤ ꯃꯅꯨꯡꯗ꯫ ꯑꯗꯣ ꯑꯩꯁꯨ ꯀꯩꯒꯨꯝꯕ ꯃꯇꯝꯗ ꯂꯃꯥꯏꯒ ꯇꯧꯕ꯭ꯔꯥ ꯍꯥꯏꯁꯦ ꯑꯩ ꯍꯧꯖꯤꯛ ꯐꯥꯎꯕꯗꯗꯤ ꯎꯕ ꯐꯪꯖꯗ꯭ꯔꯦ꯫ ꯃꯊꯪꯒꯤ ꯄꯥꯕ ꯃꯇꯝꯁꯤꯗ ꯑꯩ ꯀꯩꯅꯣ ꯇꯧꯖꯒꯦ, ꯐꯖꯅ ꯍꯪꯕ ꯈꯣꯠꯄ ꯇꯧꯔꯒ ꯑꯩ ꯀꯩꯅꯣ ꯇꯧꯖꯒꯦ, ꯑꯩ ꯎꯠꯆꯒꯦ꯫ ꯑꯩꯅ ꯉꯁꯤꯒꯤꯗꯃꯛꯇꯗꯤ ꯂꯥꯏꯔꯤꯛ ꯃꯅꯨꯡꯁꯤꯗ ꯐꯣꯇꯣꯁꯤꯗꯤ ꯌꯥꯎꯔꯝꯗꯕ, ꯑꯗꯨ ꯑꯇꯣꯞꯄ ꯃꯥꯒꯤ ꯇꯣꯉꯥꯟꯕ ꯑꯦꯜꯕꯝꯗ ꯂꯩꯔꯝꯒꯗ꯭ꯔꯥ ꯍꯥꯏꯕꯗꯨ, ꯑꯗꯨ ꯀꯅꯥꯒꯨꯝꯕ ꯈꯪꯕꯤꯔꯒꯗꯤ ꯑꯗꯨꯝ, ꯑꯗ ꯏꯆꯥ ꯁꯥꯗꯅꯥꯅ ꯈꯪꯕꯤꯔꯁꯨ ꯑꯗꯨꯝ ꯁꯄ꯭ꯂꯤꯃꯦꯟ ꯇꯧꯕꯤꯔꯛꯎ꯫ ꯍꯧꯖꯤꯛ ꯍꯧꯖꯤꯛ ꯑꯩ ꯂꯥꯏꯔꯤꯛ ꯐꯖꯅꯗꯤ ꯄꯥꯖꯔꯦ, ꯂꯣꯏꯅꯃꯛ ꯑꯩ ꯐꯣꯇꯣꯗꯤ ꯑꯩ ꯎꯖꯗꯦ꯫ ꯁꯤꯌꯔ ꯇꯧꯖꯕ꯫ ꯑꯗꯨꯗꯤ ꯏꯃꯥꯁꯨ ꯈꯔ ꯋꯥꯕ ꯃꯥꯜꯂꯦ꯫ ꯉꯁꯤꯒꯤꯗꯤ ꯑꯩꯈꯣꯏ ꯂꯣꯏꯁꯤꯟꯅꯕ ꯇꯧꯔꯁꯤ꯫ ꯂꯥꯁ ꯀ꯭ꯋꯦꯁꯆꯟ ꯑꯃ ꯑꯣꯏꯅ ꯏꯃꯥꯅ ꯉꯁꯥꯏꯒꯤ ꯖꯦꯅꯔꯦꯜ ꯕꯂꯔꯥꯝ ꯁꯒꯥꯏꯖꯝꯕꯒꯤ ꯃꯥꯒꯤ ꯗꯤꯁꯀ꯭ꯔꯤꯞꯁꯟꯁꯤ ꯍꯥꯏꯕ ꯀꯥꯟꯗ ꯃꯥꯁꯤ ꯊꯥꯡ ꯇꯥ ꯁꯥ ꯂꯥꯟꯒꯤ ꯃꯍꯩ ꯍꯩꯕ ꯀꯩꯅꯣꯅꯦꯅ ꯍꯥꯏꯁꯦ꯫ ꯊꯥꯡ ꯇꯥ ꯍꯥꯏꯗꯨꯗꯤ ꯑꯩꯈꯣꯏꯅ ꯈꯪꯉꯦꯀꯣ꯫ ꯑꯗꯣ ꯁꯥ ꯂꯥꯟ ꯍꯥꯏꯁꯦ ꯃꯥꯒꯤ ꯃꯥꯔꯁꯦꯜ ꯑꯥꯔꯠ ꯍꯥꯏꯕꯗ ꯑꯩꯈꯣꯏꯅ ꯃꯅꯤꯄꯨꯔꯤ ꯃꯩꯇꯩꯂꯣꯟꯗ ꯗꯤꯁꯀ꯭ꯔꯤꯞꯁꯟ ꯑꯣꯏꯕ꯭ꯔꯥ, ꯅꯠꯇ꯭ꯔꯒ ꯁꯥ ꯂꯥꯟ ꯍꯥꯏꯁꯦ ꯀꯔꯤ ꯍꯥꯏꯅꯣ? ꯁꯥ ꯂꯥꯟ ꯍꯥꯏꯕꯗꯤ ꯂꯥꯟ ꯆꯠꯄꯁꯦ, ꯁꯥꯒꯤ ꯁꯥꯐꯝ ꯂꯥꯟꯒꯤ ꯂꯥꯟꯐꯝ ꯍꯥꯏꯅ ꯁꯥ ꯂꯥꯟ ꯍꯥꯏꯁꯦ ꯑꯗꯨꯝ ꯗꯕꯂꯤꯡ ꯑꯣꯏꯅ ꯑꯩꯈꯣꯏ ꯃꯩꯇꯩꯂꯣꯟꯁꯦ ꯌꯥꯝ ꯀꯟꯅ ꯃꯨꯟꯅ ꯊꯤꯔꯨꯔꯒꯗꯤ ꯃꯌꯥꯝꯅ ꯇꯝꯕ ꯌꯥꯝ ꯇꯟꯕ, ꯑꯩꯈꯣꯏꯒꯨꯝꯕ ꯈꯔ ꯀꯩ ꯍꯥꯏꯅꯤ, ꯊꯤꯕꯗ ꯇꯟꯗꯕ ꯍꯥꯏꯇꯥꯔꯦꯀꯣ, ꯁꯤꯒꯨꯝꯕꯁꯤꯅ ꯀꯩꯅꯣ ꯑꯣꯏꯕ꯫ ꯁꯦ ꯑꯩ ꯑꯦꯛꯖꯥꯝꯄꯜ ꯈꯔ ꯄꯤꯖꯔꯛꯀꯦꯀꯣ꯫ ꯁꯨꯃꯥꯡ ꯊꯦꯂꯣꯡ, ꯊꯦꯂꯣꯡ ꯀꯥꯏꯗꯅꯣ ꯀꯅꯥꯝ ꯈꯪꯉꯝꯃꯣꯏ꯫ ꯁꯨꯃꯥꯡ ꯊꯦꯂꯣꯡ, ꯌꯦꯅꯈꯥ ꯂꯨꯈꯥ, ꯌꯨꯝ ꯀꯩ, ꯂꯋꯥꯏ ꯊꯋꯥꯏ, ꯑꯗꯩ ꯁꯣꯍꯣꯔ ꯇꯥꯎꯟ, ꯁꯨꯃꯥꯏꯅ ꯗꯕꯂꯤꯡꯁꯦ ꯑꯗꯨꯝ ꯆꯠꯄꯅꯦꯕ ꯑꯩꯈꯣꯏꯒꯤꯁꯦ꯫ ꯑꯗꯨꯒ ꯑꯗꯨꯅꯅꯤ ꯉꯁꯥꯏꯒꯤ ꯁꯥ ꯂꯥꯟ ꯍꯥꯏꯕꯗꯤ ꯂꯥꯟꯒꯤ ꯂꯥꯟꯐꯝꯁꯤꯗ ꯁꯥ ꯂꯥꯟꯅꯦꯕ꯫ ꯁꯥ ꯍꯥꯏꯕꯁꯤ ꯀꯩꯅꯣ? ꯁꯥ ꯁꯥꯐꯝ, ꯂꯥꯟꯒꯤ ꯁꯒꯣꯜ ꯇꯣꯡꯉ ꯂꯥꯟꯐꯝ ꯆꯠꯄ ꯈꯣꯠꯄ ꯑꯗꯨꯒꯤ ꯌꯥꯝꯅ ꯃꯥꯒꯤ ꯇꯦꯛꯅꯤꯛꯇꯨꯁꯨꯅꯦꯅ ꯑꯗꯨꯃꯥꯏꯅ ꯈꯟꯕ ꯌꯥꯏꯌꯦꯕ꯫ ꯑꯗꯩ ꯁꯥꯒ ꯂꯥꯟꯒ ꯑꯅꯤꯗꯣ, ꯁꯥꯗꯨꯅ ꯂꯥꯟꯗꯣ ꯆꯠꯄ ꯅꯠꯇꯦꯕ꯫ ꯃꯤꯅ ꯁꯥꯗꯨ ꯁꯤꯖꯤꯟꯅꯔꯒ ꯂꯥꯟꯁꯤꯗ ꯁꯒꯣꯜꯗ ꯆꯠꯂꯤ, ꯁꯥꯃꯨꯗ ꯆꯠꯂꯤ, ꯁꯥꯃꯨ ꯐꯥꯔꯛꯄꯒ ꯌꯥꯎꯈꯤꯕꯗꯣ ꯉꯁꯥꯏ, ꯁꯥꯃꯨ ꯃꯉꯥ ꯐꯥꯔꯛꯏ꯫ ꯑꯩꯈꯣꯏ ꯃꯅꯤꯄꯨꯔꯁꯦ ꯑꯩꯈꯣꯏꯅ ꯑꯉꯥꯡ ꯑꯣꯏꯔꯤꯉꯩꯗ ꯁꯥꯃꯨꯁꯨ ꯂꯩꯔꯝꯃꯤ꯫ ꯑꯩꯗꯤ ꯁꯥꯃꯨꯁꯦ ꯌꯥꯝ ꯄꯥꯝꯕ, ꯑꯩꯒꯤ ꯂꯥꯏꯐꯇ ꯁꯥꯃꯨꯁꯦ ꯌꯥꯝ ꯄꯥꯝꯕ ꯁꯥꯅꯤ꯫ ꯑꯗꯨꯒ ꯃꯥꯁꯦ ꯃꯕꯨꯛꯁꯦ ꯌꯥꯝ ꯇꯞꯄ ꯀꯣ, ꯑꯗꯨꯒ ꯃꯥꯅ ꯅꯣꯔꯃꯦꯜ ꯇꯥꯔꯛꯅꯕ ꯍꯣꯠꯅꯕꯗꯗꯤ ꯃꯤꯑꯣꯏꯕꯅ ꯂꯧꯁꯤꯡꯁꯤ ꯂꯩꯕꯅꯤꯅ ꯃꯥꯁꯦ, ꯃꯥ ꯇꯦꯝ ꯀꯃꯥꯏꯅ ꯇꯧꯗꯒꯦꯁꯦ ꯃꯤꯅ ꯈꯪꯉꯦꯕ꯫ ꯑꯗꯨꯅ ꯑꯍꯥꯟꯕꯗ ꯖꯪꯒꯜꯗꯒ ꯂꯩꯕ ꯁꯥꯃꯨ ꯑꯃꯒ ꯁꯤꯖꯤꯟꯅꯧꯒ ꯌꯥꯄꯣꯟꯇꯦꯗ, ꯀꯣꯠꯂꯒ ꯍꯥꯏꯔꯛꯇꯣꯔꯤꯕꯅꯤ꯫ ꯑꯗꯩ ꯃꯥꯏ ꯀꯦꯔꯦꯛꯇꯔꯁꯦ ꯃꯨꯟꯅ ꯊꯤꯔꯀꯥꯟꯗꯅꯦ, ꯁꯥꯃꯨꯁꯦ ꯌꯥꯝ ꯏꯅꯣꯁꯦꯟ ꯑꯣꯏꯕ, ꯃꯉꯣꯟꯗ ꯍꯧꯔꯨ ꯌꯥꯗꯕ, ꯃꯥꯅ ꯎꯍꯩꯗꯕ ꯊꯕꯛ, ꯄꯣꯠ ꯎꯕ ꯌꯥꯗꯕ, ꯃꯥꯅ ꯑꯉꯥꯡꯒꯤ ꯅꯦꯀꯦꯠꯁꯤ ꯃꯥ ꯌꯥꯗꯦꯕ꯫ ꯑꯗ ꯁꯥꯃꯨꯁꯦ ꯑꯩꯈꯣꯏ ꯍꯦꯛ ꯂꯥꯛꯄꯗ ꯑꯩꯈꯣꯏ ꯒꯦꯠ ꯆꯦꯟꯊꯣꯛꯑꯒ ꯍꯦꯛꯇ ꯌꯦꯡꯉꯦꯕ ꯑꯩꯗꯤ꯫ ꯑꯗꯨꯗ ꯑꯍꯟꯁꯤꯡꯅ ꯀꯔꯤ ꯍꯥꯏ? "ꯐꯤ ꯐꯖꯅ ꯁꯦꯠꯆꯜꯂꯨꯀꯣ, ꯁꯦꯠꯆꯜꯂꯨꯀꯣ" ꯍꯥꯏꯌꯦꯕ꯫ ꯀꯩꯒꯤꯅꯣꯗ ꯃꯣꯏꯅ ꯁꯥꯎꯈ꯭ꯔꯒꯗꯤꯅꯦ, ꯈ꯭ꯋꯥ ꯆꯥꯍꯥꯛꯀꯗꯤ ꯑꯁ ꯂꯨꯈꯤꯗ꯭ꯔꯖꯥꯠꯅꯤ꯫ ꯃꯅꯥꯇꯣꯟꯁꯤꯅꯅꯦ, ꯍꯥꯏꯍꯜꯂꯒ ꯃꯈꯣꯡ ꯅꯦꯠꯂ ꯍꯥꯠꯄꯒꯁꯨ ꯃꯣꯏ ꯇꯧꯋꯦꯕ꯫ ꯑꯗꯨꯒ ꯃꯥꯕꯨꯅꯦ, ꯇꯣꯡꯒꯦ, ꯑꯋꯥꯡꯕ ꯇꯣꯡꯒꯦ ꯍꯥꯏꯔꯨꯔꯗꯤ ꯃꯅꯥꯇꯣꯟ ꯀꯣꯛꯈꯠꯂꯒ ꯀꯩꯅꯣꯗ, ꯃꯥꯒꯤ ꯀꯩꯅꯣ, ꯐꯝꯐꯝꯗꯨꯗꯒ ꯀꯣꯛꯈꯠꯄ, ꯑꯗꯨꯒꯨꯝꯕ ꯀꯦꯔꯦꯛꯇꯔꯁꯦ ꯃꯣꯏꯒꯤ ꯂꯩꯌꯦꯕ꯫ ꯑꯗꯨꯅ ꯃꯥꯏ ꯃꯥꯒꯤ ꯃꯇꯤꯡꯁꯦ ꯂꯣꯏꯅ ꯁꯥꯏꯀꯣꯂꯣꯖꯤꯀꯦꯜꯂꯤ ꯈꯪꯉꯒꯗꯤ ꯃꯤꯁꯨ ꯅꯨꯡꯉꯥꯏ, ꯃꯥꯅ ꯀꯔꯤ ꯌꯥꯏ, ꯃꯥꯅ ꯀꯔꯤ ꯌꯥꯗꯦ ꯁꯤ ꯈꯪꯉꯒꯗꯤ ꯃꯤꯁꯦ ꯑꯗꯨꯝ ꯇꯤꯟꯅꯗꯕ, ꯃꯤꯗꯨꯁꯨ ꯈꯟꯅ ꯅꯩꯗꯅ꯫ ꯑꯗꯨꯃꯥꯏꯅ ꯇꯧꯗꯅ ꯁꯥꯒꯤꯁꯨ ꯀꯩꯅꯣꯅꯤ꯫ ꯑꯗꯨꯅ ꯖꯪꯒꯜꯗ ꯆꯠꯄ ꯃꯇꯝꯗ ꯀꯣꯏꯌꯦꯜꯂꯦꯕ꯫ ꯊꯥꯏꯅ ꯃꯤꯁꯤꯡꯁꯤꯅ ꯖꯪꯒꯜꯗ ꯆꯠꯂꯦ꯫ ꯖꯪꯒꯜ ꯆꯠꯂꯦ ꯍꯥꯏꯁꯦ ꯖꯪꯒꯜ ꯆꯠꯂꯒ ꯁꯥ ꯆꯥꯅꯕ ꯆꯠꯄ ꯅꯠꯇꯦ, ꯐꯥꯎꯗꯣꯛ ꯐꯥꯎꯖꯤꯟꯁꯤꯗ꯫ ꯑꯗꯨꯗ ꯏꯅꯣꯁꯦꯟ ꯑꯣꯏꯕ ꯃꯤꯁꯤꯡꯁꯤꯗꯤ ꯃꯣꯏꯅ ꯈꯛ ꯑꯗꯨ ꯀ꯭ꯔꯨꯋꯦꯜ ꯑꯣꯏꯗꯦꯕ꯫ ꯑꯗꯨꯒ ꯃꯣꯏꯗ ꯍꯧꯔꯨꯕ ꯌꯥꯗꯕ ꯁꯤꯒꯨꯝꯕ ꯃꯌꯥꯝ ꯑꯃ ꯃꯣꯏꯒꯤ ꯁꯥ ꯉꯥꯒꯤ ꯀꯦꯔꯦꯛꯇꯔꯗꯁꯨ ꯑꯗꯨ ꯂꯩꯕꯅ ꯑꯩꯈꯣꯏꯅ ꯑꯗꯨꯝ ꯁꯤꯖꯤꯟꯅꯕ, ꯁꯥꯃꯨ ꯁꯤꯖꯤꯟꯅꯩ, ꯁꯒꯣꯜ ꯁꯤꯖꯤꯟꯅꯩ, ꯑꯗꯒꯤ ꯂꯝꯗ ꯂꯩꯕ ꯀꯩꯅꯣ, ꯑꯗꯩ ꯁꯥ ꯁꯟ, ꯁꯟ ꯐꯥꯎꯕꯗ ꯌꯨꯝꯗ ꯂꯣꯏꯔꯒ ꯁꯪꯒꯣꯝꯗꯨ, ꯃꯥꯒꯤ ꯁꯪꯒꯣꯝꯗꯨ ꯄꯤꯔꯒ ꯃꯌꯥꯝ ꯄꯨꯝꯅꯃꯛ ꯑꯩꯈꯣꯏꯒꯤ ꯍꯦꯜꯊꯇ ꯌꯥꯝ ꯐꯕ ꯑꯣꯏꯕ ꯁꯤ ꯃꯌꯥꯝꯁꯦ ꯃꯤꯑꯣꯏꯕꯅ ꯃꯥꯒꯤ ꯂꯧꯁꯤꯡꯗꯨꯅ ꯐꯥꯔꯛꯑꯒ ꯁꯤꯖꯤꯟꯅꯕ ꯉꯝꯃꯛꯄꯅꯤ ꯍꯥꯏꯕꯁꯤ ꯊꯝꯖꯒꯦ꯫ ꯁꯨꯃꯥꯏꯅ ꯇꯧꯗꯅ ꯃꯥꯒꯤ ꯁꯥ ꯂꯥꯟꯗ ꯌꯥꯝꯅ ꯁꯔꯤ ꯁꯔꯥ ꯂꯩꯕ ꯑꯗꯨꯒꯨꯝꯕ ꯑꯆꯧꯕ ꯖꯦꯅꯔꯦꯜ ꯁꯋꯥꯏꯖꯝ ꯉꯁꯤ ꯄꯥꯕꯗ ꯑꯩ ꯍꯟꯅ ꯍꯟꯅ ꯂꯧꯁꯤꯕꯨ ꯈꯣꯏꯔꯝꯖꯔꯤ꯫ ꯍꯟꯅ ꯍꯟꯅ ꯑꯩ ꯄꯥꯕ ꯄꯥꯖꯈꯤꯒꯦ ꯍꯥꯏꯅ ꯃꯔꯛ ꯃꯔꯛꯀꯤ ꯑꯣꯏꯅ ꯂꯦꯞꯄꯨꯔꯒꯁꯨ ꯑꯩ ꯂꯣꯏꯗ꯭ꯔꯤ ꯐꯥꯎꯗꯤ ꯃꯥꯒꯤ ꯇꯥꯡꯀꯛ ꯇꯥꯡꯀꯛ ꯃꯅꯤꯄꯨꯔꯗ ꯏꯟꯁꯄꯤꯌꯥꯔ ꯇꯧꯒꯗꯕ, ꯃꯩꯇꯩꯁꯤꯡꯒꯤ ꯃꯐꯝꯗ ꯏꯟꯁꯄꯤꯌꯥꯔ ꯇꯧꯒꯗꯕꯁꯦ ꯈꯟꯒꯠꯆꯩ꯫ ꯑꯩꯍꯥꯛꯅ ꯊꯅꯝꯃꯤꯕꯁꯤꯡꯁꯦ ꯏꯟꯁꯄꯤꯌꯥꯔ ꯇꯧꯔꯣꯏꯗꯕꯗꯤ ꯅꯠꯇꯦ, ꯑꯗꯨꯕꯨ ꯃꯇꯝꯅ ꯇꯦꯟꯕꯅꯤꯅ ꯁꯤꯒꯨꯝꯕꯁꯦ ꯈꯟꯒꯠꯂꯒ ꯄꯥꯖꯕꯅꯤ꯫ ꯄꯨꯝꯅꯃꯛꯄꯨ ꯈꯨꯔꯨꯝꯖꯔꯤ꯫ ꯑꯗ ꯐꯣꯇꯣ ꯐꯣꯇꯣꯁꯦ ꯑꯩꯈꯣꯏꯅ ꯏꯃꯥꯅ ꯋꯥꯔꯤꯁꯦ ꯇꯧꯔꯛꯄꯗ ꯑꯩꯅ ꯐꯣꯇꯣ ꯈꯔ ꯊꯤꯖꯕꯅꯤ꯫ ꯑꯗꯣ ꯐꯦꯁꯕꯨꯛꯇ ꯖꯦꯅꯔꯦꯜ ꯕꯂꯔꯥꯝ ꯁꯧꯒꯥꯏꯖꯝ ꯔꯤꯃꯦꯝꯕꯔ ꯍꯥꯏꯗꯅ 2013ꯗ ꯍꯥꯞꯀꯠꯄꯤꯔꯛꯄ ꯃꯅꯤꯄꯨꯔ ꯇꯥꯏꯝꯁꯀꯤ ꯑꯦꯜꯕꯝ ꯑꯃ ꯐꯪꯉꯤ꯫ ꯑꯩ ꯑꯝꯇꯪ ꯁꯤꯌꯔ ꯇꯧꯖꯔꯛꯀꯦ, ꯑꯩꯈꯣꯏ ꯃꯌꯥꯝ ꯌꯦꯡꯃꯤꯟꯅꯁꯤ꯫ ꯑꯩ ꯍꯧꯗꯣꯡꯁꯦ ꯌꯦꯡꯉꯣ, ꯀꯥꯆꯤꯟꯗ ꯁꯣꯝꯗ ꯊꯣꯡ ꯍꯥꯡꯗꯣꯛꯑꯣꯅ ꯍꯥꯏꯔꯦ꯫ ꯑꯣꯀꯦ, ꯁꯤꯒꯤ ꯑꯦꯜꯕꯝꯁꯦ ꯑꯃꯨꯛꯇꯪ ꯌꯦꯡꯃꯤꯟꯅꯁꯤ꯫ ꯑꯣꯀꯦ, ꯑꯩ 124th death anniversary of General Balaram, ꯃꯁꯤꯗ ꯃꯥꯅ ꯁꯦꯂꯦꯕ꯭ꯔꯦꯠ ꯇꯧꯈꯤꯕꯒꯤ ꯄꯤꯛꯆꯔꯅꯤ꯫ ꯑꯗꯒꯤ ꯃꯁꯤꯁꯤꯅ ꯉꯁꯥꯏꯒꯤ ꯀꯦꯟꯗꯦꯠ ꯃꯦꯗꯜꯁꯦ ꯃꯁꯤ ꯑꯣꯏꯒꯗꯕ ꯃꯥꯜꯂꯤ꯫ ꯁꯤꯅ ꯍꯧꯖꯤꯛꯀꯤ 13 ꯇꯧꯈꯤꯕꯒꯤ꯫ ꯑꯗꯨꯒ ꯃꯁꯤꯅ ꯄꯦꯟꯇꯤꯡ ꯄꯣꯔꯇ꯭ꯔꯦꯠꯇꯨꯅꯤ ꯌꯥꯝꯅ꯫ ꯁꯨꯃꯥꯏꯅ ꯑꯩꯈꯣꯏ ꯃꯅꯤꯄꯨꯔ ꯇꯥꯏꯝꯁꯇ ꯍꯥꯞꯀꯠꯄꯤꯔꯛꯄꯒꯤ ꯌꯥꯝ ꯅꯨꯡꯉꯥꯏꯖꯩ꯫ ꯑꯩꯈꯣꯏ ꯃꯌꯥꯝꯅ ꯋꯥꯔꯤ ꯄꯥꯔꯀꯥꯟꯗ ꯑꯩꯈꯣꯏꯅ ꯌꯦꯡꯅꯤꯡꯕ ꯐꯥꯎꯔꯛꯄꯗꯨ ꯁꯨꯃꯥꯏꯅ ꯊꯝꯕꯤꯔꯝꯕꯁꯦ꯫ ꯑꯗꯨꯗꯤ ꯑꯩꯅ ꯄꯤꯛꯆꯔꯁꯤꯁꯨ ꯌꯦꯡꯃꯤꯟꯅꯔꯦ꯫ ꯑꯗꯒꯤ ꯑꯩ ꯏꯃꯥ ꯑꯃꯨꯛꯇꯪ ꯄꯨꯈꯠꯆꯔꯛꯀꯦ ꯑꯩꯈꯣꯏ ꯂꯣꯏꯁꯤꯟꯃꯤꯟꯅꯅꯕ꯫ ꯃꯅꯥꯎ ꯃꯉꯥꯡꯅ ꯏꯃꯥꯕꯨ ꯑꯍꯥꯟꯕ ꯊꯥꯒꯠꯆꯔꯤ, ꯑꯗꯨꯒ ꯏꯆꯦꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯃꯃꯥꯡꯒꯤ ꯃꯃꯜ ꯌꯥꯝꯂꯕ ꯋꯥꯔꯤ ꯃꯌꯥꯝ ꯑꯃꯒꯤ ꯂꯥꯏꯐ ꯌꯥꯎꯍꯧꯗ꯭ꯔꯦ, ꯌꯥꯝꯅ ꯃꯥꯡꯖꯔꯦ, ꯈꯪꯍꯧꯗ꯭ꯔꯦ꯫ ꯏꯃꯥ ꯏꯆꯦꯕꯨ ꯍꯟꯅ ꯍꯟꯅ ꯊꯥꯒꯠꯆꯔꯤ ꯍꯥꯏꯅꯕꯤꯔꯛꯏ꯫ ꯃꯁꯤ ꯂꯥꯏꯚꯁꯤ ꯑꯩꯈꯣꯏꯅ ꯃꯤꯁ ꯇꯧꯔꯒꯁꯨ ꯑꯗꯨꯝ ꯑꯩꯈꯣꯏꯒꯤ ꯌꯨꯇ꯭ꯌꯨꯕ ꯆꯦꯅꯦꯜꯗ ꯑꯗꯨꯝ ꯄ꯭ꯂꯦꯂꯤꯁ ꯑꯣꯏꯅ ꯊꯝꯖꯕꯅꯤ, ꯑꯗꯨꯝ ꯌꯦꯡꯈꯠꯄꯤꯌꯨ ꯑꯩꯅ ꯍꯥꯏꯖꯒꯦ꯫ ꯌꯥꯝꯅ ꯅꯨꯡꯉꯥꯏ꯫ ꯑꯩꯈꯣꯏ ꯊꯦꯡꯉꯒꯁꯨ ꯑꯅꯧ ꯑꯅꯧꯕ ꯂꯤꯁꯅꯔꯁꯤꯡꯕꯨ welcome ꯇꯧꯖꯔꯤ꯫ ꯏꯆꯦ ꯁꯥꯗꯅꯥꯅ ꯏꯆꯦꯃ ꯈꯨꯔꯨꯝꯖꯔꯤ ꯍꯥꯏꯅ ꯏꯕꯤꯔꯛꯏ꯫ ꯂꯥꯏꯖꯥ ꯖꯃꯨꯅꯥ ꯂꯥꯏꯁ꯭ꯔꯝꯁꯨ ꯌꯦꯡꯕꯤꯔꯤ꯫ ꯃꯇꯥꯡ ꯑꯁꯤꯗ ꯑꯩꯈꯣꯏ ꯉꯁꯤꯒꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯃꯊꯪꯗ ꯁꯣꯏꯗꯅ ꯑꯃꯨꯛ ꯑꯩꯈꯣꯏ ꯃꯅꯤꯄꯨꯔꯒꯤ ꯑꯩꯈꯣꯏꯅ ꯈꯪꯃꯤꯟꯅꯕ ꯃꯁꯤꯒꯤ ꯁꯦꯇꯔꯗꯦ ꯁꯦꯁꯟꯁꯤꯗ ꯑꯩꯈꯣꯏ ꯂꯥꯏꯕ꯭ꯔꯦꯔꯤ ꯑꯣꯐ ꯃꯅꯤꯄꯨꯔꯅ ꯑꯣꯗꯤꯑꯣ ꯑꯣꯏꯅ ꯑꯩꯈꯣꯏꯅ ꯊꯝꯖꯔꯒꯗꯤ, ꯑꯩꯈꯣꯏ ꯃꯅꯤꯄꯨꯔꯤ ꯃꯩꯇꯩꯂꯣꯟ ꯄꯥꯕ ꯊꯣꯛꯇꯕ ꯀꯌꯥꯒꯤ ꯀꯥꯟꯅꯕ ꯑꯣꯏꯒꯗ꯭ꯔꯥ ꯍꯥꯏꯅ ꯁꯤꯟꯖꯕ ꯄ꯭ꯔꯣꯒ꯭ꯔꯥꯝꯅꯤ꯫ ꯑꯗꯨꯅ ꯃꯇꯥꯡ ꯑꯁꯤꯗ ꯄ꯭ꯔꯣꯒ꯭ꯔꯥꯝ ꯑꯁꯤ ꯂꯣꯏꯁꯤꯟꯖꯔꯒꯦ꯫ ꯏꯃꯥꯅ ꯑꯩꯈꯣꯏ ꯃꯌꯥꯝꯒꯤ ꯉꯁꯤꯒꯤꯗꯃꯛꯇ ꯂꯥꯁ ꯋꯥꯔꯗ ꯍꯥꯏꯕꯤꯌꯨ, ꯃꯊꯪꯒꯤ ꯋꯤꯛꯇ ꯑꯃꯨꯛ ꯎꯅꯅꯕꯒꯤꯗꯃꯛꯇ꯫ ꯄꯨꯝꯅꯃꯛꯄꯨ ꯈꯨꯔꯨꯝꯖꯔꯤ꯫ ꯂꯣꯏꯅ ꯂꯣꯏꯅꯅ ꯑꯩꯒꯤ ꯌꯥꯝ ꯅꯨꯡꯉꯥꯏꯕ ꯀꯩꯅꯣ ꯑꯃꯁꯨ, ꯄ꯭ꯔꯣꯒ꯭ꯔꯥꯝ ꯑꯃꯁꯨ, ꯑꯩꯅ ꯈ꯭ꯋꯥꯏꯗꯒꯤ ꯄꯥꯝꯖꯕ ꯍꯥꯏꯇꯥꯔꯦ꯫ ꯑꯗꯨ ꯂꯛꯀꯤꯂꯤ ꯑꯩꯅ ꯄꯥꯖꯔꯤꯉꯩꯁꯤꯗ ꯖꯦꯅꯔꯦꯜ ꯕꯂꯔꯥꯝ ꯁꯋꯥꯏꯖꯝꯕꯒꯤ ꯃꯥꯒꯤ ꯐꯪꯁꯟ ꯑꯃ 2nd ꯃꯦꯗ ꯅꯆꯦ ꯁꯥꯗꯅꯥꯅ ꯑꯩꯒꯤꯗꯃꯛ ꯊꯥꯕꯤꯔꯛꯑꯦ ꯕꯥꯔꯇꯣꯟꯗꯨ꯫ ꯑꯗꯨꯒ ꯑꯩꯕꯨꯁꯨ ꯂꯧꯕ ꯂꯥꯛꯄꯤꯗꯣꯔꯦ꯫ ꯅꯆꯦꯅꯗꯤ ꯅꯠꯇꯦ, ꯃꯥꯒꯤ ꯒꯥꯔꯤ ꯊꯥꯕꯤꯔꯛꯀꯗꯣꯔꯦ꯫ ꯑꯩꯗꯤ ꯍꯧꯖꯤꯛ ꯑꯍꯜ ꯑꯣꯏꯔꯕꯅꯤꯅ, ꯑꯍꯜ ꯑꯣꯏꯕꯩ ꯅꯠꯇꯦ, ꯑꯩ ꯈ꯭ꯋꯥꯡꯁꯤ ꯌꯥꯝ ꯌꯥꯗꯕꯅꯤꯅ, ꯒꯥꯔꯤꯒꯨꯝꯕ ꯑꯃ ꯊꯥꯕꯤꯔꯒ ꯂꯧꯕꯤꯕꯒꯨꯝꯕꯁꯦ ꯑꯩ ꯌꯥꯝ ꯄꯥꯝꯖꯔꯕ꯫ ꯑꯗꯨꯅ ꯑꯩ ꯉꯟꯇꯥꯅ ꯄꯨꯡ 9:30ꯗꯩ ꯍꯧꯏ ꯊꯧꯔꯝꯁꯦ꯫ ꯑꯗꯣ 9:30 ꯅꯪꯅꯕ ꯑꯩ ꯌꯥꯎꯖꯔꯨꯒꯅꯤ꯫ ꯃꯇꯨꯡꯗ ꯑꯃꯨꯛ ꯍꯦꯟꯅ ꯃꯣꯔ ꯑꯦꯛꯁꯄꯔꯤꯌꯦꯟꯁ ꯂꯩꯔꯛꯀꯅꯤ ꯑꯩꯉꯣꯟꯗ꯫ ꯃꯗꯨꯗ ꯌꯥꯎꯔꯤꯕ ꯑꯣꯔꯦꯇꯔꯁꯤꯡꯁꯦ ꯃꯄꯨꯡ ꯑꯣꯏꯅ, ꯀꯩꯅꯣ, ꯂꯣꯏꯅꯃꯛ ꯅꯣꯂꯦꯖꯦꯕꯜ ꯑꯣꯏꯕ ꯋꯥꯔꯗ ꯃꯌꯥꯝ ꯑꯃ ꯖꯦꯅꯔꯦꯜꯁꯤꯒꯤ ꯃꯔꯝꯗ ꯉꯥꯡꯕꯤꯔꯛꯀꯅꯤ꯫ ꯑꯗꯨꯒ ꯑꯩꯒꯤꯁꯨ ꯅꯣꯂꯦꯖ ꯑꯃꯨꯛ ꯑꯣꯏꯁꯟꯖꯔꯒ ꯃꯌꯥꯝꯗ ꯑꯃꯨꯛ ꯂꯥꯟꯊꯣꯛꯄꯗ ꯑꯩꯉꯣꯟꯗ ꯅꯨꯡꯉꯥꯏꯕ ꯑꯃ ꯑꯣꯏꯒꯅꯤ꯫ ꯑꯗꯨꯅ ꯑꯩ ꯆꯠꯆꯒꯅꯤ ꯊꯧꯔꯝꯁꯦ꯫ ꯄꯨꯝꯅꯃꯛꯄꯨ ꯈꯨꯔꯨꯝꯖꯔꯤ꯫ ꯌꯥꯝ ꯅꯨꯡꯉꯥꯏ꯫ ꯁꯨꯃꯥꯏꯅ ꯇꯧꯗꯅ ꯑꯩꯈꯣꯏ ꯃꯥꯅ ꯄ꯭ꯔꯣꯒ꯭ꯔꯥꯝ ꯃꯅꯤꯄꯨꯔꯗ ꯂꯩꯕꯒꯤ ꯅꯨꯡꯉꯥꯏꯕ ꯍꯥꯏꯕ ꯇꯥꯔꯦꯀꯣ꯫ ꯑꯗꯨꯝ ꯁꯨꯃꯥꯏꯅ ꯅꯦꯁꯤ ꯍꯣꯏꯒꯤ ꯑꯉꯥꯡꯁꯤꯡꯒꯤ ꯄ꯭ꯔꯣꯒ꯭ꯔꯥꯝ ꯌꯥꯎꯕ, ꯁꯤꯒꯨꯝꯕ ꯃꯌꯥꯝꯁꯤ ꯁꯤꯟꯕꯤꯕ, ꯑꯗꯒꯤ ꯑꯩꯈꯣꯏꯒꯤ ꯍꯤꯁꯇꯣꯔꯤꯀꯦꯜ ꯑꯣꯏꯕ ꯁꯤꯒꯨꯝꯕ ꯑꯗꯨꯝ ꯔꯤꯃꯦꯝꯕ꯭ꯔꯦꯟꯁꯁꯤ ꯑꯩꯈꯣꯏ ꯐꯦꯃꯤꯂꯤ ꯃꯦꯝꯕꯔꯁꯤꯡꯅ ꯅꯤꯡꯖꯕꯁꯦ, ꯃꯁꯤ ꯃꯌꯥꯝꯁꯤ ꯎꯔꯀꯥꯟꯗ ꯑꯩꯈꯣꯏꯗ ꯌꯥꯝꯅ ꯅꯨꯡꯉꯥꯏꯕ ꯐꯥꯎꯖꯩ꯫ ꯍꯥꯏꯕꯗꯤ ꯑꯩꯈꯣꯏꯅ ꯃꯅꯤꯄꯨꯔꯒꯤ ꯊꯤꯒꯠꯆꯔꯛꯄ ꯀꯥꯟꯗ, "ꯑꯣ, ꯁꯨꯃꯥꯏꯅ ꯇꯧꯋꯦ ꯈꯣꯠꯂꯦ" ꯀꯥꯏꯅ ꯑꯩꯈꯣꯏꯒꯤ ꯇꯧꯔꯀꯥꯟꯗ ꯑꯩꯈꯣꯏꯗ ꯏꯟꯁꯄꯤꯔꯦꯁꯟ ꯑꯣꯏꯔꯒ ꯐ꯭ꯌꯨꯆꯔ ꯖꯦꯅꯦꯔꯦꯁꯟꯒꯤꯗꯃꯛ꯫ ꯃꯁꯤ ꯍꯥꯏꯔꯒ ꯉꯁꯤꯒꯤꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯄꯨꯝꯅꯃꯛꯄꯨ ꯈꯨꯔꯨꯝꯖꯔꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯊꯪꯒꯤ ꯍꯞꯇꯥꯗ ꯁꯣꯏꯗꯅꯃꯛ ꯎꯅꯔꯁꯤ ꯍꯥꯏꯕꯁꯤ ꯋꯥꯐꯝꯁꯤ ꯊꯝꯖꯔꯤ꯫ ꯁꯣꯔꯣꯕꯂꯥꯅ ꯏꯃꯥ ꯏꯕꯦꯝꯃ ꯂꯥꯞꯅ ꯈꯨꯔꯨꯝꯖꯔꯤ ꯍꯥꯏꯔꯒ ꯉꯁꯤꯒꯤ ꯂꯥꯁ ꯀꯃꯦꯟꯠ ꯑꯣꯏꯅ ꯃꯁꯤ ꯄꯥꯔꯀꯥꯟꯗ ꯉꯁꯤꯒꯤꯗꯤ ꯄ꯭ꯔꯣꯒ꯭ꯔꯥꯝ ꯑꯁꯤ ꯂꯣꯏꯁꯤꯟꯖꯔꯒꯦ꯫